ꯀꯩꯅꯣ, ꯉꯁꯤꯗꯤ ꯋꯥꯈꯜ ꯌꯥꯝꯅ ꯅꯨꯡꯉꯥꯏꯕ ꯃꯥꯜꯂꯤꯗ꯫ ꯍꯩ, ꯅꯪ ꯑꯝꯇ ꯉꯥꯏꯈꯣ, ꯁꯤꯗ ꯂꯥꯛꯑꯣ꯫ ꯀꯔꯤ ꯂꯩꯔꯒꯦ ꯃꯣꯏ ꯇꯥꯃꯣ? ꯅꯠꯇꯦ, ꯉꯁꯤꯁꯤꯕꯨ ꯑꯩ ꯊꯕꯛ ꯑꯔꯨꯕ ꯑꯃ ꯆꯠꯀꯅꯤ ꯍꯥꯏꯕꯁꯦ ꯅꯪ ꯍꯥꯟꯅ ꯈꯪꯕ꯭ꯔꯣ ꯀꯔꯤꯅꯣ? ꯅꯍꯥꯟꯈꯩ ꯐꯨꯔꯤꯠ ꯁꯨꯕꯗꯨꯅ ꯀꯃꯥꯏ ꯁꯨꯔꯤꯅꯣꯕ? ꯑꯗꯨꯒ ꯉꯁꯤꯒꯤꯁꯤꯅ ꯀꯃꯥꯏ ꯇꯧꯔꯤꯅꯣꯕ? ꯃꯅꯝꯅ ꯃꯔꯣꯟ ꯑꯃ ꯅꯨꯡꯁꯤꯕꯅꯦ꯫ ꯑꯗꯨꯒ ꯈꯣꯡꯒ꯭ꯔꯥꯎ ꯐꯨꯔꯤꯠꯁꯤꯅ ꯂꯪꯇ꯭ꯔꯤꯛ ꯂꯪꯅꯒ ꯊꯝꯃꯝꯃꯤꯁꯤꯕꯨ ꯀꯃꯥꯏ ꯇꯧꯔꯤꯅꯣꯕ? ꯍꯥ? ꯀꯃꯥꯏ ꯇꯧꯔꯤꯅꯣ ꯍꯥꯏꯕ? ꯑꯗꯨꯕꯨꯔꯣ, ꯑꯩꯗꯤ ꯉꯍꯥꯟꯈꯩ ꯈꯪꯕꯨ ꯈꯪꯉꯨꯗꯦ꯫ ꯑꯔꯨꯕ ꯗꯤꯇꯔꯖꯦꯟ ꯄꯥꯎꯗꯔꯒꯤ ꯄ꯭ꯔꯗꯛꯁꯤꯡꯁꯦ ꯐꯤꯁꯨ ꯁꯣꯛꯍꯟꯗꯦ, ꯌꯥꯝꯅꯁꯨ ꯅꯥꯜꯂꯤ, ꯑꯗꯨꯒꯅꯦ, ꯃꯅꯝꯁꯨ ꯌꯥꯝꯅ ꯅꯨꯡꯁꯤꯍꯜꯂꯤ꯫ ꯍꯣꯏꯅꯦ, ꯑꯗꯨꯅ ꯑꯣꯏꯕ ꯇꯥꯏ꯫ ꯑꯩꯅ ꯉꯁꯤꯁꯦ ꯅꯍꯥꯟꯈꯩꯒ ꯃꯥꯟꯅꯗꯦꯅ ꯈꯜꯂꯦꯕ꯫ ꯑꯁ, ꯑꯣꯟꯊꯣꯛꯅ ꯅꯨꯡꯁꯤꯈ꯭ꯔꯦ ꯃꯅꯝꯒꯁꯤꯅ꯫ ꯃꯣꯏ ꯇꯥꯃꯣꯁꯤꯃ꯫ ꯑꯁꯦꯡꯕꯃꯛꯅꯤ꯫ PS chemical Indore ꯑꯃꯁꯨꯡ PS enterprise ꯑꯅꯤꯅ ꯄꯨꯟꯅ ꯈꯨꯠꯁꯝꯅꯗꯨꯅ ꯏꯔꯝꯗꯝ ꯑꯁꯤꯗ ꯄꯨꯊꯣꯛꯆꯔꯤꯕ ꯑꯔꯨꯕ ꯗꯤꯇꯔꯖꯦꯟ ꯄꯥꯎꯗꯔ, ꯃꯁꯤꯒꯤ ꯃꯜꯇꯤ ꯏꯟꯖꯥꯏꯝ ꯐꯣꯔꯃꯨꯂꯥ ꯑꯁꯤꯅ ꯐꯤꯗ ꯄꯛꯂꯤꯕ ꯑꯃꯣꯠꯄ ꯐꯠꯇꯕ ꯈꯨꯗꯤꯡꯃꯛ ꯃꯌꯦꯛ ꯁꯦꯡꯅ ꯂꯧꯊꯣꯛꯄ ꯉꯝꯃꯤ꯫ ꯑꯗꯨꯒ ꯐꯤꯔꯣꯜꯁꯤꯡꯁꯨ ꯃꯆꯨ ꯀꯣꯛꯍꯟꯗꯕꯇ ꯅꯠꯇꯅ ꯂꯪꯅ ꯉꯥꯟꯊꯣꯛꯇꯨꯅ ꯃꯇꯝ ꯄꯨꯝꯅꯃꯛꯇ ꯊꯝꯕ ꯉꯝꯂꯤ꯫ ꯂꯣꯏꯅ ꯂꯣꯏꯅꯅ ꯃꯁꯤ ꯁꯤꯖꯤꯟꯅꯕ ꯃꯇꯝꯗ ꯈꯨꯠꯁꯥꯁꯤꯡ ꯑꯁꯤꯕꯨ ꯃꯇꯝ ꯄꯨꯝꯅꯃꯛꯇ ꯁꯣꯛꯍꯟꯗꯅ ꯊꯝꯕ ꯉꯝꯂꯤ꯫ ꯑꯩꯈꯣꯏꯒꯤ ꯄ꯭ꯔꯗꯛꯁꯤꯡꯗꯤ 1 kg ꯗꯤꯇꯔꯖꯦꯟꯗ 3 ꯂꯤꯇꯔꯒꯤ ꯕꯀꯦꯠ ꯑꯃ ꯂꯦꯝꯅ ꯍꯥꯞꯆꯒꯅꯤ꯫ 3 kg ꯗꯤꯇꯔꯖꯦꯟꯗ ꯂꯤꯇꯔ 16ꯀꯤ ꯕꯀꯦꯠ ꯑꯃ ꯂꯣꯏꯅꯅ ꯂꯤꯗ ꯀꯣꯚꯔ ꯑꯃꯁꯨ ꯂꯦꯝꯅ ꯍꯥꯞꯆꯒꯅꯤ꯫ ꯃꯁꯤ ꯅꯠꯇ꯭ꯔꯒꯅ ꯂꯤꯇꯔ 20ꯒꯤ ꯕꯀꯦꯠ ꯑꯃ ꯑꯣꯏꯅ ꯍꯥꯞꯆꯒꯅꯤ꯫ 5 kg ꯗꯤꯇꯔꯖꯦꯟꯗ ꯂꯤꯇꯔ 20ꯒꯤ ꯇꯕ ꯑꯃꯁꯨ ꯂꯦꯝꯅ ꯍꯥꯞꯆꯒꯅꯤ꯫ ꯂꯣꯏꯅ ꯂꯣꯏꯅꯅ ꯃꯐꯝ ꯑꯁꯤꯗ ꯗꯤꯇꯔꯖꯦꯟ ꯀꯦꯛꯁꯨ ꯐꯪꯕꯤꯒꯅꯤ꯫ ꯉꯁꯤ ꯉꯁꯤꯃꯛ ꯂꯦꯡꯁꯤꯟꯕꯤꯔꯛꯎ꯫ ꯑꯔꯨꯕ ꯗꯤꯇꯔꯖꯦꯟ ꯄꯥꯎꯗꯔ, ꯊꯧꯕꯥꯜ ꯂꯥꯊꯣꯛꯐꯝ ꯑꯋꯥꯡ ꯂꯩꯀꯥꯏ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 8787886927 ꯅꯠꯇ꯭ꯔꯒꯅ 7005879624꯫ ꯍꯜꯂꯣ, ꯀꯩꯗꯧꯔꯒꯦꯅꯦ ꯅꯪ? ꯑꯣ, ꯌꯧꯔꯛꯑꯦ, ꯌꯧꯔꯛꯑꯦ꯫ ꯀꯩꯅꯣ ꯅꯪ ꯌꯧꯔꯦ, ꯌꯧꯔꯦ? ꯅꯪꯅ ꯐꯣꯟꯗ ꯂꯥꯛꯄꯗꯨ ꯅꯠꯇꯦꯅꯦ ꯑꯩꯅ ꯉꯥꯏꯔꯤꯁꯦ꯫ ꯑꯩ ꯁꯤꯗ ꯂꯩꯔꯦ, ꯅꯃꯥꯡꯗ ꯂꯦꯞꯄꯦ꯫ ꯀꯩꯗꯧꯔꯒꯦ? ꯀꯗꯥꯏ, ꯄꯩꯁꯥ ꯀꯗꯥꯏ? ꯏꯁ, ꯄꯩꯁꯥ ꯊꯧꯕ ꯆꯠꯂꯨꯕ꯭ꯔꯥ ꯍꯥꯏꯕꯨꯅꯦ, ꯑꯅꯥꯕ ꯍꯪꯉꯨꯕꯒ ꯆꯞ ꯃꯥꯟꯅꯈ꯭ꯔꯦ꯫ ꯀꯔꯤ? ꯀꯅꯥ ꯀꯩꯗꯧꯔꯕ? ꯑꯣ, ꯗꯣꯛꯇꯔꯅꯅꯦ, ꯀꯦꯟꯁꯔ ꯑꯣꯏꯔꯝꯕ ꯌꯥꯏ ꯆꯤꯡꯅꯩ, ꯇꯦꯁ ꯇꯧꯊꯣꯛꯁꯦꯅ ꯍꯥꯏꯌꯦ ꯇꯥꯗꯗꯨ꯫ ꯑꯗꯨꯗ ꯇꯪꯗꯥꯡꯕ ꯑꯃ ꯈꯪꯗꯣꯛꯅꯕ ꯂꯧꯔ ꯗꯨꯀꯥꯟ ꯑꯃ ꯊꯥꯗꯣꯛꯑꯒ ꯃꯄꯥꯟꯗ ꯆꯠꯂꯅꯤꯅ ꯀꯣꯏꯆꯦꯟ ꯆꯦꯟꯅꯍꯧꯔꯤ꯫ ꯏꯍꯦ, ꯑꯗꯨꯒꯤꯗꯃꯛꯇꯕꯨ ꯀꯩꯗꯧꯕꯒꯤ ꯃꯄꯥꯟꯗ ꯆꯠꯂꯨꯅꯦꯒꯦꯅꯦ? ꯑꯩꯈꯣꯏ ꯁꯤꯗꯁꯨ ꯂꯦꯇꯦꯁ ꯑꯦꯟ ꯑꯦꯗꯚꯥꯟꯁ ꯇꯦꯛꯅꯣꯂꯣꯖꯤꯒꯤ ꯑꯅꯧꯕ ꯃꯇꯝꯒ ꯆꯨꯅꯔꯕ ꯈꯨꯠꯁꯨ ꯈꯨꯠꯂꯥꯏ ꯀꯌꯥ ꯑꯃ ꯃꯔꯥꯡ ꯀꯥꯏꯅ ꯂꯩꯔꯕ ꯑꯃꯦꯔꯤꯀꯥꯟ ꯑꯣꯟꯀꯣꯂꯣꯖꯤ ꯏꯟꯁꯇꯤꯇ꯭ꯌꯨꯠ ꯍꯥꯏꯗꯅ ꯕꯕꯤꯅꯥ ꯁ꯭ꯄꯦꯁꯤꯌꯦꯂꯤꯇꯤ ꯍꯣꯁꯄꯤꯇꯥꯜ ꯑꯃ ꯂꯩꯔꯤꯁꯤꯗꯤ꯫ ꯑꯣ, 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 ꯁꯖꯤꯋꯥ ꯖꯦꯜ ꯆꯪꯐꯝꯒꯤꯗꯣ? ꯍꯣꯏꯅꯦ, ꯃꯗꯩꯗ medical oncology, radiation oncology, surgical oncology, hemato oncology, nuclear medicine, ꯃꯗꯩ ꯍꯦꯟꯗꯣꯛꯇꯅ ꯍꯦꯜꯊ ꯏꯟꯁꯨꯔꯦꯟꯁꯀꯤ ꯐꯦꯁꯤꯂꯤꯇꯤꯅꯆꯤꯡꯕ ꯂꯣꯏꯅ ꯂꯩꯔꯁꯤꯗꯤ꯫ ꯑꯗꯣ ꯇꯦꯁꯇꯣ ꯑꯥꯗ ꯑꯃꯨꯛ ꯊꯥꯔꯗꯤ ꯑꯗꯨꯝ ꯆꯠꯄꯗꯨꯒ ꯑꯝꯍꯥ ꯅꯠꯇ꯭ꯔꯕ? ꯏꯍꯦ, ꯑꯣꯏ ꯑꯣꯏꯗꯦ, ꯁꯤꯒꯤ ꯁ꯭ꯇꯦꯖ ꯌꯧꯔꯦ, ꯑꯗꯨꯅꯤ ꯑꯗꯥꯅꯤ ꯍꯥꯏꯕꯗꯨ ꯈꯣꯀꯣꯞꯄ ꯈꯪꯕ ꯉꯝꯂꯕ ꯄꯦꯠ CT ꯑꯃꯗꯤ ꯒꯥꯃꯥ ꯀꯦꯃꯦꯔꯥ ꯍꯥꯏꯔꯤꯕ ꯃꯦꯆꯤꯟꯁꯤꯡ ꯑꯁꯤ ꯂꯩꯔꯦ꯫ ꯁꯤꯒꯤ ꯃꯊꯛꯇ ꯃꯩ ꯌꯥꯏꯅꯅꯕ ꯃꯦꯆꯤꯟ ꯍꯦꯜꯁꯤꯌꯣꯟ ꯅꯣꯔꯠ ꯏꯁ ꯁ꯭ꯇꯦꯠꯇ ꯑꯍꯥꯟꯕ ꯑꯣꯏꯅ ꯃꯅꯤꯄꯨꯔꯗ ꯂꯩꯔꯦ꯫ ꯀꯥꯟꯗꯦ, ꯑꯩ ꯆꯠꯀꯦ, ꯑꯩ ꯆꯠꯀꯦ꯫ ꯏꯕꯥꯏꯗꯣ ꯃꯄꯥꯟꯗ ꯆꯠꯀꯨꯝꯁꯤ, ꯑꯩꯈꯣꯏ ꯁꯤ ꯁꯨꯝ ꯌꯦꯡꯁꯤ, ꯂꯧ ꯏꯪꯈꯣꯜ ꯀꯥꯏꯕ ꯌꯥꯔꯣꯏꯗꯅ ꯑꯩ ꯑꯃꯨꯛꯇ ꯊꯤꯡꯉꯨꯈꯤꯒꯦ ꯑꯩ꯫ ꯑꯁ, ꯇꯣꯡ ꯐꯤꯡꯈ꯭ꯔꯦꯍꯦ, ꯃꯦꯟ ꯃꯥꯟꯒ ꯑꯝꯇ ꯇꯥꯍꯧꯗꯦ꯫ ꯃꯥꯔꯨꯇꯤ ꯁꯨꯖꯨꯀꯤ ꯑꯦꯔꯦꯅꯥ ꯏꯁꯇꯔꯟ ꯃꯣꯇꯣꯔ ꯀꯛꯆꯤꯡ ꯕ꯭ꯔꯥꯟꯆꯀꯤ ꯃꯥꯏꯀꯩꯗꯒꯤ ꯀꯔꯤꯒꯨꯝꯕ ꯈꯔꯗꯪ ꯈꯪꯍꯟꯖꯔꯤ, ꯃꯗꯨꯗꯤ ꯕ꯭ꯔꯥꯟꯆ ꯑꯁꯤꯒꯤ ꯑꯍꯥꯡꯕ ꯐꯝ ꯈꯔꯒꯤ ꯗꯔꯈꯥꯁ ꯀꯧꯖꯔꯤ꯫ ꯑꯍꯥꯟꯕꯗ ꯔꯤꯂꯦꯁꯟꯁꯤꯞ ꯃꯦꯅꯦꯖꯔꯒꯤ ꯑꯍꯥꯡꯕ ꯐꯝ ꯑꯅꯤ, ꯃꯍꯩꯒꯤ ꯊꯥꯛ ꯒ꯭ꯔꯦꯖꯨꯋꯦꯠ, ꯊꯥꯒꯤ ꯇꯣꯂꯣꯞ ꯅꯦꯒꯣꯁꯤꯌꯦꯕꯜ, ꯂꯣꯏꯅꯅ ꯀꯥꯔ ꯊꯧꯕ ꯍꯩꯕꯅ ꯍꯦꯟꯅ ꯄꯥꯝꯖꯩ꯫ ꯑꯅꯤꯁꯨꯕꯗ ꯀꯦꯌꯔ ꯇꯦꯀꯔ ꯑꯍꯥꯡꯕ ꯐꯝ ꯑꯃ, ꯊꯥꯒꯤ ꯇꯣꯂꯣꯞ ꯅꯦꯒꯣꯁꯤꯌꯦꯕꯜ꯫ ꯏꯟꯇꯔꯦꯁ ꯂꯩꯕ ꯃꯤꯑꯣꯏꯁꯤꯡꯅ ꯑꯗꯣꯝꯒꯤ ꯕꯥꯏꯑꯣꯗꯥꯇꯥꯁꯤꯡ ꯑꯗꯨ ꯏꯃꯦꯜ ꯑꯁꯤꯗ ꯊꯥꯕꯤꯔꯛꯅꯕ ꯅꯣꯜꯂꯨꯛꯅ ꯅꯤꯡꯁꯤꯡꯖꯔꯤ꯫ ꯏꯃꯦꯜ ꯑꯗꯨꯗꯤ easternmotorhr@gmail.com ꯍꯥꯏꯔꯤꯕ ꯏꯃꯦꯜ ꯑꯁꯤꯗ ꯊꯥꯖꯤꯟꯕꯤꯔꯛꯅꯕ ꯅꯣꯜꯂꯨꯛꯅ ꯅꯤꯡꯁꯤꯡꯖꯔꯤ꯫ ꯃꯥꯔꯨꯇꯤ ꯁꯨꯖꯨꯀꯤ ꯑꯦꯔꯦꯅꯥ ꯏꯁꯇꯔꯟ ꯃꯣꯇꯣꯔ ꯀꯛꯆꯤꯡꯗ ꯂꯥꯛꯄꯤꯗꯨꯅ ꯇꯥꯟꯅꯕꯤꯕꯁꯨ ꯌꯥꯒꯅꯤ꯫ ꯗꯦꯠ ꯑꯣꯐ ꯏꯟꯇꯔꯚ꯭ꯌꯨ ꯂꯥꯛꯂꯤꯕ ꯇꯥꯡ 21, ꯊꯥ 2, ꯏꯪ 2022꯫ ꯑꯀꯨꯞꯄ ꯃꯔꯣꯜꯒꯤꯗꯃꯛ ꯀꯣꯜ ꯇꯧꯕꯤꯌꯨ, 8014147389꯫ ꯑꯃꯨꯛꯇꯪ ꯍꯟꯅ, 8014147389꯫ ꯅꯨꯡ ꯇꯨꯝꯍꯜꯂꯦ, ꯅꯨꯡ ꯇꯨꯝꯍꯜꯂꯦ꯫ ꯏꯁꯣꯔꯒꯤ ꯃꯪꯇꯥꯛ ꯑꯃꯗꯒꯤ ꯅꯨꯡ 27 mmꯒꯤ ꯃꯊꯛꯇ ꯂꯩꯕ ꯐꯥꯎꯕꯗ ꯁꯉꯥꯏ ꯌꯨꯝꯐꯝ ꯅꯨꯡꯐꯧ ꯄꯈꯥꯕꯦꯝꯗ ꯂꯩꯕ ꯁꯅꯥꯍꯜꯒꯤ ꯃꯅꯥ ꯃꯁꯤꯡꯅ ꯁꯦꯝꯕ ꯍꯤꯗꯥꯛ ꯊꯛꯄꯗꯒꯤ ꯅꯨꯡꯁꯤꯡ ꯄꯨꯡꯇꯨꯝ ꯇꯨꯝꯍꯟꯗꯨꯅ ꯐꯍꯟꯕ ꯉꯝꯂꯦ꯫ ꯃꯁꯤꯡꯒ, ꯀꯤꯗꯅꯤ, ꯏꯁꯤꯡ ꯀꯣꯝꯗ ꯂꯩꯕ ꯅꯨꯡꯁꯤꯡ ꯇꯨꯝꯍꯟꯗꯨꯅ ꯃꯥꯏ ꯄꯥꯛꯅ ꯂꯥꯌꯦꯡꯕ ꯉꯝꯂꯦ꯫ ꯅꯨꯡ ꯂꯩꯕꯁꯤꯡꯅ ꯑꯃꯨꯛꯇꯪ ꯆꯥꯡꯌꯦꯡ ꯇꯧꯊꯣꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, 936675 752158꯫ ꯑꯃꯨꯛꯀ ꯍꯟꯅ, 9366752158꯫ ꯂꯥꯌꯦꯡꯖꯔꯤꯕ ꯁꯅꯥꯍꯜ, ꯁꯉꯥꯏꯌꯨꯝꯐꯝ ꯅꯨꯡꯐꯧ ꯄꯈꯥꯝ ꯃꯦꯟ꯫ ꯁꯅꯥꯍꯟꯒꯤ ꯍꯤꯗꯥꯛ ꯊꯛꯄꯗꯒꯤ ꯐꯈ꯭ꯔꯕ ꯃꯤꯑꯣꯏꯁꯤꯡ: ꯏꯕꯣꯝꯆꯥ ꯊꯧꯕꯥꯜ ꯅꯤꯉꯣꯝꯕꯝ, ꯄꯨꯁꯄꯥ ꯍꯩꯔꯣꯛ, ꯕꯤꯀꯤ ꯍꯩꯔꯣꯛ, ꯑꯦꯝ ꯖꯦꯝꯁ ꯈꯥꯉꯕꯣꯛ, ꯍꯃꯤꯗꯥ ꯁꯉꯥꯏꯌꯨꯝꯐꯝ, ꯌꯨꯝꯅꯥꯝ ꯑꯃꯨꯁꯅꯥ ꯊꯧꯕꯥꯜ ꯍꯧꯈꯥ, ꯋꯥꯏ ꯔꯟꯖꯅꯥ ꯊꯧꯕꯥꯜ ꯍꯧꯈꯥ꯫ ꯂꯦꯡꯁꯤꯟꯕꯤꯔꯛꯁꯤ, ꯂꯦꯡꯁꯤꯟꯕꯤꯔꯛꯁꯤ꯫ ꯁꯨꯔ ꯍꯣꯁꯄꯤꯇꯥꯜ, ꯈꯥꯉꯕꯣꯛ, ꯊꯧꯕꯥꯜ꯫ ꯇꯣꯉꯥꯟ ꯇꯣꯉꯥꯟꯕ ꯑꯅꯥ ꯂꯥꯌꯦꯡꯒꯤꯗꯃꯛ ꯈꯨꯗꯣꯡꯆꯥꯕ OPD ꯂꯩꯖꯔꯤ꯫ ENTꯒꯤ ꯑꯣꯏꯅ ꯅꯤꯡꯊꯧꯀꯥꯕ ꯈꯨꯗꯤꯡꯃꯛꯀꯤ ꯄꯨꯡ 2ꯗ ꯂꯩꯖꯔꯤ꯫ ꯁꯥꯏꯅꯁꯀꯤ ꯄ꯭ꯔꯣꯕ꯭ꯂꯦꯝ ꯂꯩꯕ, ꯇꯣꯟꯁꯤꯜꯒꯤ ꯄ꯭ꯔꯣꯕ꯭ꯂꯦꯝ ꯂꯩꯕ, ꯇꯣꯉꯥꯟ ꯇꯣꯉꯥꯟꯕ ꯅꯥꯀꯣꯡ, ꯅꯥꯇꯣꯟ, ꯈꯅꯥꯎ, ꯃꯁꯤꯒ ꯃꯔꯤ ꯂꯩꯅꯕ ꯑꯅꯥꯕꯁꯤꯡꯒꯤꯗꯃꯛ ꯂꯦꯡꯁꯤꯟꯕꯤꯔꯨ꯫ ꯄꯦꯗꯤꯌꯥꯇ꯭ꯔꯤꯛꯀꯤ ꯑꯣꯏꯅ ꯅꯤꯡꯊꯧꯀꯥꯕꯗꯒꯤꯅ ꯊꯥꯡꯖ ꯐꯥꯎꯕ ꯅꯨꯡꯊꯤꯜꯒꯤ ꯄꯨꯡ 2ꯗꯒꯤꯅ ꯄꯨꯡ 4 ꯐꯥꯎꯕ ꯈꯨꯗꯣꯡꯆꯥꯕ ꯂꯩꯖꯔꯤ꯫ ꯃꯔꯨꯑꯣꯏꯅ ꯄꯤꯛꯂꯤꯕ ꯑꯉꯥꯡꯁꯤꯡꯒꯤ ꯃꯈꯜ ꯈꯨꯗꯤꯡꯃꯛꯀꯤ ꯑꯅꯥ ꯂꯥꯌꯦꯡ ꯈꯨꯗꯣꯡꯆꯥꯕ ꯂꯧꯕꯤꯌꯨ꯫ ꯑꯣꯔꯊꯣ ꯑꯃꯗꯤ PMRꯒꯤ ꯑꯣꯏꯅ ꯅꯤꯡꯊꯧꯀꯥꯕꯗꯒꯤꯅ ꯊꯥꯡꯖ ꯐꯥꯎꯕ ꯅꯨꯡꯊꯤꯜ ꯄꯨꯡ 4ꯗꯒꯤ ꯈꯨꯗꯣꯡꯆꯥꯕ ꯄꯤꯖꯔꯤ꯫ ꯁꯤꯡꯂꯤ ꯅꯥꯎꯔꯤ, ꯈꯨ ꯇꯥꯡ ꯆꯤꯛꯄ ꯑꯁꯤꯅꯆꯤꯡꯕ ꯃꯈꯜ ꯈꯨꯗꯤꯡꯃꯛꯀꯤ ꯈꯨꯗꯣꯡꯆꯥꯕ ꯂꯧꯕꯤꯌꯨ꯫ ꯗꯔꯃꯦꯇꯣꯂꯣꯖꯤꯁꯠꯀꯤ ꯑꯣꯏꯅ ꯑꯍꯥꯟꯕ ꯑꯃꯗꯤ ꯑꯍꯨꯝꯁꯨꯕ ꯅꯣꯡꯃꯥꯏꯖꯤꯡ ꯅꯨꯃꯤꯠ ꯑꯌꯨꯛꯀꯤ ꯄꯨꯡ 10ꯗꯒꯤ ꯈꯨꯗꯣꯡꯆꯥꯕ ꯄꯤꯖꯔꯤ꯫ ꯇꯣꯉꯥꯟ ꯇꯣꯉꯥꯟꯕ ꯁ꯭ꯀꯤꯟꯒꯤ ꯑꯃꯗꯤ ꯃꯥꯏꯅꯔ OTꯒꯤ ꯈꯨꯗꯣꯡꯆꯥꯕꯁꯨ ꯂꯧꯕꯤꯌꯨ꯫ ꯁꯔꯖꯔꯤꯒꯤ ꯑꯣꯏꯅ ꯌꯨꯝꯁꯀꯩꯁꯒꯤ ꯄꯨꯡ 3ꯗ ꯑꯦꯄꯦꯟꯗꯤꯛꯁ, ꯍꯥꯔꯅꯤꯌꯥ ꯑꯃꯗꯤ ꯇꯣꯉꯥꯟ ꯇꯣꯉꯥꯟꯕ ꯁꯔꯖꯔꯤꯒ ꯃꯔꯤ ꯂꯩꯅꯕꯁꯤꯡ ꯈꯨꯗꯣꯡꯆꯥꯕ ꯂꯧꯕꯤꯌꯨ꯫ ꯃꯦꯗꯤꯁꯤꯟꯒꯤ ꯑꯣꯏꯅ diabetes, heart disease, obesity, kidney, lungs disease, drug ꯑꯃꯗꯤ ꯑꯜꯀꯣꯍꯣꯜ꯫ ꯃꯦꯗꯤꯁꯤꯟꯒꯤ ꯑꯣꯏꯅ ꯁꯒꯣꯜꯁꯦꯟ ꯅꯨꯃꯤꯠꯀꯤ ꯄꯨꯡ 10 ꯑꯃꯗꯤ ꯅꯣꯡꯃꯥꯏꯖꯤꯡ ꯅꯨꯃꯤꯠꯀꯤ ꯄꯨꯡ 2ꯗ ꯈꯨꯗꯣꯡꯆꯥꯕ ꯂꯩꯖꯔꯤ꯫ ꯍꯦꯟꯅ ꯈꯨꯗꯣꯡꯆꯥꯔꯤꯕꯗꯤ normal and CS delivery, surgical operations, ꯃꯈꯜ ꯈꯨꯗꯤꯡꯃꯛꯀꯤ ꯂꯦꯕ ꯐꯦꯁꯤꯂꯤꯇꯤ ꯂꯩꯔꯕ, ꯄꯣꯛꯄꯗ ꯉꯥꯏꯔꯤꯕ ꯑꯉꯥꯡꯁꯤꯡꯒꯤ ꯚꯦꯛꯁꯤꯅꯦꯁꯟꯒꯤ ꯈꯨꯗꯣꯡꯆꯥꯕ ꯂꯩꯔꯕ, ꯖꯣꯟꯇꯤꯁꯀꯤ ꯍꯤꯇꯔ ꯇ꯭ꯔꯤꯠꯃꯦꯟꯠ, ꯃꯩ ꯌꯥꯏꯕꯒꯤ ꯈꯨꯗꯣꯡꯆꯥꯕꯁꯨ ꯂꯩꯖꯔꯤ꯫ ꯍꯦꯟꯅ ꯑꯀꯨꯞꯄ ꯃꯔꯣꯜꯒꯤꯗꯃꯛ 9362655350꯫ ꯁꯨꯔ ꯍꯣꯁꯄꯤꯇꯥꯜ, ꯈꯥꯉꯕꯣꯛ, ꯊꯧꯕꯥꯜ꯫ ꯁꯤꯔꯤ ꯁꯤꯔꯤ ꯒꯧꯔꯆꯟꯗ꯭ꯔꯌ ꯅꯃꯍ꯫ ꯄꯨꯔꯕ ꯑꯁꯝꯗ ꯑꯩꯈꯣꯏꯒꯤ ꯏꯔꯛꯇ ꯇꯤꯟꯕꯤꯔꯝꯕ ꯁꯤꯔꯤ ꯇꯦꯛꯆꯝ ꯔꯥꯖꯃꯣꯍꯟ ꯁꯤꯡꯅ ꯃꯍꯥꯛꯀꯤ ꯅꯨꯡꯁꯤꯖꯔꯕ ꯏꯃꯨꯡ ꯃꯅꯨꯡ ꯈ꯭ꯋꯥꯏ ꯄꯨꯝꯅꯃꯛꯄꯨ ꯊꯥꯗꯣꯛꯂꯝꯂꯒ ꯍꯧꯈꯤꯕ ꯇꯥꯡ 6 ꯊꯥ 2 ꯏꯪ 2022 ꯐꯥꯏꯔꯦꯟꯒꯤ 6ꯅꯤ ꯄꯥꯟꯕ ꯅꯣꯡꯃꯥꯏꯖꯤꯡ ꯅꯨꯃꯤꯠꯇ ꯁꯤꯔꯤ ꯀ꯭ꯔꯤꯁꯅ ꯆꯩꯇꯅ ꯃꯙꯨꯃꯪꯒꯣꯜ ꯗꯥꯁ ꯔꯇꯤ ꯃꯟꯖꯨꯔꯤ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯁꯤꯔꯤ ꯇꯦꯛꯆꯝ ꯔꯥꯖꯃꯣꯍꯟ ꯁꯤꯡꯅ ꯍꯤꯡꯂꯤꯉꯩ ꯃꯇꯝꯗ ꯁꯌꯥ ꯀ꯭ꯂꯕ ꯇꯦꯛꯆꯝꯒꯤ ꯑꯦꯛꯇꯤꯚ ꯃꯦꯝꯕꯔꯁꯨ ꯑꯣꯏꯕꯤꯔꯝꯃꯤ꯫ ꯂꯥꯛꯂꯤꯕ ꯇꯥꯡ 21 ꯊꯥ 2 ꯏꯪ 2022 ꯐꯥꯏꯔꯦꯟꯒꯤ 20ꯅꯤ ꯄꯥꯟꯕ ꯅꯤꯡꯊꯧꯀꯥꯕ ꯅꯨꯃꯤꯠꯇ ꯁꯔꯥꯗꯥ ꯗꯤꯟ ꯊꯣꯛꯂꯦ꯫ ꯅꯨꯃꯤꯠ ꯑꯁꯤꯗ ꯂꯩꯈꯤꯗ꯭ꯔꯕꯒꯤ ꯑꯇꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯍꯔꯤ ꯁꯪꯀ꯭ꯔꯤꯇꯟꯒ ꯂꯣꯏꯅꯅ ꯁꯤꯔꯤ ꯁꯤꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯀꯠꯆꯒꯗꯧꯔꯤ꯫ ꯎꯄꯂꯈꯥ ꯑꯁꯤꯗ ꯕ꯭ꯔꯥꯍꯃꯟ ꯕꯩꯁꯅꯣ ꯑꯍꯜ ꯂꯃꯟ, ꯃꯔꯨꯞ ꯃꯄꯥꯡ ꯑꯃꯗꯤ ꯏꯆꯦ ꯏꯆꯜ ꯈ꯭ꯋꯥꯏ ꯄꯨꯝꯅꯃꯛꯅ ꯃꯇꯝ ꯆꯥꯅ ꯂꯦꯡꯕꯤꯔꯛꯇꯨꯅ ꯍꯔꯤ ꯅꯥꯝ ꯁꯔꯕꯟ ꯇꯧꯕꯤꯔꯅꯕ ꯄ꯭ꯔꯔꯊꯅꯥ ꯅꯤꯃꯟꯇꯟ ꯀꯠꯆꯔꯤ꯫ ꯅꯣꯜꯂꯨꯛꯆꯔꯤꯕꯁꯤꯡ: ꯁ꯭ꯔꯤꯃꯇꯤ ꯇꯦꯛꯆꯝ ꯑꯣꯡꯕꯤ, ꯏꯅꯥꯎꯕꯤ ꯗꯦꯕꯤ, ꯂꯣꯏꯅꯕꯤ ꯁ꯭ꯔꯤ ꯇꯦꯛꯆꯝ ꯃꯥꯂꯦꯝꯉꯥꯟꯕ ꯁꯤꯡ, ꯃꯆꯥꯅꯨꯄꯥ ꯁ꯭ꯔꯤ ꯇꯦꯛꯆꯝ ꯄꯥꯏꯈꯣꯝꯕ ꯁꯤꯡ, ꯃꯆꯥꯅꯨꯄꯥ ꯁ꯭ꯔꯤꯃꯇꯤ ꯇꯦꯛꯆꯝ ꯂꯥꯡꯂꯦꯟ ꯗꯦꯕꯤ, ꯃꯆꯥꯅꯨꯄꯤ ꯇꯦꯛꯆꯝ ꯂꯩꯕꯨꯡ ꯀꯣꯏꯕꯤ, ꯃꯅꯤꯡ꯫ ꯈꯪꯍꯟꯖꯕ: ꯀꯣꯟꯗꯣꯡꯕꯝ ꯁꯥꯒꯩꯒꯤ ꯑꯄꯣꯛꯄ ꯈꯨꯔꯨꯝꯕ ꯊꯧꯔꯝ ꯑꯃ ꯂꯥꯛꯂꯤꯕ ꯇꯥꯡ 18, ꯐꯥꯏꯔꯦꯟꯒꯤ 17ꯅꯤ ꯄꯥꯟꯕ ꯅꯨꯃꯤꯠꯇ ꯄꯥꯡꯊꯣꯛꯆꯒꯅꯤ ꯍꯥꯏꯅ ꯇꯧꯔꯝꯕ ꯑꯗꯨ ꯁꯥꯒꯩꯒꯤ ꯑꯣꯏꯕ ꯌꯨꯝ ꯃꯥꯡꯕ ꯑꯃ ꯌꯥꯎꯕꯅ ꯃꯇꯝ ꯈꯔꯒꯤ ꯑꯣꯏꯅ ꯌꯩꯊꯣꯛꯆꯔꯤ꯫ ꯃꯔꯝ ꯑꯁꯤꯅ ꯍꯥꯟꯅ ꯁꯥꯒꯩꯆꯥꯁꯤꯡꯗ ꯄꯥꯎꯖꯦꯜ ꯆꯠꯆꯈ꯭ꯔꯕꯁꯤꯡ ꯑꯁꯤꯒꯤꯗꯃꯛ ꯋꯥꯔꯧꯕꯤꯗꯅꯕ ꯅꯣꯜꯂꯨꯛꯆꯔꯤ꯫ ꯄꯥꯎꯖꯦꯟꯖꯔꯤꯕ ꯈꯨꯟꯗꯣꯡꯕꯝ ꯁꯥꯒꯩꯒꯤ ꯑꯄꯣꯛꯄ ꯂꯥꯏ ꯀꯃꯤꯇꯤ, ꯄꯣꯔꯣꯛ ꯈꯣꯡꯖꯤꯟ꯫ ꯍꯧꯈꯤꯕ ꯇꯥꯡ 8 ꯊꯥ 2 ꯏꯪ 2022 ꯏꯔꯥꯏ ꯅꯨꯃꯤꯠꯇ ꯁꯅꯥꯎ ꯂꯝꯁꯥ ꯑꯉꯥꯡꯕ ꯃꯔꯥꯏꯕꯛꯇ ꯊꯝꯕꯥꯜ ꯁꯥꯠꯄ ꯁꯅꯥꯎ ꯑꯃ ꯊꯥꯗꯣꯛꯈꯤꯕꯗꯒꯤ ꯍꯟꯖꯤꯜꯂꯛꯇ꯭ꯔꯦ꯫ ꯀꯅꯥꯒꯨꯝꯕꯒꯤ ꯏꯪꯈꯣꯜꯗ ꯆꯪꯗꯨꯅ ꯐꯥꯖꯤꯟꯕꯤꯕ ꯌꯥꯎꯔꯕꯗꯤ ꯍꯌꯦꯜ ꯂꯧꯕꯨꯛ ꯃꯃꯥꯡ ꯂꯩꯀꯥꯏꯗ ꯂꯩꯕ ꯔꯍꯥꯃꯟꯗ ꯁꯤꯟꯅꯕꯤꯌꯨ꯫ ꯑꯋꯥꯃꯜ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 7630813865꯫ ꯑꯃꯨꯛꯇꯪ ꯍꯟꯅ, 7630813865꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜꯒꯤ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤ ꯏꯟꯁꯄꯦꯛꯇꯔ ꯇꯌꯥꯏ 335ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯋꯥꯔꯤ ꯑꯁꯤ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯀꯔꯤꯒꯨꯝꯕ ꯋꯥꯔꯤ ꯑꯁꯤ ꯃꯥꯟꯅꯕ ꯅꯠꯇ꯭ꯔꯒ ꯃꯔꯤ ꯂꯩꯅꯕ ꯌꯥꯎꯔꯝꯂꯕꯗꯤ, ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯈꯥꯝꯃꯣ ꯏꯇꯥꯎ꯫ ꯑꯁꯤꯗ ꯂꯩꯔꯤꯁꯦ ꯃꯃꯥ ꯃꯄꯥ ꯃꯥꯜꯂꯦ꯫ ꯀꯨꯝꯁꯤ ꯂꯥꯛꯑꯣ꯫ ꯁꯨꯔꯈꯣꯏꯒꯤ ꯏꯃꯨꯡ ꯃꯅꯨꯡ ꯑꯣꯏꯕꯤꯔꯕ꯭ꯔꯥ? ꯃꯥꯅꯦ꯫ ꯁꯨꯔꯒꯤ ꯑꯄꯣꯛꯄꯅꯦ꯫ ꯀꯔꯤꯅꯣ ꯊꯣꯛꯂꯤꯕ ꯊꯧꯗꯣꯛꯁꯤ, ꯀꯔꯤꯅꯣ ꯈꯪꯗ꯭ꯔꯦ꯫ ꯀꯔꯤ ꯀꯔꯤ ꯄꯥꯎꯒ ꯂꯩꯕꯤꯕ꯭ꯔꯥ? ꯑꯗꯨꯒꯤꯗꯤ ꯄꯥꯎ ꯀꯔꯤꯝꯇ ꯂꯩꯖꯗꯦ꯫ ꯑꯩꯈꯣꯏ ꯀꯔꯤꯒꯨꯝꯕ ꯈꯔ ꯈꯪꯖꯒꯦꯅ ꯂꯥꯛꯄꯅꯦ꯫ ꯑꯗꯣꯝꯒꯤ ꯏꯆꯥꯅꯨꯄꯥꯅ, ꯃꯥꯅ ꯃꯐꯝ ꯑꯗꯨꯗ ꯑꯦꯛꯁꯤꯗꯦꯟ ꯇꯧꯔꯤꯕꯁꯤ ꯃꯁꯥꯗ ꯅꯣꯡꯃꯩ ꯃꯔꯨ ꯃꯔꯤ ꯄꯥꯜꯂꯤꯕꯅꯤꯅ, ꯃꯗꯨ ꯅꯨꯡꯉꯥꯏꯅꯗꯕ ꯃꯤꯒ, ꯍꯥꯏꯕꯗꯤ ꯈꯠꯅ ꯆꯩꯅꯕ ꯀꯔꯤ ꯀꯔꯤ ꯂꯩꯒꯦ? ꯅꯠꯇ꯭ꯔ ꯏꯃꯨꯡ ꯃꯅꯨꯡꯒꯤ ꯌꯦꯛꯅꯕ, ꯏꯪꯈꯣꯜꯒꯤ ꯀꯔꯤꯒꯤ ꯈꯠꯅ ꯆꯩꯅꯕꯒ ꯂꯩꯕꯤꯕ꯭ꯔꯣ? ꯑꯗꯨꯒꯤ ꯀꯔꯤꯃꯠꯇ ꯂꯩꯇꯦ, ꯏꯕꯨꯡ꯫ ꯄꯩꯁꯥ ꯈꯔ ꯂꯝ ꯂꯩꯅ ꯌꯣꯟꯅꯕꯒꯤ ꯑꯩꯒꯤ ꯅꯨꯄꯤꯒꯤ ꯃꯄꯥꯝꯗ, ꯍꯥꯏꯕꯗꯤ ꯁꯨꯔꯒꯤ ꯃꯥꯃꯗꯒꯤ ꯄꯩꯁꯥꯗꯨ ꯂꯧꯔꯛꯀꯗꯕꯅꯤ꯫ ꯑꯗꯨꯕꯨ ꯄꯩꯁꯥꯗꯨ ꯄꯨꯔꯒ ꯂꯥꯛꯄꯗꯨꯅ ꯑꯗꯨꯛ ꯌꯥꯝꯕ ꯄꯩꯁꯥꯗꯨ ꯌꯥꯎꯏ ꯈꯪꯕꯗꯒꯤ, ꯍꯥꯏꯕꯗꯤ ꯃꯍꯥꯛꯅ ꯂꯩꯇ꯭ꯔꯤꯕ ꯃꯐꯝ ꯑꯗꯨꯗꯗꯤ ꯄꯩꯁꯥ ꯇꯥꯗꯨꯅꯗꯤ ꯂꯩꯔꯝꯗꯦꯗꯅ꯫ ꯑꯗꯨꯅ ꯄꯩꯁꯥ ꯑꯗꯨꯒꯤꯗꯃꯛꯇ ꯍꯥꯠꯂꯤꯕ ꯖꯥꯠꯂꯥ? ꯀꯔꯤꯅꯣ ꯍꯥꯏꯕꯤꯔꯤꯁꯤꯕꯣ? ꯄꯩꯁꯥꯁꯨ ꯌꯥꯎꯕ꯭ꯔꯥ ꯍꯥꯏꯁꯤꯕꯣ? ꯏꯕꯨꯡꯉꯣ, ꯄꯩꯁꯥꯗꯨꯕꯨ ꯆꯨꯝꯅꯒꯤ ꯄꯩꯁꯥ ꯅꯠꯇꯦ꯫ ꯂꯨꯄꯥ ꯂꯥꯈ 50 ꯃꯥꯒꯤ ꯃꯥꯃꯗꯒꯤ ꯄꯨꯔꯒ ꯆꯠꯈꯤꯕꯅꯤꯅꯦ꯫ ꯑꯗꯨꯗꯤ ꯃꯐꯝ ꯑꯗꯨꯗꯤ ꯑꯩꯈꯣꯏꯅ ꯄꯩꯁꯥ ꯊꯦꯡꯅꯗꯦꯅ꯫ ꯑꯗꯨꯒ ꯇꯤꯜꯂꯤꯕ ꯃꯤꯌꯥꯝ ꯑꯗꯨꯅ ꯄꯩꯁꯥ ꯂꯧꯁꯜꯂꯤꯕ ꯖꯥꯠꯂꯥ? ꯏꯕꯨꯡꯉꯣ, ꯑꯗꯨꯃꯗꯤ ꯈꯪꯗ꯭ꯔꯦ꯫ ꯑꯗꯨꯕꯨ ꯃꯁꯥꯗ ꯅꯣꯡꯃꯩꯅ ꯄꯥꯜꯂꯤꯗꯨꯅꯗꯤ ꯇꯤꯜꯂꯤꯕ ꯃꯤꯌꯥꯝ ꯑꯗꯨꯅ ꯄꯩꯁꯥ ꯂꯧꯔꯝꯒꯅꯤ ꯍꯥꯏꯕ ꯊꯥꯖꯗꯦ꯫ ꯄꯩꯁꯥꯗꯨꯒꯤꯗꯃꯛꯇ ꯅꯣꯡꯃꯩꯅ ꯀꯥꯞꯄꯒ ꯍꯥꯠꯄ ꯑꯣꯏꯔꯝꯕꯁꯨ ꯌꯥꯏ꯫ ꯅꯠꯇ꯭ꯔꯒ ꯀꯔꯝꯅ ꯀꯅꯥꯅ? ꯄꯥꯕꯨꯡ, ꯑꯗꯣꯝꯒꯤ ꯏꯆꯥꯅꯨꯄꯥꯅ ꯃꯍꯥꯛꯅ ꯁꯤꯔꯤꯕ ꯃꯐꯝ ꯑꯗꯨꯗ ꯃꯍꯥꯛꯀꯤ ꯃꯈꯨꯠꯅ "RJR" ꯍꯥꯏꯗꯨꯅ ꯋꯥꯍꯩ ꯑꯃꯈꯛ ꯃꯁꯥꯗꯒꯤ ꯆꯦꯟꯊꯔꯛꯄ ꯏꯅ ꯏꯔꯝꯃꯤ꯫ ꯃꯁꯤ ꯀꯅꯥꯅꯣ ꯀꯔꯤꯅꯣ ꯍꯥꯏꯕꯗꯤ ꯑꯩꯈꯣꯏꯗꯤ ꯈꯪꯕ ꯉꯝꯖꯗ꯭ꯔꯦ꯫ ꯑꯗꯣ ꯄꯥꯕꯨꯡꯈꯣꯏꯅ ꯃꯍꯥꯛꯅ RJR ꯏꯔꯝꯃꯤꯁꯤꯕꯨ ꯃꯍꯥꯛꯀ ꯈꯪꯅ ꯆꯥꯟꯅꯕ ꯃꯤꯒꯤ ꯃꯃꯤꯡꯗ RJR ꯌꯥꯎꯕꯒꯨꯝꯕ, ꯅꯠꯇ꯭ꯔꯒ ꯏꯃꯨꯡ ꯃꯅꯨꯡꯒꯤ ꯃꯤꯗ, ꯅꯠꯇ꯭ꯔꯒ ꯃꯍꯥꯛꯀꯤ ꯃꯔꯨꯞ ꯃꯄꯥꯡꯗ? ꯏꯕꯨꯡꯉꯣ, ꯃꯗꯣ ꯀꯔꯤꯃꯠꯇ ꯂꯩꯇꯦ꯫ RJR ꯃꯗꯨꯒꯤ ꯋꯥꯐꯝꯗꯣ ꯑꯩꯈꯣꯏꯁꯨ ꯇꯥꯔꯦ꯫ ꯀꯔꯤ ꯍꯥꯏꯔꯤꯕꯅꯣ, ꯑꯗꯨꯒ ꯀꯔꯤ ꯄꯥꯎꯈꯣꯡ ꯆꯜꯂꯝꯂꯤꯕꯅꯣ ꯍꯥꯏꯕ ꯈꯪꯗꯦꯅꯦ, ꯏꯕꯨꯡꯉꯣ꯫ ꯑꯣ, ꯄꯥꯕꯨꯡ, ꯑꯗꯨꯗꯤ ꯑꯗꯣꯝꯒꯤ ꯏꯆꯥꯅꯨꯄꯥꯁꯤ ꯃꯍꯩ ꯃꯁꯤꯡꯗꯤ ꯀꯗꯥꯏꯗ ꯇꯝꯕ? ꯍꯥꯏꯕꯗꯤ ꯁ꯭ꯋꯥꯏꯗ ꯑꯗꯨꯝ ꯇꯝꯕ꯭ꯔꯥ? ꯑꯗꯨꯒ ꯍꯧꯖꯤꯛ ꯍꯧꯖꯤꯛ ꯃꯍꯥꯛꯁꯤ ꯀꯔꯤ ꯇꯧꯔꯒ ꯂꯩꯕꯅꯣ? ꯏꯕꯨꯡꯉꯣ, ꯃꯍꯥꯛ MBA, ꯃꯄꯥꯟꯗ MBA ꯇꯝꯃꯒ ꯂꯩꯕꯅꯤ꯫ ꯍꯟꯗꯛ ꯈꯛꯇ ꯊꯣꯔꯛꯄꯅꯤ꯫ ꯃꯇꯧ ꯀꯔꯝꯅ ꯊꯣꯛꯂꯤꯕ ꯊꯧꯗꯣꯛꯅꯣ ꯒ꯭ꯌꯥꯟ ꯑꯃ ꯇꯥꯗ꯭ꯔꯦꯅꯦ, ꯏꯕꯨꯡꯉꯣ꯫ ꯑꯩꯈꯣꯏꯗꯤ ꯄꯨꯡꯉꯥꯎ ꯉꯥꯎꯕ ꯍꯥꯏꯕꯗꯨ ꯑꯣꯏꯔꯦꯅꯦ, ꯏꯕꯨꯡꯉꯣ꯫ ꯑꯣ, ꯄꯥꯕꯨꯡ, ꯌꯥꯝ ꯅꯨꯡꯉꯥꯏꯇꯦ꯫ ꯑꯗꯨꯕꯨ ꯑꯗꯣꯝꯒꯤ ꯏꯆꯥꯅꯨꯄꯥꯒꯤ ꯅꯝꯕꯔ, ꯑꯩꯈꯣꯏꯅ ꯃꯍꯥꯛꯀꯤ ꯐꯪꯉꯤꯕ ꯃꯣꯕꯥꯏꯜ ꯅꯝꯕꯔ ꯑꯁꯤ ꯅꯠꯇꯕ ꯑꯇꯣꯞꯄ ꯃꯍꯥꯛꯅ ꯌꯨꯝꯗꯒ ꯄꯥꯏꯕ ꯑꯇꯣꯞꯄ ꯅꯝꯕꯔ ꯂꯩꯕ꯭ꯔꯥ? ꯅꯠꯇ꯭ꯔꯒ ꯃꯍꯥꯛꯀ ꯈꯪꯅ ꯆꯥꯟꯅꯕ ꯄꯨꯝꯅꯃꯛꯀꯤ ꯅꯝꯕꯔ ꯑꯩꯈꯣꯏꯗ ꯄꯤꯕꯤꯌꯨ꯫ ꯑꯗꯨꯒ ꯆꯞ ꯆꯥꯕ ꯀꯔꯤꯅꯣ ꯍꯥꯏꯕꯗꯨ ꯑꯩꯈꯣꯏ ꯊꯤꯅꯅꯕ ꯍꯣꯠꯅꯖꯒꯦ, ꯄꯥꯕꯨꯡ꯫ ꯐꯅꯤ, ꯐꯅꯤ, ꯏꯕꯨꯡꯉꯣ꯫ ꯌꯥꯝ ꯅꯨꯡꯉꯥꯏꯔꯦ, ꯄꯥꯕꯨꯡ꯫ ꯑꯗꯨꯗꯤ ꯑꯩꯈꯣꯏ ꯄꯣꯁꯃꯣꯔꯇꯦꯝꯒꯤ ꯔꯤꯄꯣꯔꯠ ꯑꯩꯈꯣꯏ ꯉꯥꯏꯔꯤꯕꯅꯤ꯫ ꯑꯗꯨꯒ ꯑꯁꯦꯡꯕ ꯀꯔꯤꯅꯣ ꯍꯥꯏꯕꯗꯨ ꯑꯩꯈꯣꯏ ꯁꯣꯏꯗꯅ ꯈꯔꯗꯤ ꯑꯩꯈꯣꯏ ꯄꯨꯊꯣꯛꯅꯕ ꯍꯣꯠꯅꯈꯤ꯫ ꯑꯗꯨꯒ ꯃꯔꯥꯜ ꯂꯩꯕ ꯃꯤꯁꯤꯡ ꯑꯩꯈꯣꯏꯅ ꯑꯊꯨꯕ ꯃꯇꯝꯗ ꯐꯥꯒꯠꯂꯒ ꯑꯗꯣꯝꯒꯤ ꯏꯆꯥꯅꯨꯄꯥꯒꯤ ꯃꯍꯥꯛꯀꯤ ꯑꯆꯨꯝꯕ ꯐꯪꯅꯅꯕꯒꯤꯗꯃꯛ ꯑꯩꯈꯣꯏ ꯁꯣꯏꯗꯅ ꯍꯣꯠꯅꯒꯅꯤ꯫ ꯄꯥꯕꯨꯡ, ꯑꯗꯨꯗꯤ ꯑꯩꯈꯣꯏ ꯃꯅꯨꯡꯗ ꯑꯝꯇ ꯆꯪꯁꯤꯟꯖꯔꯨꯒꯦ꯫ ꯐꯅꯤ ꯏꯕꯨꯡꯉꯣ, ꯐꯅꯤ꯫ ꯑꯆꯨꯝꯕꯗꯤ ꯁꯣꯏꯗꯅ ꯄꯨꯊꯣꯛꯄꯤꯌꯨꯀꯣ ꯏꯕꯨꯡꯉꯣ꯫ ꯑꯉꯥꯡꯁꯥ, ꯀꯔꯤ ꯀꯔꯤ ꯔꯤꯄꯣꯔꯠ ꯂꯩꯔꯦ? ꯁꯥꯔ, ꯔꯤꯄꯣꯔꯠꯇ ꯀꯣꯜ ꯗꯤꯇꯦꯜꯁ ꯔꯦꯀꯣꯔꯠꯇ, ꯁꯥꯔ, ꯍꯥꯏꯔꯤꯕ ꯃꯤꯑꯣꯏꯁꯤ, ꯁꯥꯔ, ꯁꯨꯔ, ꯃꯍꯥꯛꯁꯤ ꯑꯇꯣꯞꯄ ꯃꯐꯝ ꯑꯗꯨꯗ ꯂꯣꯀꯦꯁꯟ ꯑꯣꯏꯕ ꯑꯇꯣꯞꯄ ꯃꯍꯥꯛꯀ ꯋꯥꯔꯤ ꯁꯥꯟꯅꯈꯤꯕ ꯃꯤꯗꯤ ꯑꯃꯠꯇ ꯂꯩꯇꯦ꯫ ꯑꯗꯨꯒ, ꯁꯥꯔ, ꯃꯥꯒꯤ ꯅꯝꯕꯔꯁꯤꯗ ꯃꯍꯥꯛꯀꯤ ꯃꯔꯨꯞ ꯃꯄꯥꯡ ꯅꯠꯇꯅ ꯑꯇꯣꯞꯄ ꯃꯤꯒ ꯀꯅꯥ ꯑꯃꯠꯇ ꯋꯥꯔꯤ ꯁꯥꯟꯅꯗꯦ꯫ ꯑꯗꯨꯕꯨ ꯈ꯭ꯋꯥꯏꯗꯒꯤ ꯂꯨꯔꯤꯕꯗꯤ, ꯁꯥꯔ, ꯏꯃꯨꯡ ꯃꯅꯨꯡꯅ ꯍꯥꯏꯔꯛꯄꯒꯤ ꯃꯇꯨꯡ ꯏꯟꯅ ꯃꯍꯥꯛ ꯂꯝꯕꯤ ꯑꯗꯨꯗ ꯂꯥꯛꯄ ꯃꯇꯝꯗ ꯂꯨꯄꯥ ꯂꯥꯈ 50 ꯄꯨꯔꯒ ꯂꯥꯛꯑꯦ ꯍꯥꯏꯔꯤ, ꯁꯥꯔ꯫ ꯋꯥꯠ? ꯀꯔꯤꯒꯤ? ꯂꯨꯄꯥ ꯂꯥꯈ 50ꯗꯤ ꯑꯗꯨꯛ ꯌꯥꯝꯕꯗꯤ ꯀꯗꯥꯏꯗꯒꯤ? ꯁꯥꯔ, ꯃꯈꯣꯏꯒꯤ ꯏꯃꯨꯡꯒꯤ ꯂꯝ ꯂꯩꯊꯣꯛ ꯂꯩꯁꯤꯟꯒꯤ ꯇꯧꯏ ꯍꯥꯏ, ꯁꯥꯔ꯫ ꯑꯗ ꯂꯨꯄꯥ ꯂꯥꯈ 50ꯁꯤ ꯃꯈꯣꯏꯒꯤ ꯃꯃꯥꯒꯤ ꯃꯄꯥꯝꯗꯒꯤ ꯃꯈꯣꯏꯒꯤ ꯃꯥꯝꯃ ꯑꯃꯗꯒꯤ ꯍꯥꯏꯔꯤꯕ ꯂꯨꯄꯥ ꯂꯥꯈ 50ꯁꯤ ꯂꯧꯔꯛꯄꯅꯤ ꯍꯥꯏꯔꯤ, ꯁꯥꯔ꯫ ꯃꯥꯏ ꯒꯣꯗ! ꯑꯗꯨꯗꯤ ꯃꯐꯝ ꯑꯗꯨꯗ ꯂꯨꯄꯥ ꯂꯥꯈ 50ꯗꯨꯒꯤ ꯍꯥꯠꯂꯤꯖꯥꯠꯂꯥ? ꯁꯥꯔ, ꯑꯗꯨꯁꯨ ꯈꯪꯕ ꯉꯝꯗ꯭ꯔꯦ, ꯁꯥꯔ꯫ ꯆꯨꯝꯃꯤ꯫ ꯃꯉꯣꯟꯗ ꯅꯣꯡꯃꯩꯅ ꯀꯥꯞꯄꯤꯗꯨ ꯂꯨꯄꯥ ꯂꯥꯈ 50ꯗꯨꯒ ꯃꯔꯤ ꯂꯩꯅꯔꯝꯃꯤ꯫ ꯑꯗꯨꯒ ꯃꯐꯝ ꯑꯗꯨꯗ ꯂꯨꯄꯥ ꯂꯥꯈ 50 ꯄꯨꯗꯨꯅ ꯂꯥꯛꯑꯦ ꯍꯥꯏꯕꯗꯤ ꯀꯅꯥꯅ ꯈꯪꯉꯤꯖꯥꯠꯅꯣ? ꯃꯥꯅ ꯃꯐꯝ ꯑꯗꯨꯗ ꯂꯨꯄꯥ ꯂꯥꯈ 50 ꯌꯥꯎꯋꯦ ꯍꯥꯏꯕꯗꯨꯅ ꯂꯝꯕꯤꯗ ꯊꯠꯂꯒ ꯒꯥꯔꯤ ꯑꯦꯛꯁꯤꯗꯦꯟ ꯇꯧꯅꯅꯕ ꯁꯤꯟꯕ, ꯑꯗꯨꯒ ꯃꯁꯥꯗꯨ ꯇꯨꯗꯨꯅ ꯂꯩꯔꯤꯉꯩꯗ ꯅꯣꯡꯃꯩꯅ ꯁꯣꯏꯗꯅ ꯀꯥꯞꯄ ꯑꯣꯏꯔꯝꯒꯅꯤ꯫ ꯁꯥꯔ, ꯃꯗꯨꯃꯛꯇꯤ ꯌꯥꯝꯅ ꯃꯥꯜꯂꯦ꯫ ꯉꯥꯏꯈꯣ, ꯃꯐꯝ ꯑꯗꯨꯗ ꯂꯣꯀꯦꯁꯟ ꯑꯣꯏꯕ ꯅꯝꯕꯔꯁꯤꯡꯗꯤ? ꯁꯥꯔ, ꯍꯥꯏꯋꯦꯅꯤꯅ ꯁꯥꯔ, ꯐꯣꯟ ꯅꯝꯕꯔ ꯑꯗꯨꯛꯀꯤ ꯃꯇꯤꯛ꯫ ꯑꯗꯨꯕꯨ ꯄꯣꯁꯃꯣꯔꯇꯦꯝꯒꯤ ꯔꯤꯄꯣꯔꯠ ꯉꯥꯏꯈꯤꯁꯤ꯫ ꯄꯣꯁꯃꯣꯔꯇꯦꯝꯒꯤ ꯔꯤꯄꯣꯔꯠꯇ ꯃꯍꯥꯛꯀꯤ ꯁꯤꯕꯒꯤ ꯄꯨꯡꯁꯤꯡ ꯑꯗꯨꯗ ꯁꯤꯗ꯭ꯔꯤꯉꯩꯒꯤ ꯃꯃꯥꯡꯗ ꯉꯥꯏꯍꯥꯛ ꯂꯩꯈꯤꯕ ꯂꯣꯀꯦꯁꯟ ꯄꯨꯝꯅꯃꯛ ꯑꯗꯣ, ꯃꯗꯨꯒꯤ ꯅꯝꯕꯔꯁꯤꯡ ꯑꯗꯨ ꯑꯩꯈꯣꯏ ꯆꯤꯡꯊꯣꯛꯀꯗꯕꯅꯤ꯫ ꯁꯥꯔ, ꯑꯗꯨꯗꯤ ꯅꯝꯕꯔ ꯐꯅꯌꯥꯝ ꯌꯥꯝꯒꯅꯤ, ꯁꯥꯔ꯫ ꯅꯝꯕꯔ ꯐꯅꯌꯥꯝ ꯌꯥꯝꯂꯕꯁꯨ ꯇꯧꯗꯕ ꯌꯥꯗꯕꯅꯤ, ꯊꯤꯗꯕ ꯌꯥꯗꯕꯅꯤ꯫ ꯂꯨꯄꯥ ꯂꯥꯈ 50ꯒꯤꯗꯃꯛꯇ ꯅꯣꯡꯃꯩꯅ ꯀꯥꯞꯇꯨꯅ ꯍꯥꯠꯄ, ꯑꯗꯨꯒ ꯃꯈꯣꯏꯒꯤ ꯏꯃꯨꯡ ꯃꯅꯨꯡꯅ ꯆꯤꯡꯅꯕ ꯃꯤ, ꯑꯗꯨꯒ ꯈꯠꯅ ꯆꯩꯅꯈꯤꯕ ꯂꯧ ꯏꯪꯈꯣꯜꯒꯤ ꯑꯇꯩ ꯑꯇꯩꯒꯤꯗꯤ? ꯁꯥꯔ, ꯑꯗꯨꯒꯨꯝꯕꯒꯤꯗꯤ ꯀꯔꯤꯃꯠꯇ ꯂꯩꯇꯦ ꯍꯥꯏꯔꯤ, ꯁꯥꯔ꯫ ꯑꯗꯨꯒ ꯍꯟꯗꯛꯀꯤ ꯊꯣꯛꯆꯔꯤꯕ ꯑꯉꯥꯡꯁꯤꯁꯨ ꯃꯥꯁꯨ ꯃꯄꯥꯟ ꯂꯝꯗ MBA ꯇꯧꯗꯨꯅ ꯂꯥꯏꯔꯤꯛ ꯂꯥꯏꯁꯨ ꯇꯝꯃꯒ ꯊꯣꯛꯂꯛꯄꯅꯤ ꯍꯥꯏꯔꯤꯌꯦ, ꯁꯥꯔ꯫ ꯑꯣ ꯃꯥꯏ ꯒꯣꯗ! ꯀꯌꯥꯗ ꯅꯨꯡꯉꯥꯏꯈꯤꯗ꯭ꯔꯕꯅꯣ꯫ ꯑꯗꯨꯒ RJR ꯍꯥꯏꯅ ꯏꯔꯝꯕꯁꯤꯗꯤ ꯃꯈꯣꯏ ꯏꯃꯨꯡꯒꯗꯤ ꯀꯔꯤ ꯃꯔꯤ ꯂꯩꯅꯩ ꯍꯥꯏ? ꯁꯥꯔ, ꯃꯗꯨꯒꯤ ꯋꯥꯐꯝꯗꯨ ꯀꯔꯤꯒꯨꯝꯕ ꯑꯃꯠꯇ ꯈꯪꯕ ꯉꯝꯗ꯭ꯔꯤ꯫ RJR ꯀꯔꯤ ꯑꯣꯏꯔꯤꯒꯕ? Rꯅ ꯀꯔꯤ ꯍꯥꯏꯔꯤꯕ? Jꯅ ꯀꯔꯤ ꯍꯥꯏꯔꯤꯕ? ꯑꯗꯨꯒ ꯑꯔꯣꯏꯕꯒꯤ Rꯅ ꯑꯃꯨꯛ ꯀꯔꯤ ꯍꯥꯏꯔꯤꯕ? ꯁꯣꯏꯗꯅꯃꯛꯀꯤ ꯑꯩꯈꯣꯏꯗ ꯄꯥꯎꯈꯣꯡ ꯑꯃꯗꯤ ꯃꯍꯥꯛꯅ ꯆꯜꯂꯤ꯫ ꯃꯍꯥꯛꯀꯤ ꯁꯤꯔꯝꯗꯥꯏꯒꯤ ꯃꯤꯀꯨꯞ ꯑꯗꯨꯗ ꯃꯍꯥꯛꯅ ꯈꯪꯕ ꯀꯔꯤꯒꯨꯝꯕ ꯀ꯭ꯂꯨ ꯑꯃꯗꯤ ꯑꯩꯈꯣꯏꯗ ꯄꯤꯕ ꯃꯥꯜꯂꯤ꯫ ꯑꯩꯈꯣꯏꯅ ꯈꯪꯕ ꯉꯝꯗꯕꯒꯤ, ꯄꯨꯊꯣꯛꯄ ꯉꯝꯗꯕꯒꯤ ꯋꯥꯅꯤ꯫ ꯄꯣꯁꯃꯣꯔꯇꯦꯝꯒꯤ ꯔꯤꯄꯣꯔꯠ ꯑꯗꯨ ꯌꯦꯡꯉꯒ ꯃꯍꯥꯛ ꯀꯔꯤ ꯃꯔꯤ ꯂꯩꯅꯕꯒꯦ, ꯀꯅꯥꯒ ꯀꯔꯤ ꯇꯧꯕꯒꯦ, ꯑꯗꯨꯒ ꯃꯗꯨꯒꯤ ꯀꯔꯤ ꯗꯤꯇꯦꯜꯁ ꯐꯪꯒꯦ ꯍꯥꯏꯕꯗꯨ ꯌꯦꯡꯃꯤꯟꯅꯔꯁꯤ꯫ ꯌꯦꯁ, ꯁꯥꯔ꯫ ꯏꯇꯥꯎ, ꯈꯕꯔꯗ ꯐꯖꯅ ꯌꯥꯎꯔꯤꯅꯤ꯫ ꯁꯨꯔ ꯀꯧꯕ ꯃꯤꯑꯣꯏ ꯑꯃ ꯂꯨꯄꯥ ꯂꯥꯈ 50 ꯄꯨꯔꯒ ꯂꯥꯛꯄꯗ ꯂꯝꯕꯤꯗ ꯃꯁꯥꯗ ꯅꯣꯡꯃꯩ ꯀꯥꯞꯁꯤꯟꯗꯨꯅ ꯍꯥꯠꯂꯒ ꯂꯨꯄꯥ ꯂꯥꯈ 50 ꯃꯨꯟꯕꯤꯈ꯭ꯔꯦ꯫ ꯑꯁ, ꯁꯤ ꯃꯊꯪ ꯃꯊꯪ ꯄꯨꯂꯤꯁꯅ ꯊꯤꯒꯠꯂꯛꯑꯗꯤ ꯀꯃꯥꯏ ꯇꯧꯅꯤ? ꯑꯣꯏ, ꯅꯪꯗꯤ ꯑꯣꯟꯊꯣꯛꯅ ꯄꯥꯡꯈꯤꯗ꯭ꯔꯦ꯫ ꯅꯨꯄꯥ ꯅꯠꯇꯗꯧꯅ꯫ ꯅꯪ ꯉꯔꯥꯡꯅꯦ ꯑꯩ ꯌꯥꯝ ꯁꯥꯎꯅꯤꯡꯖꯥꯠꯅꯤ꯫ ꯑꯩ ꯑꯗꯨꯛ ꯌꯥꯝꯅ ꯅꯔꯤꯟ ꯌꯥꯎꯗ꯭ꯔꯤꯗꯨ ꯀꯔꯤꯒꯤꯅꯣ? ꯑꯩꯈꯣꯏꯒꯤ ꯃꯥꯡꯗ ꯇꯥꯔꯕ ꯂꯛꯁꯃꯤꯗꯨꯕꯨ ꯑꯩꯈꯣꯏꯅ ꯈꯨꯜꯂꯒ ꯄꯨꯔ ꯆꯠꯇ꯭ꯔꯗꯤ, ꯑꯩꯈꯣꯏ ꯅꯠꯇ꯭ꯔꯁꯨ ꯃꯤ ꯑꯃ ꯊꯦꯡꯅꯔꯝꯃꯗꯤ ꯑꯗꯨꯝ ꯄꯨꯔ ꯆꯠꯈꯤꯔꯣꯏꯗ꯭ꯔꯣ? ꯂꯨꯄꯥ 50, 100ꯅꯤ, 500 ꯆꯠꯄꯤꯅꯤ ꯍꯥꯏꯔꯗꯤ ꯑꯩꯕꯨ ꯈꯨꯟꯈꯤꯗ꯭ꯔꯅꯦ? ꯑꯗꯨꯛ ꯌꯥꯝꯕ ꯁꯦꯟꯐꯝ ꯑꯗꯨ ꯑꯩꯒꯤ ꯃꯥꯡꯈꯤꯕ ꯊꯤꯀꯥꯒꯤ ꯃꯥꯡꯈꯤꯕꯗꯣ, ꯃꯤꯅꯤꯁꯇꯔ ꯂꯥꯜ ꯁꯤꯡꯅ ꯑꯩꯕꯨ ꯑꯩꯅ ꯊꯥꯊꯈꯤꯕ ꯁꯦꯟꯐꯝ ꯑꯗꯨꯒ ꯊꯕꯛ ꯑꯗꯨ ꯐꯖꯗꯦ ꯍꯥꯏꯗꯨꯅ ꯀꯣꯏꯂꯥꯁꯤꯡ ꯑꯗꯨ ꯃꯤꯌꯥꯝ ꯆꯪꯗꯨꯅ ꯐꯛꯀꯥꯏꯍꯜꯂꯒ ꯑꯩꯕꯨ ꯑꯃꯨꯛ ꯍꯟꯅ, ꯑꯗꯨꯒ ꯃꯥꯅ ꯑꯩꯕꯨ ꯏꯀꯥꯏꯕ ꯄꯤꯔꯒ ꯊꯕꯛ ꯃꯐꯝꯗꯒꯤ, ꯑꯗꯨꯒ ꯑꯩꯕꯨ, ꯑꯩ ꯀꯥꯟꯅꯗꯦ꯫ ꯃꯁꯤꯒꯤ ꯋꯥꯁꯤ ꯅꯤꯡꯁꯤꯡꯉꯛꯀꯅꯨ, ꯃꯥꯏꯛ꯫ ꯑꯩꯅꯦ, ꯑꯩ ꯌꯥꯝꯅ ꯁꯥꯎꯅꯤꯡꯉꯤꯕ ꯖꯥꯠꯅꯤ꯫ ꯑꯗꯣ ꯃꯗꯨꯗ ꯃꯥꯡꯈꯤꯕ ꯁꯦꯟꯐꯝꯁꯤꯡ ꯑꯗꯨ ꯏꯁꯣꯔꯅ ꯑꯩꯒꯤꯗꯃꯛ, ꯑꯗꯨꯒ ꯅꯪꯒꯤ ꯁꯔꯨꯛꯁꯨ ꯌꯥꯎꯅ ꯑꯃꯨꯛ ꯄꯤꯔꯝꯃꯅꯤ ꯀꯩꯗꯧꯔꯒꯦ? ꯑꯩ ꯄꯩꯁꯥꯁꯤ ꯄꯔꯞ ꯄꯔꯞꯇꯤ ꯁꯤꯖꯤꯟꯅꯒꯨꯝꯁꯤ꯫ ꯑꯩꯈꯣꯏꯅꯤꯅ ꯈꯪꯍꯧꯗꯅ ꯄꯩꯁꯥ ꯕꯟꯗꯜꯁꯤꯡ ꯑꯁꯤ ꯐꯛꯀꯥꯏꯗꯨꯅ ꯁꯤꯖꯤꯟꯅꯔꯛꯂꯕꯗꯤ ꯃꯤꯌꯥꯝꯅ ꯃꯈꯣꯏ ꯑꯅꯤ ꯃꯈꯨꯠꯇ ꯄꯩꯁꯥ ꯆꯕꯨꯟ ꯆꯕꯨꯟ ꯄꯥꯏ, ꯄꯩꯁꯥ ꯕꯟꯗꯜ ꯕꯟꯗꯜ ꯄꯥꯏ ꯍꯥꯏꯔꯕꯗꯤ ꯀꯅꯥꯅ ꯈꯪꯅꯤ? ꯑꯗꯨꯅ ꯅꯣꯡꯃ ꯅꯤꯅꯤꯗꯤ ꯑꯩꯈꯣꯏ ꯍꯩꯁꯤꯡꯅ ꯂꯩꯈꯤꯁꯤ꯫ ꯃꯄꯥꯟ ꯏꯄꯥꯟꯒ ꯊꯣꯛꯀꯨꯝꯁꯤꯗ꯫ ꯃꯐꯝ ꯑꯁꯤꯗ ꯑꯗꯨꯝ ꯉꯧꯗꯨꯅ ꯇꯥꯎꯗꯨꯅ ꯆꯥꯔꯒ ꯂꯩꯔꯒ ꯂꯣꯏꯔꯦ ꯀꯩꯗꯧꯔꯒꯦ? ꯑꯣꯟꯊꯣꯛꯅ ꯄꯪꯈ꯭ꯔꯦ꯫ ꯑꯩ ꯀꯥꯟꯅꯗꯦ꯫ ꯁꯤ ꯐꯛꯀꯥꯏꯁꯤꯁꯦ꯫ ꯂꯩꯔꯛꯄꯅꯦꯁꯦ, ꯑꯃ ꯌꯦꯡꯉꯣ꯫ ꯍꯥꯎꯕꯅꯦ꯫ ꯑꯁ, ꯑꯩ ꯌꯨꯒ ꯑꯝꯇ ꯆꯪꯗꯦꯗ꯫ ꯄꯨꯂꯤꯁꯅ ꯃꯈꯥꯗ ꯍꯥꯏꯔꯤꯁꯤ, ꯑꯊꯨꯕꯗ ꯃꯔꯥꯜ ꯂꯩꯕ ꯃꯤꯑꯣꯏꯁꯤꯡ ꯐꯥꯒꯠꯇꯨꯅ ꯆꯩꯔꯥꯛ ꯄꯤꯅꯅꯕ ꯍꯣꯠꯅꯒꯅꯤ꯫ ꯑꯁ, ꯌꯦꯡꯉꯨꯅꯦ ꯁꯤꯗ ꯄꯨꯂꯤꯁꯅ ꯑꯃꯨꯛ ꯍꯥꯏꯔꯤꯕ ꯋꯥꯈꯜ ꯀꯔꯤꯅꯣꯕ ꯁꯤꯕꯣ? ꯑꯁ, ꯅꯪꯅ ꯑꯗꯨ ꯌꯥꯝ ꯋꯥꯔꯤꯗꯨ ꯀꯩꯅꯣ? ꯑꯩꯈꯣꯏꯅ ꯇꯧꯔꯤ ꯊꯕꯛꯇꯨꯕꯨ ꯄꯨꯂꯤꯁꯅ ꯃꯃꯤꯠꯇꯨ ꯊꯥꯡꯗꯣꯛꯑꯒ ꯌꯦꯡꯍꯧꯕ꯭ꯔꯣ? ꯅꯠꯇꯦ, CCTV ꯂꯩꯗꯅ ꯂꯝꯕꯤ ꯂꯝꯍꯥꯡꯗꯨꯗ ꯑꯩꯈꯣꯏꯕꯨ ꯐꯥꯔꯛꯀꯅꯤ ꯍꯥꯏꯕꯒꯤ ꯋꯥꯁꯨ ꯂꯩꯇꯦ꯫ ꯑꯩꯈꯣꯏꯒꯤ ꯏꯚꯤꯗꯦꯟꯁ ꯃꯐꯝ ꯑꯗꯨꯗ ꯍꯨꯟꯇꯣꯛꯑꯝꯃꯤ ꯍꯥꯏꯕꯒꯤ ꯋꯥꯁꯨ ꯂꯩꯇꯦ꯫ ꯅꯪꯕꯨ ꯀꯔꯤꯒꯤꯅꯣ ꯑꯗꯨꯛ ꯌꯥꯝꯅ ꯀꯤꯔꯤꯗꯨꯕꯣ? ꯑꯗꯨꯛ ꯌꯥꯝꯅ ꯄꯥꯡꯗ꯭ꯔꯤꯗꯨ ꯀꯔꯤꯒꯤꯅꯣ ꯃꯤ ꯅꯪꯕꯣ? ꯑꯩ ꯋꯥ ꯍꯥꯏꯒꯦꯗꯣ꯫ ꯄꯥꯈꯠꯂꯒ ꯅꯪꯒꯤ ꯅꯑꯣꯡ ꯅꯇꯧꯗꯨꯅꯅꯦ, ꯅꯌꯨꯝꯗꯒ ꯅꯨꯄꯤ ꯑꯉꯥꯡꯗ ꯋꯥꯔꯤ ꯁꯥꯔꯨꯅꯤꯀꯣ꯫ ꯑꯩ, ꯀꯥꯟꯅꯗꯕꯗ ꯊꯣꯛ ꯑꯃꯨꯛ ꯃꯊꯥ ꯁꯥꯅꯅꯕ ꯊꯕꯛ ꯇꯧꯅꯨꯀꯣ꯫ ꯁꯦ, ꯀꯥꯟꯗꯦꯁꯦ, ꯍꯩꯒꯦꯁꯦ꯫ ꯄꯥꯏꯗꯣꯏꯔꯣ, ꯄꯥꯏꯔꯣꯏꯗꯣꯏꯔꯣ ꯍꯥꯏꯔꯣ꯫ ꯁꯦ꯫ ꯁꯤ ꯌꯥꯔꯕ ꯌꯦꯡꯉꯣ꯫ ꯌꯥꯔꯦ, ꯌꯥꯔꯦ꯫ ꯑꯁ, ꯀꯩꯅꯣ ꯇꯞꯇꯥꯏ ꯍꯩꯖꯤꯜꯂꯤꯗꯨꯕꯣ? ꯑꯁ, ꯌꯥꯝꯃꯒꯅ ꯑꯌꯥꯝꯕꯁꯦ ꯑꯩ ꯄꯥꯏꯔ ꯂꯣꯏꯔꯦꯅꯦ꯫ ꯁꯦ, ꯅꯪ ꯏꯁꯤꯡ ꯌꯥꯟꯒꯗ꯭ꯔꯥ? ꯌꯥꯔꯕ? ꯑꯁ, ꯌꯥꯔꯦ, ꯌꯥꯔꯦ꯫ ꯑꯩꯒꯤꯗꯤ ꯏꯁꯤꯡꯒ ꯑꯝꯇ ꯌꯥꯜꯂꯔꯣꯏꯗꯕꯅꯤ꯫ ꯍꯦꯛꯇ ꯊꯛꯆꯜꯂꯗꯕꯅꯤ꯫ ꯑꯁ, ꯍꯥꯎꯔꯦ꯫ ꯐ꯭ꯔꯤꯗ ꯐꯪꯕ ꯄꯩꯁꯥ, ꯑꯗꯨꯒ ꯐ꯭ꯔꯤꯗ ꯐꯪꯕ ꯄꯩꯁꯥꯅ ꯂꯩꯔꯨꯕ ꯌꯨ ꯊꯛꯄꯁꯤꯗꯤ ꯍꯥꯎꯔꯦ꯫ ꯅꯪꯁꯤꯃ ꯑꯣꯟꯊꯣꯛꯅ ꯄꯥꯡꯉꯤꯗ ꯊꯕꯛ ꯇꯧꯃꯤꯟꯅꯕꯗ꯫ ꯍꯣꯏ꯫ ꯑꯩ ꯋꯥꯏ꯫ ꯏꯁꯥꯒꯤ ꯑꯣꯏꯖꯕ ꯇꯣꯡꯖꯕ ꯍꯥꯏꯁꯦ ꯏꯁꯥꯗ ꯃꯥꯡꯗ ꯇꯥꯕꯗꯣ ꯏꯁꯣꯔꯅ ꯄꯤꯔꯝꯃꯕ, ꯏꯁꯣꯔꯅ ꯑꯩꯈꯣꯏꯒꯤꯅꯦ ꯄꯤꯔꯝꯃꯕ ꯉꯥꯛꯇꯅꯤ, ꯈꯪꯉꯕꯣ? ꯂꯝꯕꯤꯗ ꯑꯦꯛꯁꯤꯗꯦꯟ ꯑꯃ ꯑꯩꯈꯣꯏ ꯃꯥꯡꯗ ꯈꯪꯊꯣꯛ ꯊꯣꯛꯄꯗꯨꯕꯨ ꯑꯩꯈꯣꯏ ꯅꯥꯟꯊꯣꯛ ꯌꯥꯕ꯭ꯔꯥꯅꯦ? ꯑꯩꯈꯣꯏ ꯂꯥꯟꯗꯦ, ꯑꯩꯈꯣꯏ ꯌꯥꯎꯔꯣꯏ ꯌꯥꯕ꯭ꯔꯣ? ꯑꯦꯛꯁꯤꯗꯦꯟꯗꯣ ꯇꯥꯔꯛꯑꯗꯤ ꯑꯦꯛꯁꯤꯗꯦꯟꯗꯣ ꯑꯗꯨꯝ ꯌꯥꯎ ꯇꯥꯕ꯫ ꯄꯨꯟꯁꯤ ꯃꯥꯡꯗꯣꯔꯤꯕꯅꯤꯅꯦ, ꯏꯇꯥꯎ꯫ ꯅꯪꯁꯤ ꯄꯪꯈ꯭ꯔꯦ, ꯁꯩꯗ ꯍꯣꯏ꯫ ꯅꯪꯁꯤ, ꯑꯗꯨꯅꯤꯀꯣ ꯑꯩꯅ ꯅꯪꯒꯤ ꯃꯥꯏꯛ ꯍꯥꯏꯔꯝꯕꯗꯒꯤ ꯃꯥꯏꯀꯤꯅ ꯂꯥꯛꯀꯗꯣꯏꯁꯦ꯫ ꯑꯗꯩꯗꯤ ꯅꯪ, ꯍꯩ, ꯃꯅꯥ ꯃꯅꯤ ꯅꯥꯏ, ꯃꯤꯉꯣꯟꯗ ꯋꯥꯔꯤꯒ ꯁꯥꯔꯨꯅꯤꯀꯣ꯫ ꯄꯨꯝꯅꯃꯛꯁꯦ ꯃꯤꯉꯣꯟꯗ ꯍꯥꯏꯗꯣꯛꯎꯔꯗꯤ, ꯃꯤ ꯈꯪꯒꯗꯤ ꯗꯁꯥ ꯇꯥꯔ ꯇꯣꯛꯀꯅꯤꯀꯣ꯫ ꯑꯩ, ꯑꯁ, ꯄꯥꯏꯒꯗ꯭ꯔꯥ? ꯅꯪ ꯄꯥꯏꯒꯗ꯭ꯔꯣ? ꯑꯁ, ꯌꯥꯔꯦ, ꯏꯇꯥꯎ꯫ ꯑꯩ ꯍꯤꯗꯥꯛ ꯑꯝꯇ ꯊꯛꯅꯤꯡꯗꯦꯗ꯫ ꯏꯁꯥꯁꯦ ꯇꯧꯐꯝ ꯑꯃ ꯈꯪꯗꯦ, ꯏꯇꯥꯎ꯫ ꯌꯥꯔꯕ? ꯑꯁ, ꯌꯥꯔꯦ, ꯌꯥꯔꯦ꯫ ꯑꯩꯗꯤ ꯏꯁꯤꯡ ꯌꯥꯎꯕ ꯍꯩꯅꯗꯦ꯫ ꯏꯁꯤꯡ ꯌꯥꯎꯗꯅ ꯍꯦꯛꯇ ꯆꯤꯡꯖꯜꯂꯗꯕꯅꯦ ꯑꯩ꯫ ꯐꯨꯜꯁꯦ ꯆꯤꯡꯁꯤꯜꯂꯁꯤ꯫ ꯑꯁꯨꯛ ꯅꯨꯡꯉꯥꯏꯕ ꯄꯨꯟꯁꯤꯁꯤꯕꯨ ꯂꯦꯝꯅ ꯃꯥꯡꯍꯟꯒꯗ꯭ꯔꯅꯦ? ꯍꯣꯏ, ꯅꯪꯒꯤ ꯌꯥꯝ ꯄꯥꯡꯗꯦꯗ, ꯏꯇꯥꯎ꯫ ꯑꯗꯨꯅꯦꯕ ꯅꯪꯁꯦ ꯑꯩꯅꯀꯣ, ꯃꯥꯏꯀꯤ, ꯃꯥꯏꯀꯤ, ꯃꯥꯏꯀꯤꯅ ꯑꯩꯅ꯫ ꯑꯩ ꯅꯉꯣꯟꯗ ꯀꯧꯔꯛꯇꯣꯏꯗꯣ꯫ ꯀꯥꯟꯗꯦꯁꯦ, ꯇꯨꯃꯤꯟ ꯂꯩꯁꯤꯁꯦ꯫ ꯁꯤꯗ ꯉꯥꯛꯇ ꯃꯐꯝꯁꯤꯗ ꯁꯥꯟꯇꯤ ꯑꯣꯏꯅ ꯑꯝꯇ ꯑꯩ ꯁꯤꯗ ꯉꯥꯛꯇꯪ ꯍꯤꯞꯀꯦꯀꯣ꯫ ꯏꯇꯥꯎ ꯃꯤꯉꯣꯟꯗ ꯋꯥꯔꯤ ꯋꯥꯇꯥꯏ ꯁꯥꯔ ꯐꯣꯟꯗ ꯀꯩꯗ ꯀꯔꯤ ꯅꯨꯡꯉꯥꯏꯇꯕ ꯈꯣꯠꯇꯕ ꯀꯔꯤꯝ ꯐꯣꯡꯗꯣꯛꯅꯨꯀꯣ꯫ ꯑꯩ ꯁꯤ ꯉꯥꯛꯇꯪ ꯂꯩꯒꯦ꯫ ꯑꯁ, ꯏꯇꯥꯎ, ꯅꯪꯅꯗꯤ ꯈꯪꯗ꯭ꯔꯤꯕ, ꯑꯗꯨꯕꯨ ꯑꯩꯗꯤ ꯑꯍꯤꯡꯁꯨ ꯇꯨꯝꯕ ꯌꯥꯗꯦ꯫ ꯃꯍꯥꯛꯅ ꯑꯩꯒꯤ ꯄꯩꯁꯥꯅꯤ, ꯑꯩꯒꯤ ꯄꯩꯁꯥꯅꯤ ꯍꯥꯏꯅ ꯂꯥꯎꯔꯛꯈꯤꯕ, ꯑꯗꯨꯒ ꯀꯌꯥꯗ ꯃꯤꯅꯨꯡꯁꯤ ꯍꯩꯇꯅ ꯃꯍꯥꯛꯀꯤ ꯃꯁꯥꯗ꯫ ꯑꯗꯨꯕꯨ ꯑꯩꯅ ꯄꯨꯂꯤꯁꯇ ꯍꯥꯏꯗꯣꯛꯂꯨꯔꯦ, ꯑꯩꯁꯨ ꯑꯋꯥꯕ ꯇꯥꯒꯅꯤ꯫ ꯑꯗꯨꯒ ꯑꯩꯒ ꯂꯣꯏꯅꯔꯤꯕ ꯔꯣꯖꯦꯁ ꯑꯔꯥꯏꯕ ꯃꯤ ꯅꯠꯇꯦ꯫ ꯋꯥꯐꯝ ꯑꯁꯤ ꯑꯩꯅ ꯍꯥꯏꯗꯣꯛꯀꯦ ꯈꯟꯈ꯭ꯔꯕꯁꯨ, ꯁꯣꯏꯗꯅꯃꯛꯀꯤ ꯃꯍꯥꯛꯅ ꯑꯩꯒꯤ ꯃꯤꯊꯛꯇ ꯁꯣꯏꯗꯅ ꯃꯍꯥꯛ ꯈꯨꯠ ꯊꯥꯒꯦ ꯍꯥꯏꯔꯛꯀꯅꯤ꯫ ꯃꯥꯒꯤ ꯃꯑꯣꯡ ꯃꯇꯧ ꯑꯩꯅ ꯃꯨꯟꯅ ꯈꯪꯏ꯫ ꯑꯩ ꯀꯔꯤ ꯇꯧꯒꯅꯤ? ꯑꯩ ꯍꯧꯖꯤꯛ ꯀꯔꯤ ꯇꯧꯒꯅꯤ? ꯂꯥꯛꯑꯣ, ꯒꯣꯡꯃꯩ, ꯂꯥꯛꯑꯣ, ꯈꯔ ꯊꯨꯔꯣ꯫ ꯁꯟꯇꯣꯁꯀ ꯑꯝꯇ ꯎꯅꯔꯒ ꯔꯤꯄꯣꯔꯠꯇꯣ ꯂꯥꯛꯑꯕ ꯖꯥꯠꯂ ꯑꯝꯇ ꯍꯪꯁꯤ꯫ ꯐꯒꯅꯤ, ꯁꯥꯔ꯫ ꯁꯟꯇꯣꯁꯇꯣ ꯑꯝꯇ ꯀꯧꯔꯣ꯫ ꯐꯅꯤ, ꯁꯥꯔ꯫ ꯀꯔꯤ ꯊꯣꯛꯑꯕ? ꯁꯥꯔ꯫ ꯀꯩꯗꯧꯔꯦ, ꯔꯥꯖꯦꯟ? ꯁꯥꯔ, ꯀꯦꯁ ꯑꯁꯤꯕꯨ ꯍꯧꯖꯤꯛ ꯐꯥꯎꯕꯒꯤ ꯂꯪꯂꯥ ꯂꯪꯖꯦꯟ꯫ ꯍꯧꯖꯤꯛ ꯐꯥꯎꯕꯒꯤ ꯂꯪꯂꯥ ꯂꯪꯖꯦꯟ ꯍꯥꯏꯕꯕꯨ, ꯔꯥꯖꯦꯟ, ꯃꯁꯥꯗ ꯅꯣꯡꯃꯩ ꯃꯔꯨ ꯃꯔꯤ ꯄꯥꯜꯂꯦ꯫ ꯃꯥꯅ ꯁꯤꯕꯒꯤ ꯗꯦꯠ ꯑꯣꯐ ꯇꯥꯏꯝ ꯄꯣꯁꯃꯣꯔꯇꯦꯝꯗ ꯄꯤꯔꯤꯕꯁꯤꯗꯤ ꯄꯨꯡ 1ꯗꯤ ꯑꯗꯨꯝ, ꯍꯥꯏꯕꯗꯤ ꯄꯨꯡ 8ꯗꯒꯤ 9, ꯁꯨꯃꯥꯏꯅ ꯄꯨꯡ 1 ꯈꯦꯠꯅꯔꯒ ꯑꯗꯨꯝ ꯄꯤ꯫ ꯑꯩꯈꯣꯏꯗ ꯐꯣꯟ ꯇꯧꯔꯛꯈꯤꯕꯗꯨꯒ ꯄꯨꯡꯈꯥꯏꯃꯨꯛ ꯈꯦꯠꯅꯩ꯫ ꯄꯨꯡꯈꯥꯏ ꯑꯁꯤꯒꯤ ꯃꯅꯨꯡꯗ ꯊꯣꯛꯄ ꯌꯥꯕ ꯊꯧꯗꯣꯛꯇꯤ ꯌꯥꯝꯅ ꯊꯣꯛꯄ ꯌꯥꯏ꯫ ꯑꯗꯨꯕꯨ ꯈ꯭ꯋꯥꯏꯗꯒꯤ ꯂꯨꯔꯤꯕꯗꯤ RJR꯫ ꯃꯁꯤꯅꯤꯁꯦ ꯈ꯭ꯋꯥꯏꯗꯒꯤ ꯂꯨꯔꯤꯁꯦ꯫ ꯁꯥꯔ, ꯄꯩꯁꯥꯗꯨꯕꯨ ꯊꯧꯗꯣꯛ ꯑꯗꯨ ꯎꯍꯧꯕꯁꯤꯡꯅ ꯏꯍꯥꯟ ꯍꯥꯟꯅ ꯄꯩꯁꯥꯗꯨ ꯈꯨꯟꯖꯤꯜꯂꯒ ꯃꯈꯣꯏꯅ ꯄꯥꯏꯗꯅ ꯄꯨꯔ ꯆꯠꯈ꯭ꯔꯖꯥꯠꯂ, ꯁꯥꯔ? ꯔꯥꯖꯦꯟ, ꯃꯗꯨꯁꯨ ꯍꯥꯏꯕ ꯌꯥꯏ꯫ ꯄꯩꯁꯥ ꯄꯨꯔꯒ ꯆꯠꯈꯤꯕꯗ ꯀꯅꯥ ꯑꯃꯠꯇꯅ ꯎꯍꯧꯕ ꯅꯠꯇꯦ꯫ ꯑꯗꯨꯒ ꯄꯥꯎ ꯇꯝꯂꯛꯂꯤꯕꯁꯤꯡ ꯑꯗꯨꯗꯤ ꯄꯩꯁꯥꯗꯤ ꯂꯧꯒꯗꯕ ꯃꯥꯟꯗꯦ꯫ ꯃꯤꯑꯣꯏꯕꯒꯤ ꯃꯤꯅꯨꯡꯁꯤ ꯑꯃꯗ ꯑꯦꯛꯁꯤꯗꯦꯟ ꯊꯣꯛꯄ ꯃꯇꯝꯗ ꯃꯐꯝ ꯑꯃꯗ ꯑꯦꯛꯁꯤꯗꯦꯟ ꯊꯣꯛꯑꯦ ꯍꯥꯏꯗꯨꯅ ꯄꯨꯂꯤꯁꯇ ꯄꯥꯎ ꯄꯤꯔꯛꯄ ꯍꯥꯏꯕꯁꯤ ꯃꯈꯣꯏ ꯑꯔꯥꯟꯕ ꯃꯤꯗꯤ ꯑꯣꯏꯔꯝꯒꯅꯤ ꯍꯥꯏꯕ ꯊꯥꯖꯗꯦ꯫ ꯑꯗꯨꯕꯨ ꯈ꯭ꯋꯥꯏꯗꯒꯤ ꯂꯨꯔꯤꯕ ꯋꯥꯐꯝꯁꯦ, ꯑꯗꯨꯛ ꯌꯥꯝꯂꯕ ꯁꯦꯟꯐꯝ ꯑꯗꯨ ꯃꯐꯝ ꯑꯗꯨꯗ ꯄꯨꯔꯛꯀꯗꯧꯔꯤ ꯍꯥꯏꯕꯁꯤ ꯃꯤꯅ ꯍꯥꯟꯅ ꯈꯪꯕꯒꯤꯔꯥ? ꯁꯥꯔ, ꯅꯠꯇ꯭ꯔꯒꯅ ꯃꯥꯅ ꯇꯨꯗꯨꯅ ꯑꯦꯛꯁꯤꯗꯦꯟ ꯊꯣꯛꯄ ꯃꯇꯝꯗ, ꯁꯥꯔ, ꯀꯅꯥꯒꯨꯝꯕꯅ ꯃꯇꯦꯡ ꯄꯥꯡꯒꯦꯅ ꯆꯪꯁꯤꯜꯂꯛꯄꯗ ꯄꯩꯁꯥ ꯌꯥꯎꯔꯝꯕꯗꯒꯤ, ꯁꯥꯔ, ꯃꯗꯨꯅ ꯃꯔꯝ ꯑꯣꯏꯔꯒ ꯅꯣꯡꯃꯩꯅ ꯀꯥꯞꯄꯒ꯫ ꯔꯥꯖꯦꯟ, ꯃꯗꯨꯒꯤ ꯋꯥꯈꯜꯗꯣ ꯑꯩꯅ ꯈꯟꯗꯨꯅ ꯂꯩꯔꯤꯁꯤ꯫ ꯑꯗꯨꯕꯨ ꯈ꯭ꯋꯥꯏꯗꯒꯤ ꯂꯨꯔꯤꯕꯁꯤ ꯄꯩꯁꯥ ꯄꯨꯈꯤꯕ ꯃꯤꯁꯤꯡ ꯑꯗꯨ ꯃꯥꯅ ꯃꯃꯤꯡ ꯈꯪꯕ ꯖꯥꯠꯂꯥ? ꯃꯈꯣꯏꯒꯤ ꯃꯃꯤꯡꯗ RJR, ꯃꯤ ꯃꯃꯤꯡꯗꯗꯤ ꯐꯔꯛ ꯇꯥꯕ ꯃꯤꯡꯅꯤ꯫ ꯅꯠꯇ꯭ꯔꯒ ꯒꯥꯔꯤ ꯅꯝꯕꯔ ꯑꯣꯏꯒꯗꯧꯕꯁꯨ Rꯅ ꯍꯧꯕ ꯒꯥꯔꯤ ꯅꯝꯕꯔꯗꯤ ꯑꯩꯈꯣꯏ ꯁꯤꯗ ꯂꯩꯕ ꯅꯠꯇꯦ꯫ ꯃꯄꯥꯟ ꯂꯝꯗꯒꯤ ꯂꯩꯔꯛꯄ ꯒꯥꯔꯤ, ꯔꯥꯖꯁꯊꯥꯟꯒꯤ ꯒꯥꯔꯤꯒ ꯑꯣꯏꯕ ꯖꯥꯠꯂꯥ? ꯈꯟꯐꯝ ꯈꯪꯗ꯭ꯔꯦ, ꯍꯥꯏꯐꯝ ꯈꯪꯗ꯭ꯔꯦ꯫ ꯁꯥꯔ, ꯑꯝꯇ ꯆꯪꯖꯔꯒꯦ, ꯁꯥꯔ꯫ ꯆꯪꯉꯣ, ꯆꯪꯉꯣ, ꯁꯟꯇꯣꯁ꯫ ꯅꯪ ꯉꯥꯏ ꯂꯩꯔꯕꯅꯤ, ꯆꯪꯉꯣꯅꯦ꯫ ꯐꯅꯤ, ꯁꯥꯔ꯫ ꯀꯔꯥꯏ? ꯀꯣꯜ ꯗꯤꯇꯦꯜꯁ ꯔꯦꯀꯣꯔꯗꯇꯤ? ꯁꯥꯔ, ꯁꯤꯗ ꯂꯩꯖꯔꯦ, ꯁꯥꯔ꯫ ꯄꯨꯟꯅ ꯄꯨꯡ 8ꯗꯒꯤꯅ 9:30 ꯐꯥꯎꯕꯒꯤ ꯃꯇꯝ ꯑꯁꯤꯗ ꯐꯣꯟ ꯅꯝꯕꯔꯁꯦ ꯄꯨꯟꯅ ꯁꯤꯗ ꯂꯩꯁꯦ, ꯁꯥꯔ, 78꯫ ꯂꯝꯍꯥꯡ ꯑꯣꯏꯕ ꯑꯃꯗꯤ ꯊꯦꯡꯉꯛꯄꯅꯤꯅ ꯒꯥꯔꯤ ꯌꯥꯝ ꯆꯠꯇꯕꯅꯤ꯫ ꯑꯗꯨꯗꯤ ꯃꯈꯣꯏ ꯂꯣꯏꯅꯃꯛ ꯀꯣꯜ ꯇꯧꯔ ꯍꯪꯉꯕ꯭ꯔꯣ? ꯁꯥꯔ, ꯑꯌꯥꯝꯕ ꯂꯣꯏꯅ ꯀꯣꯜ ꯇꯧꯔ ꯍꯪꯉꯤ꯫ ꯑꯗꯨꯒ ꯍꯥꯏꯔꯤꯕꯁꯤꯡ ꯑꯁꯤꯗꯤ ꯃꯈꯣꯏ ꯒꯥꯔꯤ ꯑꯦꯛꯁꯤꯗꯦꯟꯒꯤ ꯎꯔꯝꯗꯦ꯫ ꯑꯗꯨꯒ ꯈꯔꯅ ꯃꯤ ꯑꯣꯝꯁꯜꯂꯒ ꯂꯩꯍꯧꯏ꯫ ꯃꯁꯤ ꯈꯛꯇꯅꯤ, ꯁꯥꯔ꯫ ꯑꯗꯨꯒ ꯃꯈꯣꯏ ꯑꯌꯥꯝꯕ ꯃꯃꯤꯡ ꯃꯊꯥ ꯂꯣꯏꯅ ꯍꯪꯉꯦ, ꯁꯥꯔ꯫ ꯃꯗꯨꯒꯤ ꯂꯤꯁꯇꯨ ꯁꯤꯗ ꯂꯣꯏ ꯂꯩꯔꯦ, ꯁꯥꯔ꯫ ꯃꯈꯣꯏꯗꯗꯤ ꯇꯥꯏꯅꯔꯨꯕ ꯌꯥꯕ ꯅꯠꯇꯦ꯫ ꯃꯐꯝ ꯑꯗꯨꯗ ꯂꯣꯀꯦꯁꯟ ꯑꯣꯏꯈꯤꯕ ꯅꯝꯕꯔꯒꯤ ꯋꯥꯅꯤ꯫ ꯑꯗꯨꯕꯨ ꯈ꯭ꯋꯥꯏꯗꯒꯤ ꯅꯛꯄꯗ ꯂꯣꯀꯦꯁꯟꯁꯤꯡ ꯑꯁꯤ ꯃꯌꯥꯝꯁꯤ ꯃꯅꯨꯡꯗ, ꯍꯥꯏꯕꯗꯤ 8ꯗꯒꯤꯅ 9:30 ꯐꯥꯎꯕꯒꯤ ꯃꯅꯨꯡꯗ ꯈ꯭ꯋꯥꯏꯗꯒꯤ ꯅꯛꯄꯁꯤꯡꯗꯤ, ꯁꯥꯔ, ꯃꯁꯤꯗ ꯐꯣꯟ ꯅꯝꯕꯔ 11ꯗꯤ ꯁꯤꯗ ꯀꯣꯏꯁꯟꯖꯔꯤꯁꯤꯅꯤ, ꯁꯥꯔ꯫ ꯃꯁꯤꯅ ꯑꯀꯣꯟꯕ ꯃꯅꯤꯡ ꯊꯪꯕꯅꯤ, ꯁꯥꯔ꯫ ꯃꯁꯤꯗ ꯃꯃꯤꯡ ꯀꯔꯤ ꯀꯔꯤ ꯌꯥꯎꯕ? ꯁꯥꯔ, ꯃꯁꯤꯒꯤ ꯃꯅꯨꯡꯗ ꯐꯣꯟ ꯅꯝꯕꯔ ꯑꯃꯗꯤ, ꯁꯥꯔ, ꯅꯣꯠ ꯔꯤꯆꯦꯕꯜ ꯍꯥꯏꯗꯨꯅ ꯑꯗꯨꯝ ꯂꯩꯔꯤ꯫ ꯍꯥꯏꯕꯗꯤ? ꯁꯥꯔ, ꯐꯣꯟ ꯑꯃꯗꯤ ꯃꯐꯝ ꯑꯗꯨꯗ ꯑꯦꯛꯇꯤꯚꯇꯤ ꯑꯣꯏꯔꯝꯕ, ꯁꯥꯔ꯫ ꯑꯗꯨꯕꯨ ꯍꯧꯖꯤꯛꯇꯤ ꯅꯣꯠ ꯔꯤꯆꯦꯕꯜ ꯍꯥꯏꯗꯨꯅ ꯑꯗꯨꯃꯛ ꯂꯩꯕ꯫ ꯅꯣꯠ ꯔꯤꯆꯦꯕꯜ? ꯑꯣꯀꯦ꯫ ꯑꯗꯨ ꯑꯣꯏꯔꯕꯁꯨ ꯃꯍꯥꯛꯀꯤ ꯅꯝꯕꯔꯗꯣ ꯁꯔꯚꯤꯂꯦꯟꯁꯇ ꯊꯝꯃꯨ꯫ ꯑꯗꯨꯒ ꯃꯦꯁꯦꯖ ꯊꯥꯖꯤꯜꯂꯨ, ꯄꯨꯂꯤꯁ ꯗꯤꯄꯥꯔꯠꯃꯦꯟꯗꯒꯤ ꯐꯣꯟ ꯇꯧꯔꯛꯄꯅꯤ, ꯑꯊꯨꯕ ꯃꯇꯝꯗ ꯑꯩꯈꯣꯏꯗ ꯀꯣꯜ ꯇꯧꯔꯛꯎ ꯍꯥꯏꯗꯨꯅ ꯃꯦꯁꯦꯖ ꯊꯥꯈꯣ꯫ ꯑꯗꯨꯒ ꯀꯣꯜ ꯇꯧꯔꯛꯄ꯭ꯔꯥ ꯌꯦꯡꯉꯨ꯫ ꯀꯣꯜ ꯇꯧꯔꯛꯇ꯭ꯔꯒꯅ ꯍꯥꯏꯔꯤꯕꯗꯨ ꯀꯗꯥꯏꯗꯅꯣ ꯀꯔꯤꯅꯣ ꯍꯥꯏꯕꯗꯨ ꯃꯌꯨꯝꯗ ꯆꯠꯂꯕꯁꯨ ꯇꯉꯥꯏ ꯐꯗꯅ ꯆꯠꯄ ꯇꯥꯕꯅꯤ꯫ ꯀꯔꯤꯒꯤꯗꯃꯛꯇ ꯅꯣꯠ ꯔꯤꯆꯦꯕꯜ ꯂꯩꯔꯤꯕꯅꯣ? ꯁꯥꯔ, ꯅꯦꯠꯋꯥꯔꯛꯀꯤ ꯄ꯭ꯔꯣꯕ꯭ꯂꯦꯝ ꯑꯣꯏꯔꯝꯕꯁꯨ ꯌꯥꯏ, ꯁꯥꯔ꯫ ꯑꯗꯨꯕꯨ ꯁꯟꯇꯣꯁ, ꯅꯦꯠꯋꯥꯔꯛꯀꯤ ꯄ꯭ꯔꯣꯕ꯭ꯂꯦꯝ ꯅꯠꯇꯕꯤꯗ ꯐꯣꯟꯗꯨ ꯆꯠꯍꯟꯗꯕꯁꯨ ꯌꯥꯅꯤꯅꯦ꯫ ꯁꯥꯔ, ꯑꯗꯨꯕꯨꯗꯤ ꯑꯆꯨꯝꯕꯅꯤ꯫ ꯑꯦꯅꯤꯋꯦ, ꯍꯥꯏꯔꯤꯕ ꯅꯝꯕꯔꯁꯤꯡ ꯑꯁꯤ ꯑꯩꯈꯣꯏ ꯋꯥꯔꯤ ꯁꯥꯗꯨꯅ ꯂꯣꯏ ꯍꯪꯕ ꯃꯇꯝꯗ ꯃꯈꯣꯏꯒꯤ ꯗꯤꯇꯦꯜꯁꯤꯡ ꯑꯁꯤ ꯂꯣꯏꯅ ꯈꯪꯉꯦꯀꯣ? ꯁꯥꯔ, ꯂꯣꯏꯅ ꯈꯪꯖꯔꯦ, ꯁꯥꯔ꯫ ꯑꯗꯨꯒ ꯁꯤꯒꯤ ꯃꯔꯛꯁꯤꯗ ꯍꯧꯖꯤꯛꯀꯤ ꯅꯣꯠ ꯔꯤꯆꯦꯕꯜꯒꯤ ꯅꯝꯕꯔꯁꯤ ꯈꯛꯇꯅꯤ꯫ ꯆꯤꯊꯕ ꯑꯃ, ꯁꯥꯔ꯫ ꯅꯝꯕꯔ ꯑꯃꯗꯤ ꯔꯤꯡ ꯆꯠꯂꯒ ꯁꯨꯡꯄꯥꯏ ꯄꯥꯏꯗꯕ, ꯁꯥꯔ꯫ ꯀꯔꯤ? ꯔꯤꯡ ꯆꯠꯂꯒ ꯐꯣꯟ ꯄꯥꯏꯗꯦ ꯍꯥꯏꯕ? ꯁꯥꯔ꯫ ꯑꯦꯅꯤꯋꯦ, ꯃꯗꯨꯁꯨ ꯇ꯭ꯔꯥꯏ ꯇꯧ꯫ ꯄꯨꯂꯤꯁꯅ ꯍꯪꯂꯛꯀꯅꯤ ꯍꯥꯏꯗꯨꯅ ꯀꯤꯕꯗꯒꯤ ꯔꯤꯡ ꯆꯠꯂꯒ ꯄꯥꯏꯗ꯭ꯔꯤꯕ꯭ꯔꯥ? ꯅꯠꯇ꯭ꯔꯒ ꯃꯁꯥꯒꯤ ꯊꯕꯛ ꯑꯆꯤꯟꯕ ꯂꯩꯕꯒꯤ ꯄꯥꯏꯗ꯭ꯔꯤꯕ꯭ꯔꯥ? ꯃꯗꯨ ꯃꯨꯟꯅ ꯈꯪꯅꯕ ꯍꯣꯠꯅꯁꯤ꯫ ꯐꯅꯤ, ꯁꯥꯔ꯫ ꯍꯧꯖꯤꯛ ꯐꯥꯎꯕꯗꯤ ꯂꯪꯂꯥ ꯂꯪꯖꯤꯟ ꯀꯔꯤꯃꯠꯇ ꯈꯪꯕ ꯉꯝꯗ꯭ꯔꯤ꯫ ꯀꯔꯤꯅꯣ ꯇꯧꯒꯗꯧꯔꯤꯕꯁꯤ? ꯂꯨꯄꯥ ꯂꯥꯈ 50ꯕꯨ ꯃꯇꯧ ꯀꯔꯝꯅ ꯃꯐꯝ ꯑꯗꯨꯗꯒꯤ ꯃꯨꯟꯗꯨꯅ ꯄꯨꯔꯒ ꯆꯠꯈ꯭ꯔꯤꯕ? ꯑꯗꯨꯒ ꯅꯣꯡꯃꯩꯅ ꯀꯥꯞꯂꯤꯕꯁꯦ ꯁꯣꯏꯗꯅꯃꯛꯀꯤ ꯄꯩꯁꯥꯗꯨꯒ ꯃꯔꯤ ꯂꯩꯅꯒꯗꯕ ꯃꯥꯜꯂꯤ꯫ ꯄꯩꯁꯥꯗꯨ ꯂꯧꯕ ꯌꯥꯅꯅꯕ ꯅꯣꯡꯃꯩꯅ ꯀꯥꯞꯄ ꯁꯣꯏꯗꯅ ꯑꯣꯏꯒꯅꯤ ꯍꯥꯏꯕꯁꯤꯅꯤ꯫ ꯑꯗꯨꯕꯨ ꯍꯧꯖꯤꯛꯀꯤꯗꯤ ꯂꯪꯂꯥ ꯂꯪꯖꯤꯟ ꯀꯔꯤꯃꯠꯇ ꯂꯩꯇ꯭ꯔꯤꯕꯅꯤꯅ ꯑꯩꯈꯣꯏꯅ ꯍꯥꯏꯕꯗꯤ ꯌꯥꯝꯅ ꯂꯨꯒꯗꯧꯔꯤ꯫ ꯑꯗꯨꯒ ꯃꯍꯥꯛꯅ ꯑꯩꯈꯣꯏꯗ ꯄꯤꯔꯤꯕ ꯂꯪꯂꯥ ꯂꯪꯖꯤꯟ ꯑꯁꯤꯅ ꯑꯩꯈꯣꯏꯅ ꯈꯪꯕ ꯉꯝꯗ꯭ꯔꯦ꯫ ꯁꯥꯔ, ꯍꯥꯏꯕꯗꯤ? ꯍꯥꯏꯕꯗꯤ RJR꯫ ꯁꯥꯔ, ꯃꯥꯒꯤ ꯃꯗꯨ ꯄꯤꯔꯝꯃꯤꯁꯦ, ꯁꯥꯔ, Rꯗꯨꯁꯨ B ꯍꯥꯏꯐꯦꯠ ꯃꯥꯜꯂꯤ, ꯁꯥꯔ꯫ Jꯗꯨꯃꯗꯤ ꯁꯦꯡꯉꯦ, ꯁꯥꯔ꯫ ꯑꯗꯨꯒ ꯑꯔꯣꯏꯕꯒꯁꯤ R ꯑꯣꯏꯒꯗꯧꯔꯤꯔꯥ, ꯑꯗꯨꯒ H ꯑꯣꯏꯒꯗꯧꯔꯤꯔꯥ? ꯃꯗꯨ ꯈꯤꯇꯪ ꯆꯃꯝꯅꯕ ꯑꯃꯗꯤ ꯐꯥꯎꯏ꯫ ꯑꯦꯅꯤꯋꯦ, ꯃꯍꯥꯛꯅ ꯊꯋꯥꯏ ꯊꯥꯔꯝꯗꯥꯏꯗ ꯏꯕ ꯃꯌꯦꯛꯅꯤꯅ ꯆꯞ ꯆꯥꯅ ꯏꯕ ꯉꯝꯗꯕ ꯑꯣꯏꯔꯝꯕ ꯌꯥꯏ꯫ ꯑꯗꯨꯕꯨ ꯀꯔꯤꯒꯨꯝꯕ ꯋꯥꯍꯩ ꯑꯃꯗꯤ ꯃꯍꯥꯛ ꯑꯦꯛꯁꯄ꯭ꯔꯦꯁ ꯇꯧꯔꯤ, ꯐꯣꯡꯗꯣꯛꯂꯤꯗꯅ꯫ ꯁꯥꯔ, ꯀꯔꯤꯅꯣꯝꯇ ꯍꯥꯏꯖꯒꯦ, ꯁꯥꯔ꯫ ꯀꯩꯗꯧꯔꯦ, ꯒꯥꯡꯃꯩ? ꯁꯥꯔ, RJR ꯍꯥꯏꯕꯁꯤ ꯃꯥꯒꯤꯗꯣ Rꯗꯣ, ꯁꯥꯔ, D ꯑꯃꯨꯛ ꯑꯣꯏꯔꯗꯤ, ꯁꯥꯔ, Bꯁꯨ ꯃꯥꯟꯕꯅꯤꯅ D ꯏꯒꯦ ꯇꯧꯕꯗ ꯃꯥꯒꯤ ꯁꯨꯝ ꯅꯥꯍꯦꯕꯗ ꯁꯥꯔ, ꯈꯣꯏꯗꯣꯛꯈꯤꯕ ꯑꯣꯏꯕ ꯖꯥꯠꯂꯥ? ꯑꯗꯨ ꯑꯣꯏꯔꯗꯤ DJR ꯑꯣꯏꯔꯗꯤ, ꯁꯥꯔ, ꯃꯤꯗꯨ DJꯒꯤ ꯏꯁꯩ ꯁꯛꯄ ꯃꯤꯒꯨꯝꯕ ꯑꯣꯏꯕ ꯖꯥꯠꯂꯥ, ꯁꯥꯔ? ꯒꯥꯡꯃꯩ꯫ ꯁꯣꯔꯤ, ꯁꯥꯔ꯫ ꯁꯨꯝ D ꯑꯃ ꯑꯣꯏꯔꯒ J ꯑꯣꯏꯔꯒꯗꯤ ꯍꯧꯖꯤꯛ ꯃꯇꯝꯗꯗꯤ ꯀꯔꯤ DJꯒꯤ ꯏꯁꯩ ꯁꯛꯄꯗꯣ, ꯅꯪꯅ ꯂꯧꯔꯦ, ꯃꯥꯅ ꯂꯧꯔꯦ, ꯌꯦ, ꯌꯦ, ꯃꯥꯒꯤ ꯊꯃꯣꯏ, ꯑꯩꯒꯤ ꯊꯃꯣꯏ, ꯃꯥꯒꯤ ꯊꯃꯣꯏ, ꯈꯦꯈꯣ, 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 ꯈꯦꯈꯣ ꯇꯧꯕ ꯂꯩꯗꯅ, ꯁꯥꯔ꯫ ꯑꯗꯨꯁꯨ DJ ꯀꯧꯕꯅꯤꯅ ꯃꯥꯒꯤꯗꯨ DJ ꯍꯥꯏꯅ ꯏꯕꯗ ꯃꯥꯒꯤ ꯄꯩꯁꯥ ꯂꯧꯕ ꯅꯠꯇ꯭ꯔ ꯃꯉꯣꯟꯗ ꯅꯣꯡꯃꯩꯅ ꯀꯥꯞꯄꯗꯨ ꯃꯥꯅ DJꯒꯨꯝꯕ ꯍꯥꯏꯅꯤꯡꯕ ꯑꯣꯏꯔꯝꯃꯗꯤ ꯑꯗꯨꯒꯤ ꯁꯨꯝ ꯈꯟꯕ꯫ ꯒꯥꯡꯃꯩ, ꯅꯪꯁꯨ ꯈꯜꯂꯨꯅꯦ꯫ RJR꯫ ꯑꯗꯨꯒ ꯅꯪꯅ ꯍꯥꯏꯔꯛꯂꯤꯕꯗꯨꯒꯗꯤ ꯑꯣꯟꯊꯣꯛꯅ ꯈꯦꯠꯅꯗ꯭ꯔꯣ? ꯑꯁ, ꯍꯣꯏꯅꯦ, ꯁꯥꯔ꯫ ꯃꯁꯤꯗꯤ ꯀꯔꯤ ꯍꯥꯏꯕꯅꯣ ꯈꯪꯗꯦꯅꯦ, ꯁꯥꯔ꯫ ꯑꯩꯁꯨ, ꯁꯥꯔ, ꯑꯩꯒꯤ ꯇꯃꯦꯡꯂꯣꯡꯗꯒꯤ ꯑꯩꯒꯤ ꯁꯤꯝꯔꯣꯏꯒꯤ ꯏꯃꯥꯟꯅꯕꯤꯗꯨ ꯃꯥꯒꯤ ꯀꯔꯤꯅꯣ, ꯃꯥꯒꯤ ꯊꯤꯔꯤꯗꯨ ꯍꯧꯖꯤꯛ ꯐꯥꯎꯕ ꯐꯪꯗ꯭ꯔꯤꯕꯅꯤ꯫ ꯃꯁꯛꯇꯨꯅ ꯑꯃꯨꯛ ꯈꯪꯕ, ꯁꯥꯔ꯫ ꯑꯗꯨꯒ ꯃꯃꯤꯡ ꯑꯃꯨꯛ ꯈꯪꯗꯕꯅꯤ꯫ ꯁꯤꯅ ꯑꯃꯨꯛ ꯃꯁꯛ ꯈꯪꯗꯕ, ꯃꯃꯤꯡꯅ RJR ꯑꯃꯨꯛ ꯀꯧꯕꯅꯤꯅ ꯇꯧꯔꯤꯁꯦ꯫ ꯑꯅꯤꯁꯤ ꯄꯨꯔꯥ ꯑꯣꯟꯅ ꯇꯩꯅꯕꯅꯦꯕꯀꯣ, ꯁꯥꯔ, ꯇꯧꯔꯤꯁꯦ꯫ ꯑꯁ, ꯑꯣꯟꯊꯣꯛꯅꯔꯒ ꯃꯁꯛꯇꯨꯅ ꯀꯔꯤꯅꯣ, ꯍꯧꯖꯤꯛꯀꯤꯗꯨ ꯑꯣꯏꯔꯒ ꯑꯩꯈꯣꯏꯒꯤ ꯅꯨꯄꯥꯗꯨ ꯑꯣꯏꯔꯝꯃꯒ ꯃꯃꯤꯡꯗꯨꯅ RJR ꯀꯧꯕ ꯑꯣꯏꯔꯝꯃꯗꯤ, ꯑꯁ, ꯀꯌꯥꯗ ꯅꯨꯡꯉꯥꯏꯒꯅꯤ꯫ ꯑꯁ, ꯌꯥꯔꯦ, ꯌꯥꯔꯦ, ꯒꯥꯡꯃꯩ꯫ RJR ꯏꯔꯝꯂꯤꯕꯁꯤ ꯀꯔꯤꯅꯣ ꯍꯥꯏꯕꯗꯣ, ꯃꯗꯨꯒꯤ ꯁꯣꯔꯠꯀꯠ ꯃꯥꯅ ꯏꯔꯝꯂꯤꯕꯗꯣ, ꯃꯍꯥꯛꯀꯤ ꯄꯨꯟꯁꯤ ꯂꯣꯏꯔꯝꯗꯥꯏꯗ ꯃꯌꯦꯛꯇꯨ ꯁꯥꯡꯅ ꯏꯕ ꯉꯝꯗꯕꯗꯒꯤ ꯃꯤꯌꯥꯝ ꯈꯪꯅꯅꯕ ꯊꯧꯗꯣꯛ ꯑꯗꯨꯗ ꯆꯦꯟꯅꯕ ꯃꯤ, ꯀꯔꯤꯒꯨꯝꯕ ꯀ꯭ꯂꯨ ꯑꯃꯗꯤ ꯃꯍꯥꯛꯅ ꯄꯤꯔꯒ ꯑꯩꯈꯣꯏꯅ ꯄꯨꯊꯣꯛꯄ ꯉꯝꯗ꯭ꯔꯦ꯫ ꯑꯁ, ꯑꯗꯨꯅꯤꯅꯦ, ꯁꯥꯔ, ꯀꯔꯤ ꯍꯥꯏꯕꯅꯣ ꯈꯪꯗꯦꯅꯦ꯫ Rꯁꯤꯅ ꯀꯔꯤ ꯍꯥꯏꯔꯤꯅꯣ ꯃꯥꯒꯤꯁꯤꯕꯣ? Jꯁꯤꯅ ꯀꯔꯤ ꯍꯥꯏꯔꯤꯕꯅꯣ? R ꯑꯣꯏꯔꯒꯅ ꯀꯔꯤ ꯇꯥꯔꯦ ꯑꯗꯨꯗꯤ? RJ, RJꯗꯤ ꯔꯥꯖꯦ, ꯔꯥꯖꯦꯔ, ꯔꯥꯖꯦꯔ꯫ ꯁꯥꯔ, ꯃꯤꯗꯨ ꯔꯥꯖꯦꯔ ꯀꯧꯕ ꯑꯣꯏꯕ ꯖꯥꯠꯂꯥ? ꯉꯥꯏꯈꯣ, ꯒꯥꯡꯃꯩ꯫ ꯅꯪꯒꯤꯗꯣ ꯀ꯭ꯂꯨ ꯑꯃ ꯂꯩꯒꯗꯧꯔꯦ꯫ RJR꯫ Roger. ꯅꯠꯇ꯭ꯔꯒ ꯔꯣꯖꯦꯁ꯫ ꯅꯠꯇ꯭ꯔꯒ ꯔꯣ, ꯔ, ꯔꯤ, ROꯅ ꯑꯣꯏꯕꯁꯨ ꯅꯠꯇ꯭ꯔꯤꯅꯦ꯫ ꯈꯪꯉꯦ, ꯈꯪꯉꯦ, ꯃꯥꯒꯤꯗꯣ ꯈꯪꯉꯦ, ꯁꯥꯔ꯫ ꯃꯥꯒꯤꯗꯣ ꯁꯤꯅꯤꯗ꯫ Rꯗꯨꯅꯀꯣ, ꯃꯥꯅ ꯍꯥꯏꯁꯤ ꯔꯦꯗꯤꯑꯣꯒꯤ ꯔꯦꯗꯤꯑꯣ ꯍꯥꯏꯕꯅꯤ, ꯁꯥꯔ꯫ Rꯗꯨꯅ ꯔꯦꯗꯤꯑꯣ, Jꯗꯨꯅ ꯖꯣꯀꯤ, ꯔꯦꯗꯤꯑꯣ ꯖꯣꯀꯤ, ꯔꯦꯗꯤꯑꯣ꯫ ꯁꯤꯅꯤ, ꯁꯥꯔ, ꯃꯥꯅ ꯍꯥꯏꯕꯁꯦ꯫ ꯍꯥꯏꯕꯗꯤ ꯔꯦꯗꯤꯑꯣꯗ ꯊꯕꯛ ꯇꯧꯕ ꯃꯤ ꯁꯣꯏꯗꯅ RJ ꯑꯣꯏꯔꯅꯤ, ꯁꯥꯔ꯫ ꯒꯥꯡꯃꯩ, ꯑꯃꯨꯛꯇ ꯉꯥꯏꯈꯣ꯫ RJ ꯍꯥꯏꯕꯕꯨꯗꯤ ꯔꯦꯗꯤꯑꯣꯗ ꯊꯕꯛ ꯇꯧꯕ ꯑꯦꯡꯀꯔꯁꯤꯡ, ꯑꯦꯅꯥꯎꯟꯁꯔ ꯑꯣꯏꯕꯁꯤꯡ RJ ꯍꯥꯏꯅ ꯈꯪꯅꯕꯁꯨ ꯌꯥꯎꯏ꯫ ꯑꯗꯨꯒ RJ, R꯫ ꯃꯐꯝ ꯑꯗꯨꯗꯗꯤ ꯔꯦꯗꯤꯑꯣꯗ ꯊꯕꯛ ꯇꯧꯕ RJ ꯍꯥꯏꯅ ꯈꯪꯅꯕ ꯃꯅꯤꯄꯨꯔꯗ ꯂꯩꯔꯤꯁꯤꯗꯤ ꯃꯁꯤꯡ ꯌꯥꯝꯁꯨ ꯅꯠꯇꯦ꯫ ꯑꯗꯨ ꯑꯣꯏꯔꯒꯗꯤ ꯀꯔꯤ ꯍꯥꯏꯔꯤꯕꯖꯥꯠꯅꯣ? ꯀꯣꯛꯁꯤꯗ ꯊꯣꯛꯇ꯭ꯔꯦ꯫ RJ, R꯫ ꯁꯥꯔ, ꯑꯩꯅ ꯃꯨꯟꯅ ꯃꯥꯒꯤ ꯐꯣꯇꯣꯁꯦ ꯀꯥꯞꯄꯗ, ꯁꯥꯔ, ꯃꯁꯤꯗ RJ ꯁꯤꯒꯤꯁꯤ, ꯁꯥꯔ, R ꯃꯥꯟꯗ꯭ꯔꯦ, ꯁꯥꯔ, ꯃꯥꯒꯤꯁꯦ꯫ H ꯃꯥꯜꯂꯦ, ꯁꯥꯔ꯫ Hꯇ H ꯃꯆꯥ꯫ H ꯃꯆꯥ ꯑꯣꯏꯔꯒꯗꯤ RJ Hꯇꯤ ꯀꯔꯤ ꯇꯥꯔꯦ? ꯁꯥꯔ, ꯔꯥꯖꯦꯁ꯫ ꯔꯥꯖꯦꯁ꯫ ꯔꯥꯖꯦꯁ ꯈꯛ ꯅꯠꯇꯕꯤꯗꯗꯤ꯫ ꯁꯥꯔ, ꯂꯩꯔꯦ, ꯂꯩꯔꯦ, ꯂꯩꯔꯦ꯫ ꯔꯖꯅꯤꯁ ꯍꯥꯏꯕ ꯌꯥꯅꯤ, ꯁꯥꯔ꯫ ꯔꯖꯅꯤꯁ꯫ ꯑꯁ, ꯒꯥꯡꯃꯩ, ꯔꯖꯅꯤꯁ ꯍꯥꯏꯕꯗꯨꯗꯤ ꯅꯨꯄꯥꯗꯗꯤ ꯀꯧꯔꯣꯏꯅꯦ꯫ ꯅꯨꯄꯤꯒꯤ ꯃꯃꯤꯡ ꯑꯃ ꯇꯥꯗ꯭ꯔꯣ? ꯑꯗꯨꯗꯤ ꯊꯧꯗꯣꯛ ꯑꯁꯤ ꯅꯨꯄꯤ ꯑꯃꯒꯤ ꯃꯃꯤꯡ ꯏꯔꯒꯗꯤ? ꯁꯥꯔ, ꯀꯅꯥꯅ ꯈꯪꯒꯅꯤ, ꯁꯥꯔ? ꯃꯥꯅ ꯅꯨꯡꯁꯤꯖꯕꯗꯒꯤ ꯃꯥꯒ ꯀꯣꯏꯅꯕ ꯅꯨꯄꯤꯗꯨ ꯔꯖꯅꯤꯁ ꯀꯧꯕꯗꯒꯤ ꯔꯖꯅꯤꯁꯅ ꯏꯕ ꯑꯣꯏꯔꯝꯃꯗꯤ, ꯁꯥꯔ? ꯅꯣꯛꯀꯗꯧꯕꯗ ꯉꯥꯏꯔꯦ, ꯒꯥꯡꯃꯩ꯫ ꯅꯪꯅ ꯃꯔꯣꯜ ꯑꯃ꯫ ꯑꯦꯅꯤꯋꯦ, ꯐꯔꯦꯁꯦ꯫ ꯁꯟꯇꯣꯁ꯫ ꯁꯥꯔ꯫ ꯉꯁꯥꯏꯒꯤ ꯐꯣꯟ ꯑꯃ ꯔꯤꯡ ꯆꯠꯂꯒ ꯄꯥꯏꯗꯦ ꯍꯥꯏꯕꯗꯣ, ꯃꯗꯨ ꯉꯥꯏꯍꯥꯛ ꯂꯩꯔꯒ ꯇ꯭ꯔꯥꯏ ꯇꯧ꯫ ꯑꯗꯨꯒ ꯅꯝꯕꯔ ꯑꯗꯨꯒꯤ ꯀꯣꯜ ꯗꯤꯇꯦꯜꯁ ꯔꯦꯀꯣꯔꯗ ꯑꯃ ꯆꯤꯡꯊꯣꯛ꯫ ꯀꯔꯝ ꯀꯔꯝꯕ ꯃꯤꯒ ꯋꯥꯔꯤ ꯁꯥꯟꯅꯩ, ꯑꯗꯨꯒ ꯃꯍꯥꯛꯅ ꯐꯣꯟ ꯄꯥꯏꯗ꯭ꯔꯒꯗꯤ ꯃꯍꯥꯛꯀꯤ ꯐꯣꯟ ꯅꯝꯕꯔ ꯑꯗꯨꯗ ꯌꯥꯎꯕ ꯅꯝꯕꯔꯁꯤꯡ ꯑꯗꯨꯗ ꯀꯣꯜ ꯇꯧꯔꯒ ꯃꯤ ꯑꯗꯨ ꯀꯅꯥꯅꯣ, ꯃꯍꯥꯛ ꯀꯔꯝꯕ ꯃꯤꯅꯣ ꯍꯥꯏꯕꯗꯨ ꯍꯪ꯫ ꯑꯗꯨꯒ ꯅꯣꯠ ꯔꯤꯆꯦꯕꯜ ꯂꯩꯔꯤꯕ ꯅꯝꯕꯔ ꯑꯗꯣ, ꯑꯗꯨꯒꯤꯁꯨ ꯀꯣꯜ ꯗꯤꯇꯦꯜꯁ ꯔꯦꯀꯣꯔꯗ ꯆꯤꯡꯊꯣꯛ꯫ ꯀꯣꯜ ꯗꯤꯇꯦꯜꯁ ꯔꯦꯀꯣꯔꯗ ꯆꯤꯡꯊꯣꯛꯑ ꯃꯇꯨꯡꯗ ꯃꯗꯨꯗ ꯃꯈꯣꯏ ꯃꯈꯣꯏꯒꯤ ꯃꯃꯤꯡ ꯑꯃꯗꯤ ꯂꯩꯔꯝꯒꯅꯤꯗꯅ꯫ ꯃꯃꯤꯡ ꯃꯊꯥꯗꯨ ꯀꯅꯥꯅꯣ ꯀꯔꯤꯅꯣ, ꯑꯗꯨꯒ ꯃꯈꯣꯏꯒꯤ ꯃꯔꯝꯗ ꯗꯤꯇꯦꯜꯁ ꯑꯃ ꯈꯪꯕ ꯉꯝꯒꯅꯤ꯫ ꯐꯅꯤ ꯁꯥꯔ꯫ ꯈꯔ ꯊꯨꯔꯣ꯫ ꯀ꯭ꯋꯤꯛ, ꯀ꯭ꯋꯤꯛ, ꯈꯔ ꯊꯨꯔꯣ꯫ ꯐꯅꯤ ꯁꯥꯔ꯫ ꯑꯁ, ꯅꯨꯡꯗꯤ ꯅꯨꯡꯉꯥꯏꯈꯤꯗ꯭ꯔꯦꯗꯀꯣ꯫ ꯀꯔꯤꯅꯣ ꯈꯪꯗꯦ, ꯑꯥꯔꯗꯨꯅ ꯀꯔꯤꯅꯣ, ꯑꯥꯔ ꯑꯣꯏꯔꯝꯗꯗꯅ ꯃꯥꯅ ꯃꯁꯥ ꯅꯨꯡꯉꯥꯏꯇꯕꯒꯤ ꯅꯣꯡꯃꯩ ꯄꯥꯟꯕꯒꯤ ꯁꯤꯔꯝꯗꯥꯏꯗꯨꯗ ꯀꯔꯤꯅꯣ ꯇꯧꯕꯗꯨꯗ ꯃꯥꯅ ꯃꯌꯦꯛ ꯑꯃ ꯏꯒꯦ ꯇꯧꯔꯒ ꯈꯣꯏꯕꯗꯒꯤ ꯑꯥꯔ ꯏꯈꯤꯕ ꯑꯣꯏꯔꯝꯃꯗꯤ ꯀꯔꯤ ꯇꯧꯕ? ꯅꯠꯇ꯭ꯔꯒ ꯕꯤ ꯏꯒꯦ ꯍꯥꯏꯅ ꯁꯨꯝꯅ ꯀꯣꯠꯂꯛꯄꯗ ꯃꯈꯨꯠꯇꯨ ꯇꯤꯡꯊꯣꯛꯄ ꯉꯝꯈꯤꯗꯕꯗꯒꯤ, ꯑꯁ, ꯈꯪꯗꯦꯅꯦ꯫ ꯑꯗꯨꯁꯨ ꯑꯔꯣꯏꯕꯒꯤꯗꯨꯗꯁꯨ ꯑꯥꯔꯗꯨ ꯀꯣꯠꯂꯝꯃꯒ ꯕꯤ, RJB, ꯀꯔꯤ ꯍꯥꯏꯗꯣꯏꯅꯣ ꯈꯪꯗꯦꯗ꯫ ꯔꯥꯖꯣꯞ꯫ ꯑꯁ, ꯀꯔꯤꯅꯣ ꯈꯪꯗꯦꯗ꯫ ꯔꯥꯖꯣꯞ ꯍꯥꯏꯕꯗꯤ ꯀꯧꯅꯗꯦꯗꯀꯣ꯫ ꯑꯗꯨꯗꯤ ꯀꯔꯤ ꯍꯥꯏꯕꯖꯥꯠꯅꯣ ꯈꯪꯗꯦꯅꯦ꯫ ꯑꯁ꯫ ꯑꯣ, ꯂꯩꯔꯦ, ꯂꯩꯔꯦ, ꯂꯩꯔꯦ꯫ ꯁꯥꯔ, ꯂꯩꯔꯦ꯫ ꯍꯟꯗꯛꯀꯤꯗꯤ ꯁꯣꯏꯗꯅ ꯑꯣꯏꯔꯅꯤ, ꯁꯥꯔ꯫ ꯀꯔꯤꯅꯣ ꯒꯃꯩ? ꯀꯔꯤ ꯂꯩꯔꯒꯦ? ꯁꯥꯔ, RJ ꯍꯥꯏꯕꯗꯨꯗꯤ, ꯁꯥꯔ, ꯉꯁꯥꯏꯒꯤ ꯑꯔꯣꯏꯕꯒꯤꯗꯣ ꯃꯥꯏꯗꯣ, ꯑꯥꯔꯗꯨ, ꯁꯥꯔ, ꯃꯥꯅ ꯑꯃꯨꯛ ꯑꯦꯟ ꯑꯣꯏꯇꯥꯔꯒꯗꯤ ꯔꯥꯖꯦꯟ ꯍꯥꯏꯕ ꯑꯃꯨꯛ ꯑꯣꯏꯔꯝꯃꯗꯤ, ꯁꯥꯔ? ꯑꯩꯈꯣꯏ ꯁꯥꯔ ꯔꯥꯖꯦꯟꯒ ꯃꯃꯤꯡ ꯃꯥꯟꯅꯕ ꯑꯣꯏꯔꯝꯃꯗꯤ, ꯁꯥꯔ? ꯑꯦ, ꯀꯔꯤꯅꯣꯅꯦ ꯅꯪꯅ ꯍꯥꯏꯔꯤꯁꯤꯕꯣ? ꯄꯪꯁꯥꯗ ꯁꯥꯖꯜꯂ, ꯄꯪꯍꯥꯏꯗ ꯍꯥꯏꯖꯜꯂꯦ, ꯀꯣꯛ ꯀꯥꯏꯁꯤ ꯉꯥꯎꯕ ꯑꯃ ꯌꯥꯎꯔꯦꯅꯦ, ꯒꯃꯩ꯫ ꯑꯁ, ꯁꯥꯔ, ꯑꯩꯁꯨ ꯈꯪꯗ꯭ꯔꯦꯗ꯫ ꯀꯔꯤꯅꯣ ꯍꯧꯖꯤꯛꯀꯤ ꯃꯤꯍꯥꯠꯄꯗꯨ ꯄꯨꯊꯣꯛꯅꯤꯡꯕꯒꯤ ꯋꯥꯅꯤꯗ, ꯁꯥꯔ꯫ RJꯗꯨꯗꯤ ꯔꯥꯖꯦꯟ ꯍꯥꯏꯕꯗꯗꯤ ꯑꯥꯔꯁꯨ ꯌꯥꯎꯏ, ꯖꯦꯁꯨ ꯌꯥꯎꯏ꯫ ꯑꯗꯨꯒ ꯑꯔꯣꯏꯕꯒꯤ ꯑꯥꯔꯔ ꯑꯦꯁꯔ ꯈꯪꯗ꯭ꯔꯦꯅꯦ꯫ ꯅꯠꯇ꯭ꯔꯒ ꯔꯥꯖꯦꯟꯁ ꯍꯥꯏꯕ ꯖꯥꯠꯂ ꯃꯃꯤꯡꯗꯣ? ꯀꯔꯤꯅꯣ ꯔꯥꯖꯦꯟꯁ, ꯔꯣꯖꯦꯟꯁ, ꯔꯣꯖꯦꯁ, ꯔꯣꯖꯦꯁ, ꯔꯣꯖꯔ, ꯔꯣꯖꯦꯁ, ꯁꯥꯔ, ꯔꯣꯖꯔ ꯔꯣꯖꯦꯁ, ꯁꯥꯔ꯫ ꯒꯥꯡꯃꯩ, ꯅꯪꯅ ꯍꯥꯏꯔꯤꯕꯗꯣ ꯑꯩꯁꯨ ꯌꯥꯅꯤꯡꯉꯤ꯫ ꯔꯣꯖꯔ ꯅꯠꯇ꯭ꯔꯒ ꯔꯣꯖꯦꯁ ꯅꯠꯇ꯭ꯔꯒ RJ꯫ Anyway, ꯑꯩꯈꯣꯏ ꯌꯦꯡꯃꯤꯟꯅꯈꯤꯁꯤ꯫ ꯁꯥꯔ, ꯑꯗꯨ ꯅꯠꯇ꯭ꯔꯒ ꯑꯃꯨꯛ ꯀꯔꯤꯅꯣ, ꯑꯥꯔꯗꯨꯅ ꯔꯥꯍꯨꯜ ꯑꯃꯨꯛ ꯍꯥꯏꯕ ꯑꯣꯏꯔꯤꯖꯥꯠꯂꯦ, ꯁꯥꯔ꯫ ꯖꯦꯗꯨꯅ ꯑꯃꯨꯛ ꯖꯤꯇꯦꯟ ꯍꯥꯏꯔꯒ ꯑꯃꯨꯛ ꯀꯔꯤꯅꯣ, ꯑꯔꯣꯏꯕꯒꯤ ꯑꯩꯆꯁꯤꯅ ꯀꯔꯤꯅꯣ? ꯑꯩꯆꯅ ꯍꯧꯕ ꯃꯤꯗꯤ ꯀꯔꯤ ꯂꯩ? ꯀꯔꯤ, ꯍꯣꯃꯦꯁꯣꯔꯤ, ꯍꯣꯃꯦꯟꯗ꯭ꯔꯣ, ꯑꯗꯒꯤ ꯍꯣꯃꯣ, ꯅꯠꯇꯦ, ꯑꯁ, ꯅꯠꯇꯦ꯫ ꯈꯪꯉꯦ, ꯈꯪꯉꯦ, ꯁꯥꯔ꯫ ꯑꯔꯣꯏꯕꯒꯤꯗꯣ ꯑꯩꯆ ꯑꯣꯏꯍꯜꯂꯒꯨꯝꯁꯦ, ꯁꯥꯔ꯫ RJR ꯑꯗꯨꯝ ꯑꯣꯏꯔꯒ, ꯔꯥꯖꯦꯟ, ꯖꯤꯇꯦꯟ, ꯑꯗꯨꯒ ꯑꯃꯨꯛ ꯔꯥꯖꯨ꯫ ꯑꯁ, ꯀꯔꯤꯅꯣ ꯁꯨꯃꯥꯏꯅ ꯑꯣꯏꯔꯝꯗꯧ ꯃꯥꯜꯂꯤ, ꯁꯥꯔ꯫ ꯃꯣꯏ ꯃꯤ ꯑꯍꯨꯝ ꯁꯨꯕ ꯃꯥꯜꯂꯤꯀꯣ꯫ ꯑꯁ, ꯌꯥꯔꯦꯁꯦ, ꯌꯥꯔꯦ꯫ ꯒꯥꯡꯃꯩ, ꯀꯣꯛꯀ ꯄꯨꯡꯉꯥꯎ ꯉꯥꯎꯔꯦ꯫ ꯑꯝꯇꯅꯦ, ꯈꯤꯇꯪ ꯆꯨꯝꯒꯦ ꯇꯧꯔꯝꯕꯅꯤ꯫ ꯅꯪꯅ ꯄꯪꯍꯥꯏꯗ ꯍꯥꯏꯖꯜꯂꯛꯇꯅ ꯒ꯭ꯌꯥꯟ ꯑꯃ ꯇꯥꯗ꯭ꯔꯦ꯫ ꯑꯝꯇ ꯁꯤꯒꯤ RJR, RJHꯀꯤ ꯋꯥꯁꯦ ꯑꯝꯇ ꯇꯣꯛꯈꯤꯁꯦ꯫ ꯑꯝꯇ ꯑꯇꯩ ꯑꯇꯩ ꯅꯣꯏꯁꯨꯅꯦ ꯃꯄꯥꯟꯗ ꯊꯣꯛ ꯑꯝꯇ ꯈꯜꯂꯣ꯫ ꯁꯣꯔꯤ ꯁꯥꯔ, ꯐꯅꯤ ꯁꯥꯔ꯫ ꯑꯁ, ꯑꯩꯅ ꯃꯥꯟꯕꯁꯤꯒ ꯀꯔꯤꯅꯣ ꯈꯪꯗꯦꯅꯦ꯫ ꯑꯩꯅ ꯍꯥꯏꯕꯁꯤꯁꯨ ꯀꯣ, ꯆꯨꯝꯗꯤ ꯆꯨꯝꯕꯅꯤꯀꯣ꯫ ꯑꯁ, ꯀꯔꯤꯅꯣ ꯈꯪꯗꯦ꯫ ꯔꯣꯖꯔ, ꯔꯣꯖꯦꯁ, ꯔꯣꯖꯔ, ꯔꯣꯖꯦꯁ꯫ ꯑꯁ, ꯈꯪꯗꯦꯀꯣ꯫ ꯑꯗꯨꯗꯤ ꯑꯩ ꯑꯃꯨꯛ ꯁꯣꯁꯤꯌꯦꯜ ꯃꯦꯗꯤꯌꯥꯗ ꯑꯃꯨꯛ ꯃꯃꯤꯡꯁꯤ ꯏꯔꯒ ꯑꯃꯨꯛ ꯌꯦꯡꯒꯦꯀꯣ꯫ ꯑꯗꯨꯗꯤ ꯐꯦꯁꯕꯨꯛ ꯑꯦꯀꯥꯎꯟꯗ ꯔꯣꯖꯔ, ꯔꯣꯖꯔ꯫ ꯁꯤꯒꯤ ꯔꯣꯖꯔꯁꯤꯗꯤ ꯀꯔꯤꯅꯣ, ꯑꯉꯥꯡ ꯃꯆꯥ ꯑꯣꯏꯅ ꯊꯣꯛꯏꯅꯦ꯫ ꯑꯁ, ꯁꯤꯗꯤ ꯑꯃꯨꯛ ꯀꯔꯤꯅꯣ? ꯀꯅꯥꯅꯣ ꯁꯤꯅ? ꯃꯆꯥ ꯄꯣꯛꯄꯒꯤ ꯊꯥꯒꯠꯄ ꯐꯣꯇꯣ ꯑꯣꯏꯔꯝꯃꯦꯅꯦ, ꯀꯔꯤꯅꯣꯅꯦ? ꯑꯁ, ꯀꯔꯤꯅꯣꯗ ꯃꯁꯤ? ꯔꯥꯖꯦꯁ ꯀꯧꯕ ꯅꯨꯄꯥꯁꯤ ꯃꯆꯥ ꯄꯣꯛꯄꯒꯤ ꯃꯥꯒꯤ ꯃꯆꯥ, "This is my second son" ꯍꯥꯏꯅꯦ꯫ ꯑꯁ, ꯀꯔꯤꯅꯣ ꯈꯪꯗꯦꯅꯦ꯫ ꯃꯆꯥ ꯄꯣꯛꯄꯁꯨ ꯄꯪꯊꯥꯗ ꯊꯥꯒꯠꯄꯅꯤꯅꯦ ꯍꯧꯖꯤꯛꯀꯤ ꯃꯇꯝꯁꯦ꯫ ꯀꯔꯤ ꯁꯥꯎꯔꯨꯅꯨꯗ꯫ ꯃꯤꯒꯤ ꯂꯩꯖꯕꯒꯤ ꯄꯣꯛꯆꯕꯒꯤ ꯊꯥꯒꯠꯆꯕꯅꯤꯅꯦ꯫ ꯑꯁ, ꯕꯦꯛ ꯑꯃꯨꯛ ꯇꯧꯒꯦꯀꯣ꯫ ꯑꯗꯨꯗꯤ ꯔꯣꯖꯦꯁ, ꯔꯣꯖꯦꯁ, ꯔꯣꯖꯦꯁꯁꯤ ꯀꯧꯅꯕ꯭ꯔꯅꯦ ꯃꯤ ꯃꯃꯤꯡꯁꯤꯕꯣ? ꯈꯪꯗꯦꯗ, ꯃꯊꯧ ꯃꯔꯝ ꯈꯪꯗꯦꯗ꯫ ꯃꯁꯥꯒꯤ ꯃꯤꯇꯩꯒꯤ ꯃꯃꯤꯡꯁꯨ ꯀꯧꯕ ꯂꯝ ꯅꯠꯇꯦꯗ, ꯃꯤꯌꯥꯝꯒꯤ ꯃꯃꯤꯡ ꯈꯔ ꯑꯗꯨꯝ ꯄꯪꯊꯣꯟ ꯊꯣꯟꯕ ꯂꯝꯅꯤꯗ, ꯃꯊꯧ ꯃꯔꯝ ꯈꯪꯗꯕ꯫ ꯁꯤ, ꯀꯔꯤꯅꯣ? ꯁꯤꯗꯤ ꯀꯔꯤꯅꯣ? ꯎꯏ, ꯁꯤꯗꯤ ꯀꯔꯤꯅꯣꯝ ꯇꯧꯔꯦꯅ꯫ ꯁꯤꯗꯤ ꯀꯔꯤꯅꯣ ꯇꯧꯔꯦꯗ? ꯑꯁ, ꯁꯥꯔꯗ ꯑꯝꯇ ꯍꯥꯏꯔꯨꯒꯦ꯫ ꯁꯥꯔ, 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 ꯁꯤ ꯑꯝꯇ ꯌꯦꯡꯁꯦ, ꯁꯥꯔ꯫ ꯁꯥꯔ, ꯁꯤ ꯑꯝꯇ ꯌꯦꯡꯁꯦ, ꯁꯥꯔ꯫ ꯀꯩꯗꯧꯔꯦ ꯒꯥꯡꯃꯩ, ꯅꯪꯅ ꯎꯔꯥꯎ ꯊꯔꯥꯎꯁꯤ ꯀꯩꯅꯣ? ꯁꯥꯔ, ꯁꯥꯔ, ꯁꯤꯗ ꯑꯩꯅ ꯔꯣꯖꯦꯁ ꯍꯥꯏꯅ ꯅꯝꯕꯅꯦ, ꯁꯥꯔ꯫ ꯁꯤꯗꯤ ꯌꯦꯡꯉꯨ, ꯃꯥꯒꯤꯁꯦ ꯁꯣꯁꯤꯌꯦꯜ ꯃꯦꯗꯤꯌꯥꯗ ꯊꯣꯛꯄꯁꯦ, ꯁꯥꯔ꯫ ꯁꯤꯗꯤ ꯑꯩꯒꯤ ꯏꯃꯥꯟꯅꯕꯤ ꯁꯤꯝꯔꯨꯏꯒꯤ ꯃꯉꯣꯟꯗ ꯅꯝꯊꯥꯛ ꯇꯧꯕ ꯃꯤꯒꯤ ꯐꯣꯇꯣ꯫ ꯁꯥꯔ, ꯇꯨ, ꯑꯩꯉꯣꯟꯗ ꯁꯤꯗ ꯂꯩꯕ ꯁꯤꯒꯤ ꯐꯣꯇꯣꯁꯤꯒ, ꯁꯥꯔ, ꯁꯤꯒꯤ DPꯒꯤ ꯐꯣꯇꯣꯁꯤꯒ, ꯁꯥꯔ, ꯃꯁꯛ ꯆꯞ ꯃꯥꯟꯅꯗ꯭ꯔꯣ, ꯁꯥꯔ? ꯐꯣꯇꯣꯁꯨ ꯆꯞ ꯃꯥꯟꯅꯩ, ꯁꯥꯔ꯫ ꯉꯥꯏꯈꯣꯅꯦ ꯒꯥꯡꯃꯩ, ꯁꯤꯗꯤ ꯆꯨꯝꯃꯤꯅꯦ꯫ ꯁꯤꯗꯤ ꯔꯣꯖꯦꯁ꯫ ꯑꯗꯨꯗꯤ ꯅꯪꯅ ꯅꯪꯒꯤ ꯅꯃꯥꯟꯅꯕꯤ ꯁꯨꯝꯔꯩꯗ ꯅꯝꯊꯥꯛ ꯇꯧꯗꯨꯅ ꯃꯍꯥꯛ ꯂꯨꯍꯣꯡꯕꯤꯒꯅꯤ ꯍꯥꯏꯗꯨꯅ ꯅꯝꯊꯥꯛ ꯇꯧꯗꯨꯅ ꯂꯧꯔꯒ ꯊꯝꯂꯝꯂꯒ ꯉꯁꯤ ꯐꯥꯎꯕ ꯂꯥꯛꯈꯤꯗꯕ꯫ ꯌꯦꯡꯉꯨ, ꯃꯍꯥꯛꯀꯤ ꯑꯇꯩ ꯐꯣꯇꯣꯁꯤ ꯌꯦꯡꯉꯨ꯫ ꯌꯥꯎꯔꯦ, ꯌꯥꯎꯔꯦ꯫ ꯇꯃꯦꯡꯂꯣꯡꯒꯤ ꯃꯐꯝꯗ ꯂꯝꯕꯤ ꯁꯦꯝꯕꯗ ꯀꯥꯞꯄ ꯐꯣꯇꯣꯅꯆꯤꯡꯕ ꯌꯥꯎꯔꯦ꯫ ꯃꯁꯤ ꯁꯣꯏꯗꯅ ꯑꯣꯏꯒꯅꯤ꯫ ꯑꯗꯨꯗꯤ ꯃꯁꯤꯒꯤ ꯃꯤꯁꯤꯗꯤ ꯅꯪꯒꯤ ꯀꯦꯁ ꯑꯁꯤꯒꯤꯗꯤ ꯐꯪꯂꯦꯗꯅ꯫ ꯁꯔ, ꯑꯗꯨꯒꯤꯗꯤ ꯑꯩꯒꯤ ꯀꯦꯁꯀꯤꯗꯤ ꯐꯪꯉꯤꯅꯦ, ꯁꯔ꯫ ꯑꯗꯨꯒ ꯀꯔꯤꯅꯣ RJR? ꯁꯔ, RJR ꯍꯥꯏꯕꯗꯨ ꯑꯣꯏꯔꯒꯗꯤ ꯀꯔꯤꯅꯣ ꯃꯁꯤꯒꯤ ꯅꯨꯄꯥꯁꯤ ꯑꯣꯏꯔꯔꯣꯏꯀꯣ, ꯁꯔ? RJH ꯑꯣꯏꯔꯒꯗꯤ, ꯁꯔ, ꯔꯣꯖꯦꯁ ꯍꯥꯏꯕꯁꯨ ꯌꯥꯏꯅ, ꯁꯔ꯫ ꯉꯥꯏꯈꯣ, ꯒꯥꯡꯃꯩ꯫ ꯃꯥꯒꯤ ꯄ꯭ꯔꯣꯐꯥꯏꯜꯁꯤꯗ ꯃꯥꯒꯤ ꯐꯣꯟ ꯅꯝꯕꯔ ꯀꯔꯤ ꯀꯔꯤ ꯌꯥꯎꯏ ꯌꯦꯡꯉꯨ꯫ ꯁꯔ, ꯁꯤꯗ ꯃꯥꯒꯤ ꯐꯣꯟ ꯅꯝꯕꯔ ꯑꯃꯗꯤ ꯌꯥꯎꯏ, ꯁꯔ꯫ 6914ꯅ ꯂꯣꯏꯕ ꯅꯝꯕꯔ ꯑꯃꯗꯤ ꯁꯤꯗ ꯌꯥꯎꯔꯤ, ꯁꯔ꯫ ꯍꯧꯖꯤꯛꯀꯥꯟꯗꯤ ꯄ꯭ꯔꯣꯐꯥꯏꯜꯗ ꯃꯣꯕꯥꯏꯜ ꯅꯝꯕꯔ ꯍꯥꯞꯅꯗ꯭ꯔꯦ꯫ ꯑꯗꯨꯕꯨ ꯀꯅꯥꯒꯨꯝꯕꯗꯤ ꯍꯥꯞꯄꯁꯨ ꯂꯩ꯫ ꯑꯗꯨꯅꯗꯤ ꯅꯝꯕꯔ ꯍꯥꯞꯂꯤꯕꯁꯤꯅꯗꯤ ꯃꯊꯧꯅꯥ ꯂꯩꯕ ꯃꯤ, ꯍꯥꯏꯕꯗꯤ ꯊꯕꯛ ꯈꯨꯗꯤꯡꯃꯛꯇ ꯊꯦꯡꯅꯕ ꯉꯝꯕ ꯑꯗꯨꯒꯨꯝꯕ ꯃꯤ ꯑꯃ ꯁꯣꯏꯗꯅ ꯑꯣꯏꯒꯅꯤ꯫ ꯑꯀꯤꯕ ꯂꯩꯇꯅ ꯃꯣꯕꯥꯏꯜ ꯅꯝꯕꯔ ꯍꯥꯞꯂꯤꯕ ꯑꯔꯥꯏꯕ ꯃꯤ ꯑꯣꯏꯔꯣꯏ꯫ ꯁꯣꯏꯗꯅ ꯊꯤꯀꯥꯗꯥꯔ, ꯅꯪꯒꯤ ꯅꯃꯥꯟꯅꯕꯤ ꯁꯤꯝꯔꯨꯏꯕꯨ ꯊꯥꯖꯕ ꯄꯤꯔꯝꯕ꯫ ꯑꯩ ꯋꯥꯈꯜ ꯑꯃ ꯂꯩ꯫ ꯁꯟꯇꯣꯁꯇꯤ? ꯁꯔ, ꯑꯩ ꯁꯤꯗ ꯂꯩꯖꯩ, ꯁꯔ꯫ ꯁꯟꯇꯣꯁ, ꯅꯪꯒꯤ ꯍꯧꯖꯤꯛ ꯐꯣꯟ ꯑꯃ ꯄꯥꯏꯗꯦ ꯍꯥꯏꯕꯗꯨ ꯅꯝꯕꯔꯁꯤ ꯃꯥꯟꯅꯕ꯭ꯔꯥ ꯑꯝꯇ ꯌꯦꯡꯉꯨ꯫ ꯁꯔ, ꯑꯝꯇ ꯌꯦꯡꯖꯒꯦ, ꯁꯔ꯫ ꯁꯤꯒꯤ ꯅꯝꯕꯔꯁꯤꯗꯤ, ꯁꯔ, 7341ꯅ ꯂꯣꯏꯕ ꯅꯝꯕꯔꯅꯤ, ꯁꯔ꯫ ꯁꯤꯒꯤ ꯅꯣꯠ ꯔꯤꯆꯦꯕꯜ ꯂꯩꯕꯁꯦ ꯁꯤꯒꯗꯤ ꯃꯥꯟꯅꯗ꯭ꯔꯦ, ꯁꯔ꯫ ꯑꯗꯨꯒ ꯁꯤꯒꯤ ꯅꯝꯕꯔ, ꯁꯔ, ꯁꯤꯒꯤ ꯅꯝꯕꯔ ꯔꯤꯡ ꯆꯠꯂꯒ ꯄꯥꯏꯗꯕꯁꯤ, ꯁꯔ, 6914ꯅꯤ, ꯁꯔ꯫ ꯑꯣꯀꯦ, 6914, ꯔꯣꯖꯔ ꯅꯠꯇ꯭ꯔꯒ ꯔꯣꯖꯦꯁ, ꯑꯩꯈꯣꯏꯅ ꯆꯤꯡꯅꯔꯒ ꯂꯩꯕ ꯔꯣꯖꯦꯁ ꯍꯥꯏꯕꯁꯤ ꯑꯣꯏꯔꯅꯤ꯫ ꯑꯗꯨꯔꯒꯗꯤ ꯔꯣꯖꯦꯁ ꯊꯤꯀꯥꯗꯥꯔ ꯑꯃꯅꯤ꯫ ꯃꯍꯥꯛ ꯇꯃꯦꯡꯂꯣꯡꯗ ꯒꯥꯡꯃꯩꯒꯤ ꯃꯃꯥꯟꯅꯕꯤ ꯑꯃꯈꯛ, ꯁꯤꯝꯔꯨꯏ ꯀꯧꯕꯤ ꯑꯃ, ꯂꯨꯍꯣꯡꯕꯤꯒꯅꯤ ꯍꯥꯏꯗꯨꯅ ꯊꯥꯖꯕ ꯄꯤꯔꯒ ꯃꯐꯝ ꯑꯗꯨꯗ ꯊꯝꯂꯝꯂꯒ ꯃꯍꯥꯛ ꯊꯤꯀꯥ ꯇꯧꯔꯝꯂꯒ ꯇꯃꯦꯡꯂꯣꯡ ꯊꯥꯗꯣꯛꯑꯒ ꯆꯦꯟꯈꯤꯕꯅꯤ꯫ ꯑꯗꯨꯅꯗꯤ ꯍꯥꯏꯔꯤꯕ ꯃꯤ ꯑꯁꯤ ꯑꯔꯥꯏꯕ ꯃꯤ ꯑꯣꯏꯔꯣꯏ꯫ ꯑꯗꯨꯅꯗꯤ ꯄꯨꯡ 8:30ꯗꯒꯤꯅ 9:30 ꯐꯥꯎꯕꯒꯤ ꯃꯅꯨꯡꯗ ꯂꯣꯀꯦꯁꯟꯁꯨ ꯑꯣꯏꯔꯤꯕ ꯔꯣꯖꯦꯁ ꯁꯣꯏꯗꯅꯃꯛꯀꯤ ꯊꯧꯗꯣꯛ ꯑꯁꯤꯗ ꯌꯥꯎꯕ ꯃꯤ ꯑꯣꯏꯒꯅꯤ꯫ ꯑꯐꯥꯎꯕ ꯊꯤꯀꯥꯗꯥꯔ꯫ ꯊꯤꯀꯥꯗꯥꯔꯗꯤ ꯃꯈꯨꯠꯇꯁꯨ ꯅꯣꯡꯃꯩ ꯄꯥꯏꯒꯅꯤ꯫ ꯅꯣꯡꯃꯩ ꯄꯥꯏꯔꯕꯗꯤ ꯃꯤ ꯍꯥꯠꯄꯁꯨ ꯉꯝꯒꯅꯤ꯫ ꯑꯗꯨꯒ ꯁꯟꯇꯣꯁ, ꯅꯝꯕꯔ ꯑꯃꯁꯦ ꯑꯃꯨꯛꯇ ꯃꯨꯟꯅ ꯍꯪꯉꯨ꯫ ꯑꯃꯁꯤꯗꯪꯒ ꯀꯟꯐꯥꯔꯝ ꯇꯥꯔꯕꯗꯤ ꯀꯦꯁ ꯑꯁꯤ ꯑꯩꯈꯣꯏꯅ ꯁꯣꯜꯕ ꯇꯧꯔꯦ ꯍꯥꯏꯅ ꯂꯧꯕ ꯌꯥꯏ꯫ ꯅꯝꯕꯔꯗꯣ ꯑꯃꯨꯛꯇꯒ ꯇ꯭ꯔꯥꯏ ꯇꯧ꯫ ꯁꯔ, ꯑꯩꯅ ꯃꯦꯁꯦꯖꯇꯤ ꯊꯥꯖꯈꯤꯕꯅꯤ ꯁꯥꯔ, ꯑꯗꯨꯕꯨ ꯃꯥꯁꯤ ꯃꯦꯁꯦꯖꯇꯨ ꯍꯦꯛ ꯗꯦꯂꯤꯚꯔ ꯇꯧꯔꯗꯤ ꯁꯥꯔ, ꯁꯣꯏꯗꯅꯃꯛꯀꯤ ꯐꯣꯟ ꯃꯥꯅ ꯇꯧꯔꯛꯄ꯭ꯔꯥ ꯅꯠꯇ꯭ꯔꯒ ꯑꯩꯈꯣꯏꯅ ꯐꯣꯟ ꯇꯧꯕꯁꯨ ꯆꯠꯀꯅꯤ ꯁꯥꯔ꯫ ꯑꯣꯀꯦ, ꯑꯗꯨꯗꯤ ꯉꯥꯏꯍꯥꯛꯇꯪ ꯉꯥꯏꯗꯨꯅ ꯌꯦꯡꯉꯁꯤ꯫ ꯐꯒꯅꯤ ꯁꯥꯔ꯫ ꯁꯥꯔ, ꯑꯩ ꯉꯁꯤꯗꯤ ꯌꯥꯝꯅ ꯍꯔꯥꯎꯏ ꯁꯥꯔ꯫ ꯑꯩꯒꯤ ꯏꯃꯥꯟꯅꯕꯤ ꯁꯤꯝꯔꯨꯏꯒꯤ ꯃꯥꯒꯤ ꯅꯝꯊꯥꯛ ꯇꯧꯕ ꯅꯨꯄꯥ ꯔꯣꯖꯦꯁꯇꯤ ꯃꯥ ꯁꯥꯔ, ꯃꯥꯒꯤ ꯄ꯭ꯔꯣꯐꯥꯏꯜ ꯐꯪꯈꯤꯕꯁꯤ ꯁꯥꯔ, ꯑꯩ ꯌꯥꯝꯅ ꯅꯨꯡꯉꯥꯏ ꯁꯥꯔ꯫ ꯒꯥꯡꯃꯩ, ꯅꯪꯅ ꯃꯊꯣꯡ ꯃꯔꯝ ꯈꯪꯗꯅ ꯄꯉꯥꯡꯗ ꯉꯥꯡꯕꯁꯤꯁꯨ ꯑꯃꯔꯣꯝꯗ ꯀꯥꯟꯅꯕ ꯂꯩꯔꯝꯃꯤ꯫ ꯑꯩꯗꯤ ꯀꯣꯛ ꯌꯥꯝꯅ ꯁꯥꯔꯨꯔꯦ꯫ ꯑꯗꯨꯕꯨ ꯅꯪꯅ ꯀꯨꯏꯅ ꯊꯤꯖꯔꯛꯈꯤꯕꯤ ꯅꯪꯒꯤ ꯅꯃꯥꯟꯅꯕꯤ ꯁꯤꯝꯔꯨꯏꯒꯤ ꯃꯥꯒꯤ ꯄꯨꯟꯁꯤꯕꯨ ꯅꯝꯊꯥꯛ ꯇꯧꯔꯝꯕ ꯔꯣꯖꯦꯁ ꯊꯤꯀꯥꯗꯥꯔ, ꯅꯃꯥꯟꯅꯕꯤ ꯑꯗꯨꯗꯅ ꯃꯃꯤꯡ ꯐꯥꯎꯕ ꯁꯦꯔꯥꯟ ꯇꯨꯔꯥꯟ ꯍꯥꯏꯖꯤꯟꯕ, ꯑꯗꯨꯒ ꯐꯦꯁꯕꯨꯛꯇꯅ ꯃꯁꯥꯃꯛꯀꯤ ꯁꯛꯇꯝ ꯑꯗꯨꯗꯤ ꯂꯣꯠꯄ ꯌꯥꯗꯕꯅꯤꯅ ꯑꯁꯦꯡꯕ ꯃꯃꯤꯡꯒ ꯂꯣꯏꯅꯅ ꯐꯦꯁꯕꯨꯛ ꯑꯦꯀꯥꯎꯟꯗ ꯌꯥꯎꯔꯝꯕ꯫ ꯌꯦꯡꯕ ꯇꯥꯔꯦ꯫ ꯑꯩꯒꯤ ꯋꯥꯈꯜ ꯑꯁꯦ ꯂꯩꯇꯥꯕ ꯀꯔꯤꯃꯠꯇ ꯌꯥꯗ꯭ꯔꯦ꯫ ꯑꯩꯗꯤ ꯃꯔꯥꯜ ꯂꯩꯇꯕ ꯃꯤ ꯑꯗꯨ ꯍꯥꯠꯄꯒꯤꯗꯃꯛ ꯑꯩꯗꯤ ꯄꯥꯞ ꯄꯨꯕ ꯄꯥꯝꯗꯦ꯫ ꯑꯩ ꯀꯔꯤ ꯇꯧꯒꯅꯤ? ꯆꯦꯜꯂꯕꯁꯨ ꯁꯤꯕ, ꯆꯦꯟꯗ꯭ꯔꯕꯁꯨ ꯁꯤꯕ꯫ ꯑꯩ ꯀꯔꯤ ꯇꯧꯒꯅꯤ? ꯑꯩ ꯀꯔꯤ ꯇꯧꯒꯅꯤ? ꯀꯔꯤꯅꯣ? ꯃꯦꯁꯦꯖ꯫ ꯀꯔꯤ? ꯑꯩꯈꯣꯏ ꯄꯨꯂꯤꯁ ꯗꯤꯄꯥꯔꯠꯃꯦꯟꯗꯒꯤꯅꯤ꯫ ꯑꯗꯣꯝ ꯑꯦꯛꯁꯤꯗꯦꯟ ꯑꯃꯒꯤ ꯃꯄꯥ ꯐꯥꯎꯗꯨꯅ ꯆꯠꯂꯤ꯫ ꯑꯗꯣꯝꯒꯤ ꯂꯣꯀꯦꯁꯟ ꯄꯨꯂꯤꯁꯅ ꯈꯪꯂꯦ꯫ ꯑꯗꯣꯝꯒꯤ ꯐꯣꯟ ꯅꯣꯠ ꯔꯤꯆꯦꯕꯜ ꯂꯩ꯫ ꯄꯨꯂꯤꯁꯇ ꯑꯊꯨꯕ ꯃꯇꯝꯗ ꯀꯣꯜ ꯇꯧꯔꯛꯎ, ꯅꯠꯇ꯭ꯔꯕꯗꯤ ꯅꯌꯨꯝꯗꯒꯤ ꯂꯧꯈꯠꯄ ꯁꯣꯏꯗꯅ ꯂꯥꯛꯀꯅꯤ꯫ ꯀꯔꯤꯅꯣ? ꯑꯗꯨꯗꯤ ꯄꯨꯂꯤꯁꯅ ꯊꯧꯗꯣꯛ ꯑꯁꯤ ꯈꯪꯂꯦꯅ꯫ ꯑꯗꯨꯗꯤ ꯀꯝꯗꯧꯒꯅꯤ ꯇꯧꯔꯤꯁꯤꯗꯤ? ꯏꯇꯥꯎ ꯔꯣꯖꯦꯁ, ꯔꯣꯖꯦꯁ꯫ ꯑꯁ, ꯁꯤꯁꯨ ꯑꯃꯨꯛ ꯇꯨꯝꯈ꯭ꯔꯦꯅꯦ ꯇꯧꯔꯤꯁꯦ꯫ ꯄꯨꯂꯤꯁꯅ ꯈꯪꯕꯒꯤ ꯃꯑꯣꯡꯗ ꯇꯧꯔꯤ꯫ ꯃꯉꯣꯟꯗꯗꯤ ꯃꯦꯁꯦꯖ ꯊꯥꯔꯛꯇ꯭ꯔꯦ, ꯑꯩꯉꯣꯟꯗ ꯊꯥꯔꯛꯏꯁꯤꯕꯨ꯫ ꯆꯨꯝꯃꯦ, ꯑꯩꯈꯣꯏꯒꯤ ꯐꯣꯟ ꯃꯐꯝ ꯑꯗꯨꯗ ꯂꯣꯀꯦꯁꯟ ꯑꯣꯏꯈꯤ꯫ ꯑꯗꯨꯗꯤ ꯄꯨꯂꯤꯁꯅ ꯈꯪꯐꯝ ꯊꯣꯛꯏꯅ꯫ ꯑꯗꯨꯗꯤ ꯑꯩꯗꯤ ꯀꯝꯗꯧꯕ? ꯑꯩꯗꯤ ꯏꯔꯥꯜ ꯂꯩꯇꯦ꯫ ꯑꯩꯅ ꯑꯔꯥꯟꯕ ꯀꯔꯤꯃꯠꯇ ꯇꯧꯈꯤꯕ ꯂꯩꯇꯦ꯫ ꯑꯩꯗꯤ ꯀꯔꯤꯒꯤ ꯗꯟꯗꯤ ꯐꯪꯒꯅꯤ? ꯑꯩꯗꯤ ꯀꯔꯤꯒꯤ ꯆꯩꯔꯥꯛ ꯐꯪꯒꯅꯤ? ꯐꯔꯦ, ꯑꯗꯨꯗꯤ ꯑꯩ ꯄꯨꯂꯤꯁꯇ ꯐꯣꯟ ꯇꯧꯕꯗꯤ ꯇꯥꯒꯗ꯭ꯔꯥ? ꯇꯨꯃꯤꯟꯅ ꯐꯣꯟ ꯑꯃꯨꯛꯇꯪ ꯇꯧꯔꯒ ꯌꯦꯡꯁꯤꯔꯥ, ꯅꯠꯇ꯭ꯔꯒ ꯑꯩꯕꯨ, ꯐꯔꯦ, ꯇꯨꯃꯤꯟꯅ ꯐꯣꯟ ꯇꯧꯔꯒ ꯌꯦꯡꯉꯒꯦ꯫ ꯁꯟꯇꯣꯁ, ꯍꯧꯖꯤꯛ ꯐꯥꯎꯕ ꯐꯣꯟ ꯂꯥꯛꯄꯩ ꯋꯥ ꯂꯩꯇꯦ꯫ ꯁꯥꯔ, ꯐꯣꯟꯗꯤ ꯂꯥꯛꯇ꯭ꯔꯤ, ꯁꯥꯔ꯫ ꯑꯗꯨꯕꯨ ꯃꯦꯁꯦꯖꯁꯤ ꯍꯧꯖꯤꯛ ꯄꯥꯗꯤ ꯄꯥꯈ꯭ꯔꯦ, ꯁꯥꯔ꯫ ꯗꯦꯂꯤꯚꯔ ꯇꯧꯈ꯭ꯔꯦ꯫ ꯑꯣꯀꯦ, ꯌꯦꯡꯉꯁꯤ ꯔꯦꯁꯄꯣꯟꯁ ꯀꯔꯤ ꯂꯥꯛꯑꯦ ꯍꯥꯏꯕꯗꯨ꯫ ꯇꯉꯥꯏ ꯐꯗ꯭ꯔꯕꯗꯤ ꯃꯈꯣꯏ ꯂꯧꯈꯠꯄ ꯇꯥꯔꯦ꯫ ꯃꯈꯣꯏꯅ ꯍꯧꯖꯤꯛ ꯐꯥꯎꯕ ꯐꯣꯟ ꯆꯠꯍꯟꯗꯕ ꯑꯃꯗꯤ ꯑꯩꯈꯣꯏꯅ ꯍꯥꯏꯔꯤꯕ ꯋꯥꯐꯝꯗꯨ ꯇꯥꯔꯒ ꯔꯦꯁꯄꯣꯟꯁ ꯂꯥꯛꯇ꯭ꯔꯕꯗꯤ ꯌꯦꯡꯕ ꯇꯥꯔꯦ꯫ ꯐꯣꯟ ꯂꯥꯛꯏꯅ꯫ ꯁꯥꯔ, ꯑꯝꯇ ꯄꯥꯏꯈꯠꯆꯒꯦ꯫ ꯍꯜꯂꯣ, ꯄꯨꯂꯤꯁ ꯁ꯭ꯇꯦꯁꯟꯅꯤ꯫ ꯀꯅꯥꯅꯣ ꯐꯣꯟ ꯇꯧꯕꯤꯔꯤꯁꯦ? ꯁꯥꯔ, ꯑꯩꯒꯤ ꯃꯤꯡ ꯃꯥꯏꯛ ꯀꯧꯖꯩ, ꯁꯥꯔ꯫ ꯑꯩꯅ ꯂꯩꯖꯔꯤꯕ ꯃꯐꯝꯁꯦ, ꯁꯥꯔ, ꯂꯣꯀꯦꯁꯟꯁꯤ ꯈꯪꯕ ꯉꯝꯕꯤꯔꯗꯤ, ꯁꯥꯔ, ꯃꯐꯝ ꯑꯁꯤꯗ ꯈꯔ ꯊꯨꯅ ꯂꯥꯛꯄꯤꯗꯨꯅ, ꯁꯥꯔ, ꯁꯥꯔꯅ ꯆꯤꯡꯅꯔꯤꯕ ꯑꯦꯛꯁꯤꯗꯦꯟ ꯑꯗꯨꯒꯤ ꯃꯇꯥꯡꯗ ꯑꯩꯈꯣꯏ, ꯁꯥꯔ꯫ ꯑꯣ, ꯑꯗꯨꯗꯤ ꯅꯈꯣꯏ ꯑꯦꯛꯁꯤꯗꯦꯟꯗꯨ ꯅꯈꯣꯏ ꯊꯦꯡꯅꯩ ꯑꯁꯤꯔꯥ? ꯁꯥꯔ, ꯊꯦꯡꯅꯕꯗ ꯅꯠꯇꯦ, ꯁꯥꯔ꯫ ꯂꯨꯄꯥ ꯂꯥꯈ 50ꯗꯨꯁꯨ, ꯁꯥꯔ꯫ ꯑꯗꯨꯒ, ꯁꯥꯔ, ꯑꯩꯗꯤ ꯂꯧꯗꯦ꯫ ꯑꯩꯗꯤ ꯂꯧꯗꯦ, ꯁꯥꯔ꯫ ꯑꯗꯨꯒ ꯃꯐꯝ ꯑꯁꯤꯗ ꯑꯩꯒꯤ ꯏꯃꯥꯟꯅꯕ ꯔꯣꯁꯦꯁ, ꯁꯥꯔ, ꯊꯤꯀꯥꯗꯥꯔꯅꯦ, ꯁꯥꯔ꯫ ꯑꯗꯨꯒ ꯑꯦꯛꯁ MLA ꯄ꯭ꯔꯤꯌꯣꯕ꯭ꯔꯇꯒꯤ ꯃꯤꯅꯦ, ꯁꯥꯔ꯫ ꯃꯍꯥꯛꯀꯤ ꯃꯐꯝꯗ ꯚꯣꯠꯀꯤ ꯄꯥꯔꯇꯤ ꯑꯃ ꯌꯥꯎꯔꯨ ꯍꯜꯂꯛꯄꯗ ꯂꯝꯕꯤꯗ ꯑꯩꯈꯣꯏꯅ ꯄꯣꯊꯥꯗꯨꯅ ꯂꯩꯔꯤꯉꯩꯗ ꯒꯥꯔꯤ ꯑꯦꯛꯁꯤꯗꯦꯟ ꯇꯧꯈꯤꯕꯅꯦ, ꯁꯥꯔ꯫ ꯑꯗꯨꯗꯒꯤ ꯅꯍꯥ ꯑꯗꯨꯗꯒꯤ ꯕꯦꯒ ꯑꯃ ꯄꯣꯔꯝꯕꯗꯨ ꯌꯦꯡꯂꯨꯕꯗ ꯂꯨꯄꯥ ꯂꯥꯈ 50 ꯌꯥꯎꯔꯝꯕꯅꯦ, ꯁꯥꯔ꯫ ꯑꯗꯨꯗꯒꯤ ꯅꯨꯄꯥꯗꯣ ꯃꯤꯀꯞ ꯊꯣꯛꯂꯛꯈꯤ꯫ ꯃꯗꯨꯗ ꯑꯩꯒꯤ ꯏꯃꯥꯟꯅꯕ ꯔꯣꯖꯦꯁꯅ ꯃꯥꯒꯤ ꯂꯥꯏꯁꯦꯟꯁꯀꯅ ꯅꯣꯡꯃꯩ ꯃꯔꯨ ꯃꯔꯤ ꯀꯥꯞꯂꯒ ꯃꯐꯝ ꯑꯗꯨꯗꯒꯤ ꯂꯥꯛꯇꯨꯅ ꯑꯩꯈꯣꯏ ꯃꯐꯝ ꯑꯁꯤꯗ ꯍꯧꯖꯤꯛꯁꯨ ꯂꯣꯠꯇꯨꯅ ꯂꯩꯔꯤꯕꯅꯤ, ꯁꯥꯔ꯫ ꯑꯩꯗꯤ ꯇꯧꯒꯨꯝꯁꯦ, ꯇꯧꯒꯨꯝꯁꯦ ꯌꯥꯝꯅ ꯍꯥꯏꯕꯅꯦ, ꯁꯥꯔ꯫ ꯁꯥꯔ, ꯑꯩꯗꯤ ꯀꯔꯤꯃꯠꯇ ꯌꯥꯎꯖꯗꯦ, ꯁꯥꯔ꯫ ꯀꯔꯤꯝꯇ ꯋꯥꯕꯤꯔꯨꯅꯨ꯫ ꯑꯗꯣꯝꯒꯤ ꯃꯐꯝ ꯑꯗꯨꯗ ꯑꯩꯈꯣꯏ ꯊꯨꯅ ꯂꯥꯛꯀꯦ꯫ ꯑꯗꯣꯝ ꯈꯔ ꯈꯔ ꯅꯤꯡꯊꯤꯖꯅ ꯁꯦꯟꯅꯗꯨꯅ ꯂꯩꯕꯤꯔꯝꯃꯨ꯫ ꯐꯣꯟ ꯇꯧꯔꯛꯄ ꯅꯨꯡꯉꯥꯏꯇ꯭ꯔꯒꯁꯨ ꯃꯦꯁꯦꯖ ꯊꯥꯕꯤꯔꯛꯎ꯫ ꯑꯩꯈꯣꯏ ꯄꯥꯎ ꯁꯣꯏꯗꯅ ꯂꯧꯖꯔꯛꯀꯦ꯫ ꯐꯅꯤ ꯁꯥꯔ꯫ ꯁꯥꯔ, ꯑꯩ ꯊꯝꯖꯔꯒꯦ ꯁꯥꯔ꯫ ꯈꯤꯇꯪ ꯊꯨꯅ ꯂꯥꯛꯄꯤꯌꯨ ꯁꯥꯔ꯫ ꯀꯔꯤꯅꯣ ꯁꯟꯇꯣꯁ, ꯍꯥꯏꯔꯤꯕ ꯋꯥꯐꯝꯁꯦ? ꯁꯥꯔ, ꯀꯦꯁ ꯁꯣꯜꯕ ꯇꯧꯔꯦ ꯁꯥꯔ꯫ ꯀꯔꯤ? ꯀꯦꯁ ꯁꯣꯜꯕ ꯇꯧꯔꯦ ꯍꯥꯏꯕ? ꯁꯥꯔ, ꯍꯧꯖꯤꯛ ꯍꯧꯖꯤꯛ ꯐꯣꯟ ꯇꯧꯔꯛꯂꯤꯕ ꯅꯨꯄꯥꯁꯦ ꯔꯣꯖꯦꯁ ꯍꯥꯏꯔꯤꯕ ꯅꯨꯄꯥꯗꯨꯒ ꯂꯩꯃꯤꯟꯅꯩ ꯍꯥꯏꯕꯁꯤꯅꯤ ꯁꯥꯔ꯫ ꯀꯔꯤ? ꯔꯣꯖꯦꯁꯀ ꯂꯩꯃꯤꯟꯅꯩ ꯍꯥꯏꯕ? ꯑꯗꯨꯗꯤ ꯊꯧꯗꯣꯛ ꯑꯁꯤ? ꯃꯥꯅꯤ ꯁꯥꯔ, ꯃꯈꯣꯏ ꯄꯨꯟꯅ ꯃꯐꯝ ꯑꯗꯨꯗ ꯂꯩꯔꯤ꯫ ꯄꯩꯁꯥꯁꯨ ꯃꯈꯣꯏ ꯁꯤꯖꯤꯟꯅꯗ꯭ꯔꯤ ꯃꯥꯜꯂꯤ꯫ ꯃꯥꯗꯤ ꯄꯩꯁꯥ ꯂꯧꯗꯦ ꯍꯥꯏꯕ ꯋꯥꯐꯝꯁꯦ ꯍꯥꯏꯔꯤ꯫ ꯐꯣꯟ ꯇꯧꯔꯛꯂꯤꯕꯁꯤꯅ ꯍꯥꯏꯔꯤꯕꯁꯤꯗꯤ ꯃꯈꯣꯏ ꯑꯦꯛꯁ MLA ꯄ꯭ꯔꯤꯌꯣꯕ꯭ꯔꯇꯒꯤ ꯃꯅꯥꯛꯇ ꯆꯠꯂꯨꯕꯅꯤ꯫ ꯌꯨ ꯊꯛꯂꯨꯔꯒ ꯄꯥꯔꯇꯤ ꯑꯃ ꯌꯥꯎꯔꯨꯔꯒ ꯍꯜꯂꯛꯄꯅ ꯃꯔꯝ ꯑꯣꯏꯔꯒ ꯉꯥꯏꯍꯥꯛ ꯄꯣꯊꯥꯗꯨꯅ ꯂꯩꯔꯤꯉꯩꯗ ꯃꯈꯣꯏꯒꯤ ꯃꯃꯥꯡꯗ ꯑꯦꯛꯁꯤꯗꯦꯟ ꯊꯣꯛꯈꯤꯕꯅꯤ꯫ ꯑꯦꯛꯁꯤꯗꯦꯟ ꯊꯣꯛꯂꯤꯕ ꯅꯍꯥꯗꯨꯒꯤ ꯃꯅꯒꯟꯗ ꯕꯦꯒ ꯑꯆꯧꯕ ꯑꯃ ꯄꯨꯔꯝꯃꯤ꯫ ꯍꯥꯡꯗꯣꯛꯇꯨꯅ ꯌꯦꯡꯂꯨꯕꯗ ꯂꯨꯄꯥ ꯂꯥꯈ 50 ꯌꯥꯎꯔꯝꯕꯅꯤ꯫ ꯑꯗꯨꯒ ꯃꯐꯝ ꯑꯗꯨꯗ ꯅꯍꯥ ꯑꯗꯨ ꯍꯧꯒꯠꯂꯛꯈꯤ꯫ ꯃꯍꯥꯛꯀꯤ ꯄꯩꯁꯥꯅꯤ ꯍꯥꯏꯅ ꯍꯥꯏꯔꯛꯄꯗ ꯆꯪꯁꯤꯟꯗꯨꯅ ꯔꯣꯖꯦꯁꯅ ꯃꯍꯥꯛꯀꯤ ꯂꯥꯏꯁꯦꯟꯁ ꯒꯟꯅ, ꯁꯥꯔ꯫ ꯌꯥꯔꯦ, ꯋꯥꯔꯤ ꯃꯈꯥ ꯈꯪꯉꯤ꯫ ꯀꯦꯁ ꯁꯣꯜꯕ꯫ ꯑꯊꯨꯕ ꯃꯇꯝꯗ ꯑꯩꯈꯣꯏ ꯃꯐꯝꯗꯨ ꯆꯠꯅꯕ ꯇꯧꯁꯤ꯫ ꯅꯪ ꯂꯣꯀꯦꯁꯟ ꯈꯪꯒꯗ꯭ꯔꯥ? ꯁꯥꯔ, ꯑꯩ ꯌꯥꯝ ꯊꯨꯅ ꯈꯪꯅꯕ ꯍꯣꯠꯅꯖꯔꯤ꯫ ꯐꯔꯦ, ꯆꯠꯅꯕ ꯇꯧꯁꯤ꯫ ꯒꯥꯡꯃꯩ! ꯁꯥꯔ꯫ ꯅꯪꯒꯤ ꯅꯃꯥꯟꯅꯕꯤ ꯁꯤꯝꯔꯨꯏ, ꯃꯍꯥꯛꯀꯤ ꯄꯨꯟꯁꯤꯕꯨ ꯁꯥꯟꯅꯕꯤꯈꯤꯕ, ꯑꯗꯨꯒ ꯃꯍꯥꯛꯄꯨ ꯅꯝꯊꯥꯛ ꯇꯧꯔꯝꯕ ꯊꯤꯀꯥꯗꯥꯔ ꯔꯣꯖꯦꯁ, ꯃꯍꯥꯛ ꯃꯐꯝ ꯈꯪꯂꯦ꯫ ꯑꯗꯨꯅ ꯃꯍꯥꯛꯄꯨ ꯂꯧꯈꯠꯂꯒ ꯅꯪꯒꯤ ꯅꯃꯥꯟꯅꯕꯤꯒꯤ ꯂꯃꯟ ꯁꯤꯡꯅꯕꯒꯤ ꯃꯇꯝ ꯑꯗꯨ ꯌꯧꯔꯦ꯫ ꯆꯠꯅꯕ ꯇꯧꯁꯤ꯫ ꯁꯥꯔ, ꯑꯩ ꯁꯦꯝ ꯁꯥꯗꯨꯅ ꯂꯩꯔꯦ, ꯁꯥꯔ꯫ ꯊꯧꯔꯣ ꯒꯥꯔꯤ꯫ ꯆꯠꯅꯕ ꯇꯧꯁꯤ꯫ ꯌꯦꯁ, ꯁꯥꯔ꯫ ꯍꯧꯖꯤꯛꯇꯤ ꯁꯣꯏꯗꯅ ꯃꯐꯝ ꯑꯁꯤꯗ ꯂꯥꯛꯑꯅꯤ꯫ ꯃꯥꯕꯨ ꯇꯨꯝꯂꯤꯕ꯭ꯔꯥ ꯅꯠꯇ꯭ꯔꯒ ꯑꯩꯒꯤ ꯋꯥꯐꯝꯁꯤꯕꯨ ꯇꯥꯈ꯭ꯔꯕ ꯖꯥꯠꯂꯥ? ꯑꯩ ꯅꯪꯅ ꯄꯨꯂꯤꯁꯇ ꯋꯥꯔꯤ ꯁꯥꯕꯗꯨ ꯇꯥꯗꯦ꯫ ꯃꯔꯨꯞꯅ ꯃꯔꯨꯞ ꯍꯥꯠꯄ, ꯑꯗꯨꯛ ꯌꯥꯝꯅ ꯅꯔꯧ ꯂꯩꯕ, ꯅꯪ ꯅꯁꯥ ꯈꯛꯇꯪ ꯍꯤꯡꯍꯧꯔꯒ ꯑꯩꯒꯤꯗꯤ ꯀꯔꯤꯝꯇ ꯈꯜꯂꯔꯣꯏ ꯍꯥꯏꯕ ꯅꯠꯇ꯭ꯔꯣ? ꯁꯤ ꯀꯔꯤꯅꯣ? ꯔꯣꯖꯦꯁ, ꯀꯔꯤꯅꯣ ꯅꯣꯡꯃꯩꯗꯨ ꯅꯪꯅ ꯑꯩꯉꯣꯟꯗ? ꯃꯔꯨꯞꯅ ꯃꯔꯨꯞ ꯍꯥꯠꯄ, ꯃꯔꯨꯞꯅ ꯃꯔꯨꯞꯀꯤꯗꯃꯛ ꯀꯔꯤꯝꯇ ꯈꯟꯗꯕ ꯍꯥꯏꯁꯤꯗꯤ ꯌꯥꯝꯅ ꯃꯤꯆꯦꯟ, ꯃꯤꯀꯤꯊꯤ, ꯃꯤꯇꯝꯕꯥꯜꯅ ꯇꯧꯒꯗꯕ ꯊꯕꯛ꯫ ꯂꯥꯟꯗ ꯍꯥꯏꯔꯒꯅ ꯂꯥꯟꯃꯤꯗ ꯗꯤꯁꯥꯁꯇꯔ, ꯃꯤꯆꯦꯟ꯫ ꯅꯪ ꯄꯨꯂꯤꯁꯇ ꯄꯥꯎ ꯄꯤꯔꯕꯅꯤꯅ ꯄꯨꯂꯤꯁ ꯁꯣꯏꯗꯅ ꯂꯥꯛꯑꯅꯤ꯫ ꯅꯪꯕꯨ ꯃꯐꯝ ꯑꯁꯤꯗ ꯍꯥꯠꯂꯝꯂꯒ ꯑꯩꯅ ꯄꯩꯁꯥꯁꯤꯡ ꯑꯁꯤ ꯄꯨꯔꯒ ꯆꯠꯄ ꯇꯥꯕꯅꯤ꯫ ꯅꯠꯇꯦ ꯏꯇꯥꯎ, ꯅꯠꯇꯦ ꯏꯇꯥꯎ, ꯅꯣꯡꯃꯩꯗꯨ ꯀꯥꯞꯄꯛꯀꯅꯨ ꯏꯇꯥꯎ꯫ ꯅꯣꯡꯃꯩꯅ ꯀꯥꯞꯇ꯭ꯔꯒꯅ ꯍꯥꯏꯗꯅ ꯄꯨꯂꯤꯁꯇ ꯄꯥꯎ ꯄꯤꯕ꯫ ꯅꯪ ꯅꯔꯤꯟ ꯌꯥꯎꯗꯕ ꯄꯨꯂꯤꯁꯇ ꯄꯥꯎ ꯄꯤꯔꯒ ꯑꯩꯕꯨ ꯐꯥꯍꯟꯅꯅꯕ ꯍꯣꯠꯅꯕ꯫ ꯅꯪꯅ ꯑꯩꯒ ꯇꯤꯟꯅꯕꯒꯤ ꯀꯔꯤ ꯀꯥꯟꯅꯔꯨꯅꯤ? ꯅꯪꯒꯨꯝꯕ ꯂꯩꯗꯧ ꯁꯔꯨꯛ ꯅꯪ ꯁꯤꯗꯤ ꯑꯩꯅ ꯁꯦꯠꯂꯒ꯫ ꯍꯧꯔꯣ! ꯍꯧꯔꯣ! ꯅꯀꯣꯛ ꯑꯗꯨꯗ, ꯅꯀꯣꯛ ꯑꯗꯨꯗ ꯅꯣꯡꯃꯩꯅ ꯀꯥꯞꯂꯒ ꯍꯥꯠꯂꯕꯁꯨ ꯑꯩꯅ ꯄꯦꯜꯂꯣꯏ꯫ ꯑꯗꯨꯛ ꯌꯥꯝꯅ, ꯑꯗꯨꯛ ꯌꯥꯝꯅ ꯐꯠꯇꯕ ꯃꯤꯊꯤ ꯃꯤꯇꯝꯕ꯫ ꯀꯔꯤ? ꯄꯨꯂꯤꯁ? ꯅꯪꯅ ꯄꯨꯂꯤꯁ ꯀꯧꯕꯗꯒꯤ ꯄꯨꯂꯤꯁ ꯂꯥꯛꯈ꯭ꯔꯕ? ꯅꯪꯒꯤ ꯅꯀꯣꯛꯇ, ꯅꯪꯒꯤ ꯅꯀꯣꯛꯇ ꯅꯣꯡꯃꯩꯅ ꯅꯝꯃꯒ ꯅꯪꯕꯨ ꯃꯐꯝ ꯑꯁꯤꯗ꯫ ꯂꯥꯎ, ꯆꯪꯁꯤꯜꯂꯣ, ꯆꯪꯁꯤꯜꯂꯣ꯫ ꯍꯩ, ꯍꯩ, ꯔꯣꯖꯦꯁ, ꯅꯈꯨꯠꯇ ꯄꯥꯏꯔꯤꯕ ꯅꯣꯡꯃꯩꯗꯣ ꯃꯈꯥ ꯊꯝꯃꯣ꯫ ꯅꯈꯨꯠꯇ ꯄꯥꯏꯔꯤꯕ ꯅꯣꯡꯃꯩꯗꯣ ꯃꯈꯥ ꯊꯝꯃꯣ꯫ ꯑꯩꯅ ꯍꯥꯏꯔꯤꯕꯁꯤ ꯇꯥꯗꯦ? ꯑꯗꯨ ꯅꯠꯇ꯭ꯔꯕꯗꯤ ꯅꯊ꯭ꯋꯥꯏ ꯃꯥꯡꯒꯅꯤ꯫ ꯏꯟꯁꯄꯦꯛꯇꯔ, ꯑꯩ ꯃꯐꯝ ꯑꯁꯤꯗꯒꯤ ꯑꯩ ꯆꯠꯈꯤꯕ ꯄꯥꯝꯃꯤ꯫ ꯑꯩꯅ ꯃꯐꯝ ꯑꯁꯤꯗꯒꯤ ꯆꯠꯈꯤꯕꯗ ꯑꯩꯅ ꯐꯥꯔꯤꯕ ꯑꯩꯒꯤ ꯃꯤꯆꯦꯟ, ꯅꯈꯣꯏꯗ ꯄꯥꯎ ꯄꯤꯔꯤꯕ ꯑꯩꯒꯤ ꯏꯃꯥꯟꯅꯕ ꯃꯥꯏꯛ, ꯃꯥꯒꯤ ꯄꯨꯟꯁꯤ ꯇꯦꯛꯇ ꯀꯥꯏꯗ ꯄꯥꯝꯃꯗꯤ ꯑꯩꯒꯤ ꯂꯝꯕꯤ ꯄꯤꯌꯨ, ꯑꯩꯒꯤ ꯂꯝꯕꯤ ꯄꯤꯌꯨ, ꯅꯠꯇ꯭ꯔꯕꯗꯤ ꯑꯐꯕ ꯑꯣꯏꯔꯣꯏ꯫ ꯍꯣꯏ, ꯊꯥꯗꯣꯛ, ꯀꯔꯤꯁꯨ ꯀꯥꯟꯅꯔꯣꯏꯗꯕ ꯋꯥꯅꯤ꯫ ꯊꯥꯗꯣꯛ꯫ ꯅꯪꯅ ꯅꯣꯡꯃꯩꯅ ꯀꯥꯞꯂꯕꯁꯨ ꯅꯪ ꯑꯐꯕ ꯑꯣꯏꯒꯅꯤ ꯈꯟꯕ꯭ꯔꯣ? ꯍꯥ? ꯅꯪ ꯑꯐꯕ ꯑꯣꯏꯒꯅꯤ ꯈꯟꯕ꯭ꯔꯣ? ꯏꯟꯁꯄꯦꯛꯇꯔ, ꯑꯩ ꯑꯐꯕ ꯑꯣꯏꯒꯦꯔꯥ, ꯑꯐꯕ ꯑꯣꯏꯔꯣꯏꯔꯥ, ꯑꯩ ꯃꯐꯝ ꯑꯁꯤꯗꯒꯤ ꯄꯩꯁꯥ ꯈꯥꯎ ꯑꯁꯤ ꯄꯨꯗꯨꯅ ꯑꯩ ꯁꯅꯥ ꯂꯩꯄꯥꯛ ꯑꯁꯤ ꯊꯥꯗꯣꯛꯇꯨꯅ ꯃꯄꯥꯟ ꯂꯝꯗ ꯆꯠꯀꯅꯤ꯫ ꯃꯐꯝ ꯑꯁꯤꯗ ꯑꯩ ꯑꯃꯨꯛ ꯍꯟꯅ ꯂꯥꯛꯑꯣꯏ꯫ ꯑꯗꯨꯒ ꯑꯩꯉꯣꯟꯗ ꯅꯈꯣꯏ ꯁꯨꯝ ꯆꯪꯁꯤꯜꯂꯛꯄ ꯇꯥꯔꯕꯗꯤ ꯅꯈꯣꯏ ꯃꯥꯏꯛꯀꯤ ꯑꯁꯤꯕ ꯍꯛꯆꯥꯡ ꯑꯁꯦ, ꯃꯥꯏꯛꯀꯤ ꯑꯁꯤꯕ ꯍꯛꯆꯥꯡ ꯑꯁꯦ ꯃꯁꯤ ꯅꯠꯇꯅ ꯀꯔꯤꯁꯨ ꯐꯪꯉꯣꯏ꯫ ꯑꯩ ꯇꯥꯅꯤꯡꯗꯦ꯫ ꯅꯪꯒꯤ ꯅꯃꯥꯟꯅꯕꯗꯨꯗꯤ ꯃꯤ ꯍꯥꯠꯄꯗ ꯌꯥꯎꯕ ꯅꯃꯥꯟꯅꯕꯅꯤ꯫ ꯃꯥ ꯁꯤꯕ ꯑꯃꯁꯨꯡ ꯆꯪꯕꯗ ꯑꯩꯈꯣꯏꯗ ꯀꯔꯤꯁꯨ ꯀꯥꯟꯅꯕ ꯂꯩꯇꯦ꯫ ꯅꯪꯅ ꯍꯥꯠꯀꯦ ꯍꯥꯏꯕꯁꯨ ꯍꯥꯠꯂꯨ ꯀꯩꯅꯣ꯫ ꯑꯩꯈꯣꯏꯗ ꯃꯗꯨꯒꯤ ꯃꯊꯧ ꯀꯔꯤꯃꯠꯇ ꯇꯥꯗꯦ꯫ ꯑꯗꯨꯒ ꯅꯪꯗꯤ ꯑꯩꯈꯣꯏꯒꯤ ꯈꯨꯠꯇꯒꯤ ꯅꯪꯕꯨ ꯀꯅꯥꯅ ꯀꯟꯒꯅꯤ ꯍꯥꯏꯕꯗꯨꯗꯤ ꯅꯪ ꯈꯜꯂꯨꯗꯅ꯫ ꯀꯔꯤ? ꯁꯥꯔ, ꯑꯩ ꯄꯥꯎ ꯄꯤꯖꯕꯗꯨꯅꯤ, ꯁꯥꯔ꯫ ꯑꯩ ꯄꯩꯁꯥ ꯂꯧꯕꯁꯨ ꯌꯥꯎꯗꯦ, ꯁꯥꯔ꯫ ꯑꯩꯗꯤ ꯃꯤ ꯍꯥꯠꯄꯗꯨ ꯌꯥꯗꯕꯅꯤ, ꯁꯥꯔ꯫ ꯑꯩꯅ ꯄꯨꯂꯤꯁꯇ ꯄꯥꯎ ꯄꯤꯕꯒꯤ ꯑꯩꯕꯨ ꯍꯥꯠꯀꯦ ꯇꯧꯔꯤꯁꯤꯅꯦ, ꯁꯥꯔ꯫ ꯅꯪꯅ ꯄꯨꯝꯅꯃꯛ ꯁꯤ ꯊꯣꯛꯍꯜꯂꯤꯕ ꯅꯠꯇ꯭ꯔꯥ? ꯔꯣꯖꯦꯁ, ꯅꯪꯅ ꯑꯩꯕꯨ ꯅꯣꯡꯃꯩꯅ ꯀꯥꯞꯄꯗꯤ, ꯅꯪꯅ ꯑꯩꯕꯨ ꯍꯦꯛ ꯅꯣꯡꯃꯩꯅ ꯀꯥꯞꯄꯗ ꯅꯪꯉꯣꯟꯗ ꯃꯈꯣꯏꯅ ꯀꯥꯞꯄꯛꯀꯅꯤ꯫ ꯑꯩꯉꯣꯟꯗ ꯀꯥꯞꯀꯦ ꯀꯥꯞꯁꯅꯨ꯫ ꯅꯪꯇ ꯁꯤꯔꯒ ꯐꯒꯗꯕꯅꯤ꯫ ꯅꯪꯇ ꯁꯤꯔꯒ, ꯅꯪꯇ ꯅꯀꯣꯛ ꯑꯁꯤꯗ ꯑꯩꯅ ꯀꯥꯞꯂꯒ ꯐꯒꯗꯕꯅꯤ꯫ ꯒꯥꯡꯃꯩ, ꯔꯦꯗꯤ ꯂꯩꯌꯨ꯫ ꯐꯅꯤ, ꯁꯥꯔ꯫ ꯑꯩ, ꯊꯥꯗꯣꯛ! ꯅꯈꯨꯠꯇ ꯄꯥꯏꯔꯤꯕ ꯈꯨꯠꯂꯥꯏ ꯊꯥꯗꯣꯛ! ꯑꯗꯨ ꯅꯠꯇ꯭ꯔꯕꯗꯤ ꯅꯈꯣꯏ ꯑꯅꯤꯃꯛ ꯄꯨꯂꯞ ꯁꯤꯕ ꯇꯥꯔꯦ꯫ ꯏꯟꯁꯄꯦꯛꯇꯔ, ꯑꯩꯉꯣꯟꯗ ꯈꯨꯠ ꯊꯥꯔꯛꯀꯅꯨ꯫ ꯅꯠꯇ꯭ꯔꯕꯗꯤ ꯃꯥꯏꯛꯀꯤ ꯄꯨꯟꯁꯤ ꯂꯣꯏꯒꯅꯤ꯫ ꯒꯥꯡꯃꯩ! ꯁꯥꯔ, ꯐꯥꯌꯔ! ꯂꯦꯞꯈꯣ, ꯂꯦꯞꯈꯣ, ꯂꯦꯞꯈꯣ! ꯑꯃ ꯌꯦꯡꯉꯣ꯫ ꯁꯥꯔ, ꯁꯥꯔ, ꯑꯩ ꯀꯔꯤꯁꯨ ꯇꯧꯗꯦ, ꯁꯥꯔ꯫ ꯑꯩ ꯀꯔꯤꯁꯨ ꯇꯧꯗꯦ, ꯁꯥꯔ꯫ ꯅꯪꯁꯨ ꯑꯐꯕ ꯁꯪꯒ ꯇꯧꯏꯅꯦ꯫ ꯅꯪꯅ ꯐꯅꯌꯥꯝ ꯌꯥꯅꯤꯡꯗ꯭ꯔꯕꯁꯨ, ꯅꯪꯒꯤ ꯅꯃꯥꯟꯅꯕꯁꯤꯅ ꯃꯤ ꯍꯥꯠꯄꯗ ꯌꯥꯎꯏ꯫ ꯑꯗꯨꯒ ꯃꯥꯒꯤ ꯃꯇꯨꯡ ꯏꯜꯂꯒ ꯅꯪꯁꯨ ꯂꯣꯠꯄ ꯌꯥꯎꯔꯤꯕꯅꯤ꯫ ꯑꯗꯨꯕꯨ ꯑꯩꯈꯣꯏꯒ ꯆꯠꯇꯕꯗꯤ ꯌꯥꯔꯣꯏ꯫ ꯇꯉꯥꯏ ꯐꯗꯕꯁꯤꯡ ꯑꯗꯨꯗꯤ ꯅꯪꯅ ꯀꯣꯔꯠꯇ ꯅꯪꯅ ꯅꯁꯥ ꯀꯟꯖꯅꯅꯕꯒꯤꯗꯃꯛ ꯊꯦꯡꯅꯖꯒꯗꯕꯅꯤ꯫ ꯑꯗꯨꯒ ꯁꯟꯇꯣꯁ! ꯁꯥꯔ! ꯔꯥꯍꯨꯜ! ꯁꯥꯔ! ꯆꯪꯁꯤꯜꯂꯣ꯫ ꯄꯩꯁꯥ ꯕꯦꯒꯇꯣ ꯃꯅꯨꯡꯗ ꯂꯩꯕ꯭ꯔꯥ ꯌꯦꯡꯉꯨ꯫ ꯁꯥꯔ, ꯃꯅꯨꯡꯗ, ꯑꯁꯤꯒꯤ ꯎꯄꯨꯁꯤꯒꯤ ꯃꯅꯨꯡꯗ ꯂꯩꯕꯅꯤ, ꯁꯥꯔ꯫ ꯄꯩꯁꯥꯗꯤ ꯅꯈꯣꯏ ꯁꯤꯖꯤꯟꯅꯈ꯭ꯔꯕ꯭ꯔꯥ? ꯁꯥꯔ, ꯄꯩꯁꯥ ꯀꯔꯤꯃꯠꯇ ꯄꯥꯏꯗꯦ, ꯁꯥꯔ꯫ ꯑꯩꯗꯤ ꯇꯧꯒꯨꯝꯁꯦꯅ ꯌꯥꯝꯅ ꯍꯥꯏꯕꯅꯤ, ꯁꯥꯔ꯫ ꯑꯗꯨꯕꯨ ꯃꯥꯒꯤ ꯅꯣꯡꯃꯩꯗꯨꯅ ꯑꯩꯉꯣꯟꯗ ꯎꯠꯂꯒ, ꯑꯩꯁꯨ ꯃꯐꯝ ꯑꯗꯨꯗ ꯍꯥꯠꯇꯣꯛꯀꯦ ꯍꯥꯏꯗꯨꯅ ꯃꯍꯥꯛꯅ ꯇꯧꯏ, ꯁꯥꯔ꯫ ꯑꯩꯗꯤ ꯇꯁꯦꯡꯅꯃꯛ ꯅꯣꯡꯃꯩꯅ ꯀꯥꯞꯈꯤꯕꯗꯨ ꯌꯥꯝꯅ ꯅꯨꯡꯉꯥꯏꯇꯕꯅꯦ, ꯁꯥꯔ꯫ ꯑꯃ ꯑꯣꯏꯔꯦ, ꯑꯃ ꯑꯣꯏꯔꯦ꯫ ꯑꯆꯨꯝꯕ ꯍꯥꯏꯕꯁꯤꯗꯤ ꯃꯇꯝ ꯄꯨꯝꯅꯃꯛꯇ ꯃꯥꯏ ꯄꯥꯛꯏꯅꯦ꯫ ꯅꯈꯣꯏꯅ ꯇꯧꯔꯤ ꯊꯕꯛꯇꯨꯕꯨ ꯅꯈꯣꯏ ꯃꯥꯏ ꯄꯥꯛꯀꯅꯦꯅ ꯈꯟꯕ꯭ꯔꯣ? ꯅꯪꯅ ꯄꯨꯂꯤꯁꯇ ꯀꯣꯛ ꯉꯟꯇꯥ ꯂꯥꯛꯑꯒ ꯍꯥꯏꯗꯣꯛꯄ ꯌꯥꯗ꯭ꯔꯣ? ꯍꯥ? ꯁꯥꯔ, ꯑꯩꯗꯤ ꯃꯥꯒ ꯑꯗꯨꯝ ꯂꯩꯃꯤꯟꯅꯕꯅꯤꯅ, ꯄꯨꯂꯤꯁꯀꯤ ꯃꯅꯥꯛꯇ ꯑꯩꯅ ꯃꯇꯧ ꯀꯔꯝꯅ ꯂꯥꯛꯀꯅꯤ, ꯁꯥꯔ? ꯑꯩ ꯇꯁꯦꯡꯅ ꯄꯨꯂꯤꯁꯇ ꯑꯩ ꯍꯥꯏꯅꯤꯡꯒꯦ, ꯁꯥꯔ꯫ ꯑꯩ ꯃꯦꯁꯦꯖ ꯍꯦꯛ ꯐꯪꯕꯒ, ꯁꯥꯔ, ꯑꯩ ꯐꯣꯟ ꯇꯧꯖꯔꯛꯈꯤꯕꯗꯨꯅꯤ, ꯁꯥꯔ꯫ ꯐꯔꯦ, ꯐꯔꯦ꯫ ꯑꯃꯔꯣꯝꯗ ꯔꯣꯖꯦꯁꯀꯤ ꯄꯨꯟꯁꯤꯗꯤ ꯂꯣꯏꯔꯦꯗꯅ꯫ ꯑꯩꯈꯣꯏꯅ ꯍꯥꯏꯕꯗꯤ ꯏꯜꯂꯝꯂꯕꯗꯤ ꯀꯩꯁꯨꯝꯁꯪꯗ ꯍꯤꯡꯅ ꯍꯤꯡꯅ ꯂꯩꯕꯗꯤ ꯌꯥꯔꯝꯕꯅꯤ꯫ ꯑꯗꯨꯕꯨ ꯀꯔꯤꯗꯤ ꯎꯄꯥꯏ ꯂꯩ? ꯃꯈꯨꯠꯇ ꯄꯥꯏꯔꯤꯕ ꯅꯣꯡꯃꯩ ꯅꯪꯁꯨ ꯎꯔꯦꯗꯅ꯫ ꯅꯪꯕꯨ ꯍꯥꯠꯅꯅꯕꯒꯤꯗꯃꯛ ꯃꯍꯥꯛꯅ ꯇꯧꯔꯤꯕꯗꯨ꯫ ꯑꯩꯈꯣꯏꯅ ꯇꯧꯔꯤꯕꯁꯦ ꯅꯪꯒꯤ ꯄꯨꯟꯁꯤ ꯀꯟꯅꯅꯕ ꯍꯣꯠꯅꯕꯗ ꯃꯍꯥꯛꯀꯤ ꯄꯨꯟꯁꯤ ꯄꯤꯈꯝꯅꯕ ꯍꯥꯏꯕꯗꯨꯅꯤ꯫ ꯁꯥꯔ, ꯑꯩ ꯂꯣꯏꯅ ꯈꯪꯖꯩ, ꯁꯥꯔ꯫ ꯑꯩ ꯃꯁꯤꯒꯤꯗꯃꯛ ꯋꯤꯠꯅꯦꯁ ꯑꯣꯏꯔꯕꯁꯨ, ꯁꯥꯔ, ꯑꯩ ꯑꯣꯏꯖꯒꯅꯤ, ꯁꯥꯔ꯫ ꯑꯩ ꯁꯔꯀꯥꯔꯒꯤ ꯑꯩ ꯃꯥꯏꯀꯩꯗ ꯂꯩꯖꯒꯅꯤ, ꯁꯥꯔ꯫ ꯐꯔꯦ꯫ ꯑꯇꯩ ꯀꯔꯤ ꯀꯔꯤ ꯂꯩꯔꯤ? ꯃꯥꯒꯤ ꯈꯨꯠꯂꯥꯏꯁꯤꯡ, ꯃꯥꯒꯤ ꯅꯣꯡꯃꯩ ꯃꯔꯨ ꯑꯇꯩ ꯂꯩꯔꯤꯕ꯭ꯔꯥ? ꯁꯥꯔ, ꯂꯣꯏꯅ ꯈꯣꯝꯖꯤꯟꯖꯔꯦ, ꯁꯥꯔ꯫ ꯐꯔꯦ꯫ ꯆꯠꯅꯕ ꯇꯧꯁꯤ꯫ ꯌꯦꯁ, ꯁꯥꯔ꯫ ꯆꯠꯂꯣ, ꯆꯠꯂꯣ, ꯀꯥꯈꯠꯂꯣ, ꯀꯥꯈꯠꯂꯣ꯫ ꯅꯪꯁꯨ ꯁꯪꯒ ꯐꯕꯅꯤꯅ ꯃꯇꯝ ꯈꯔꯗꯤ ꯂꯩꯇꯥꯔꯦꯅꯦ꯫ ꯁꯥꯔ, ꯀꯔꯤꯁꯨ ꯀꯥꯏꯗꯦ, ꯁꯥꯔ꯫ ꯑꯩꯅ ꯂꯥꯜꯂꯨꯔꯕꯗꯤ ꯑꯩꯅ ꯆꯩꯔꯥꯛ ꯐꯪꯕ ꯇꯥꯕꯅꯤ, ꯁꯥꯔ꯫ ꯒꯥꯡꯃꯩ, ꯆꯠꯅꯕ ꯇꯧꯁꯤ꯫ ꯒꯥꯔꯤ ꯊꯧꯔꯣ꯫ ꯑꯗꯨꯒ ꯑꯁꯤꯕꯁꯤꯅ ꯄꯣꯁꯃꯣꯔꯇꯦꯝꯒꯤꯗꯃꯛ꯫ ꯐꯅꯤ, ꯁꯥꯔ꯫ ꯊꯧꯔꯣ, ꯊꯧꯔꯣ, ꯒꯥꯔꯤ ꯊꯧꯔꯣ꯫ ꯁꯤꯝꯔꯨꯏ꯫ ꯁꯤꯝꯔꯨꯏ꯫ ꯒꯥꯡꯃꯩ, ꯒꯥꯡꯃꯩ, ꯃꯥ ꯂꯩꯔꯕ꯭ꯔꯥ? ꯃꯥ ꯊꯦꯡꯅꯔꯕ꯭ꯔꯥ? ꯃꯥ ꯏꯝꯐꯥꯜ ꯃꯆꯥ ꯑꯣꯏꯔꯝꯕ꯭ꯔꯥ? ꯃꯥꯒꯤ ꯃꯔꯝꯗ ꯀꯔꯤ ꯈꯪꯉꯦ? ꯁꯤꯝꯔꯨꯏ꯫ ꯃꯥ ꯏꯝꯐꯥꯜꯗꯒꯤ ꯑꯣꯏꯔꯝꯃꯦ꯫ ꯃꯥꯒꯤ ꯂꯩꯐꯝ ꯂꯣꯏꯅ ꯈꯪꯉꯦ꯫ ꯒꯥꯡꯃꯩ, ꯅꯪꯗꯤ ꯑꯩꯒꯤ ꯏꯃꯥꯟꯅꯕ ꯑꯁꯦꯡꯕꯅꯤꯗꯅ꯫ ꯅꯪꯅ ꯂꯣꯏꯅ ꯑꯁꯦꯡꯕ ꯀꯩꯅꯣ ꯄꯨꯊꯣꯛꯀꯅꯤ ꯍꯥꯏꯅ ꯑꯩꯅ ꯈꯟꯕꯗꯨꯅꯤꯅꯦ꯫ ꯅꯪꯁꯦ ꯑꯩꯒꯤ ꯑꯁꯦꯡꯕ ꯏꯃꯥꯟꯅꯕꯅꯤꯀꯣ꯫ ꯑꯗꯨꯗꯤ ꯃꯥ ꯑꯩꯒꯤ ꯋꯥꯔꯤ ꯃꯉꯣꯟꯗ ꯁꯥꯔꯕ꯭ꯔꯥ? ꯀꯔꯤ ꯀꯔꯤ ꯍꯥꯏ ꯃꯥꯅ? ꯃꯥ ꯁꯣꯏꯗꯅ ꯇꯃꯦꯡꯂꯣꯡꯗ ꯂꯥꯛꯀꯅꯤ ꯍꯥꯏꯕ꯭ꯔꯥ? ꯁꯤꯝꯔꯣꯏ, ꯃꯥ ꯇꯃꯦꯡꯂꯣꯡꯗ ꯑꯃꯨꯛ ꯂꯥꯛꯂꯔꯣꯏꯗ꯫ ꯀꯔꯤꯅꯣ, ꯒꯥꯡꯃꯩ? ꯅꯪꯅꯗꯤ ꯃꯥ ꯐꯥꯔꯒ ꯄꯨꯔꯛꯀꯅꯤ ꯍꯥꯏꯗꯥꯏꯅꯦ? ꯅꯪ ꯂꯩꯔꯦ ꯍꯥꯏꯗꯥꯏꯅꯦ ꯅꯪꯕꯣ? ꯁꯤꯝꯔꯣꯏ, ꯃꯥꯗꯤ ꯑꯐꯕ ꯃꯤ ꯅꯠꯇꯦ꯫ ꯃꯥꯗꯤ ꯌꯥꯝꯅ ꯐꯠꯇꯕ ꯃꯤ ꯑꯣꯏꯕꯅꯤꯅꯦ꯫ ꯅꯪꯒ ꯃꯥꯒ ꯄꯨꯟꯁꯤ ꯆꯨꯞꯄꯒꯤ ꯊꯨꯡꯅꯕ ꯑꯣꯏꯔꯔꯣꯏꯍꯦ꯫ ꯅꯪꯅ ꯀꯔꯤꯒꯤ ꯃꯥꯕꯨ ꯊꯥꯖꯕ꯭ꯔꯥ? ꯃꯥꯗꯤ ꯅꯝꯊꯥꯛ ꯇꯧꯕꯅꯦ꯫ ꯃꯥꯒꯤ ꯃꯃꯤꯡꯗꯤꯀꯣ, ꯔꯣꯖꯦꯁ ꯀꯧꯕꯅꯦ꯫ ꯑꯗꯨꯒꯀꯣ, ꯃꯥꯗꯤ ꯅꯝꯊꯥꯛ ꯇꯧꯔꯒ ꯃꯤꯕꯨ ꯍꯥꯠꯂꯒ ꯃꯤꯒꯤ ꯂꯨꯄꯥ ꯂꯥꯈ 50 ꯄꯨꯔꯒ ꯆꯦꯟꯕꯅꯤꯀꯣ꯫ ꯑꯗꯨꯕꯨ ꯃꯥꯅ ꯃꯤ ꯍꯥꯠꯀꯦ ꯍꯥꯏꯅ ꯑꯃꯨꯛꯁꯨ ꯇꯧꯕꯅꯦ꯫ ꯑꯗꯨꯕꯨ ꯃꯥꯅ ꯃꯈꯨꯠꯇꯒꯤ ꯅꯣꯡꯃꯩꯗꯨ ꯊꯝꯂꯕꯗꯤꯀꯣ, ꯃꯥꯕꯨ ꯍꯤꯡꯂꯝꯕꯁꯨ ꯌꯥꯕꯅꯦ꯫ ꯑꯗꯨꯕꯨ ꯁꯤꯝꯔꯣꯏ, ꯃꯥꯅ ꯍꯤꯡꯂꯝꯂꯕꯁꯨ ꯃꯥꯗꯤ ꯀꯩꯁꯨꯝꯁꯪꯗ ꯂꯩꯒꯅꯤꯌꯦ꯫ ꯃꯥꯅ ꯃꯤ ꯍꯥꯠꯄꯅꯦ꯫ ꯃꯤ ꯍꯥꯠꯄꯅꯤꯅ ꯃꯥ ꯀꯩꯁꯨꯝꯁꯪꯗ ꯂꯩꯔꯗꯤ ꯅꯪꯒ ꯀꯔꯝꯅ ꯊꯨꯡꯅꯒꯅꯤ? ꯃꯗꯨꯒꯤꯗꯃꯛꯇ ꯅꯪꯅ ꯀꯔꯤꯁꯨ ꯋꯥꯔꯨꯅꯨꯗ꯫ ꯁꯤꯝꯔꯣꯏ, ꯅꯪꯒꯤ ꯈꯟꯕꯗ ꯅꯨꯡꯉꯥꯏꯇꯦ꯫ ꯑꯗꯨꯕꯨ ꯁꯤꯝꯔꯣꯏ, ꯃꯥꯗꯤ ꯐꯠꯇꯕ ꯃꯤꯅꯤꯀꯣ꯫ ꯅꯪ ꯃꯥꯒꯤꯗꯃꯛꯇ ꯀꯔꯤꯁꯨ ꯈꯜꯂꯨꯅꯨ꯫ ꯍꯟꯗꯛ ꯃꯄꯣꯛꯀꯤꯗꯤ ꯃꯥꯒꯤ ꯋꯥꯈꯜ ꯊꯥꯗꯣꯛꯈ꯭ꯔꯣ꯫ ꯅꯪ ꯑꯩꯕꯨ ꯋꯥꯔꯧꯒꯅꯨꯀꯣ꯫ ꯑꯩꯒꯤ ꯃꯈꯨꯠꯁꯤꯅꯀꯣ, ꯃꯥꯅ ꯃꯤ ꯍꯥꯠꯄꯅꯤꯅ ꯑꯃꯨꯛꯁꯨ ꯃꯤ ꯍꯥꯠꯀꯦ ꯇꯧꯕꯒꯤ ꯑꯩꯅ ꯅꯣꯡꯃꯩꯅ ꯀꯥꯞꯄꯒ ꯍꯥꯠꯈ꯭ꯔꯕꯅꯤꯅꯦ, ꯁꯤꯝꯔꯣꯏ꯫ ꯒꯥꯡꯃꯩ, ꯅꯪꯗꯤ ꯃꯥꯕꯨ ꯄꯨꯔꯛꯀꯅꯤ ꯍꯥꯏꯔꯝꯃꯒ ꯅꯪꯅ ꯍꯥꯠꯂꯕ? ꯁꯤꯝꯔꯣꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯇꯌꯥꯔ, ꯇꯌꯥꯔ, ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯍꯧꯖꯤꯛ ꯑꯗꯣꯝꯅ ꯇꯥꯕꯤꯈ꯭ꯔꯦ ꯏꯟꯁꯄꯦꯛꯇꯔ ꯇꯌꯥꯏ, ꯇꯥꯡꯀꯛ ꯑꯁꯤꯒꯤ 335ꯁꯨꯕ ꯍꯟꯖꯤꯟꯕ ꯁꯔꯨꯛ꯫ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯁꯇ ꯁꯟꯗꯣꯛꯆꯔꯤꯕ ꯗꯥꯏꯃꯟ ꯔꯦꯗꯤꯑꯣꯒꯤ ꯊꯧꯔꯝꯅꯤ꯫ ꯍꯧꯖꯤꯛ ꯉꯥꯏꯍꯥꯛꯀꯤ ꯃꯇꯨꯡꯗ ꯑꯃꯨꯛ ꯃꯌꯥꯝ ꯄꯨꯟꯅ ꯇꯥꯃꯤꯟꯅꯁꯤ ꯃꯈꯜ ꯃꯊꯦꯜꯒꯤ ꯊꯧꯔꯝ꯫ ꯉꯁꯤꯒꯤ ꯃꯈꯜ ꯃꯊꯦꯜꯒꯤ ꯊꯧꯔꯝꯗ ꯃꯌꯥꯝꯅ ꯇꯥꯕ ꯐꯪꯕꯤꯒꯅꯤ ꯌꯨꯇ꯭ꯌꯨꯕ ꯂꯥꯏꯚ ꯁ꯭ꯇ꯭ꯔꯤꯃꯤꯡꯒꯤ ꯈꯨꯠꯊꯥꯡꯗ ꯇꯥꯕꯤꯔꯤꯕ ꯑꯃꯗꯤ ꯌꯦꯡꯕꯤꯔꯤꯕꯁꯤꯡꯅ SMS ꯀꯃꯦꯟꯠꯀꯤ ꯈꯨꯠꯊꯥꯡꯗ ꯈꯟꯕꯤꯔꯛꯄ ꯇꯥꯕꯤꯅꯤꯡꯕ ꯃꯅꯤꯄꯨꯔꯤ ꯐꯤꯂꯝ ꯏꯁꯩꯒꯤ ꯊꯧꯔꯝ꯫ ꯍꯧꯖꯤꯛ ꯃꯥꯡꯖꯧꯅꯅ ꯑꯇꯦꯟꯕ ꯕ꯭ꯔꯦꯛ ꯈꯔꯗꯪ ꯂꯧꯖꯒꯦ꯫ ꯕ꯭ꯔꯦꯛꯀꯤ ꯃꯇꯨꯡꯗ ꯑꯩꯈꯣꯏ ꯃꯌꯥꯝ ꯄꯨꯝꯅꯃꯛ SMS ꯀꯃꯦꯟꯠꯀꯤ ꯊꯧꯔꯝꯒ ꯂꯣꯏꯅꯅ ꯑꯩꯈꯣꯏ ꯃꯌꯥꯝ ꯄꯨꯝꯅꯃꯛ ꯎꯅꯁꯤ꯫ ꯃꯥꯏꯀꯩ ꯑꯁꯣꯝꯗ ꯂꯩꯕꯤꯔꯤꯕ ꯃꯤꯌꯥꯝ ꯄꯨꯝꯅꯃꯛꯀꯤ ꯃꯐꯝꯗ ꯋꯥꯡꯖꯤꯡ ꯇꯦꯟꯊꯥ ꯕ꯭ꯂꯣꯛ ꯀꯪꯒ꯭ꯔꯦꯁ ꯀꯃꯤꯇꯤꯒꯤ ꯃꯤꯌꯥꯝꯒꯤ ꯃꯤꯇꯤꯟ ꯑꯃꯒꯤ ꯄꯥꯎꯖꯦꯟꯖꯕ ꯂꯥꯛꯆꯔꯤ꯫ ꯂꯥꯛꯀꯗꯧꯔꯤꯕ 12ꯔꯛꯁꯨꯕ ꯃꯅꯤꯄꯨꯔ ꯕꯤꯙꯥꯟ ꯁꯚꯥ ꯃꯤꯈꯜꯗ 34 ꯋꯥꯡꯖꯤꯡ ꯇꯦꯟꯊꯥ ꯑꯦꯁꯦꯝꯕ꯭ꯂꯤ ꯀꯣꯟꯁꯇꯤꯇ꯭ꯋꯦꯟꯁꯤꯗ ꯏꯟꯗꯤꯌꯥꯟ ꯅꯦꯁꯅꯦꯜ ꯀꯪꯒ꯭ꯔꯦꯁꯀꯤ ꯃꯤꯔꯦꯞ ꯑꯣꯏꯅ ꯃꯅꯤꯄꯨꯔ ꯄ꯭ꯔꯣꯒ꯭ꯔꯦꯁꯤꯚ ꯁꯦꯀꯨꯂꯔ ꯑꯦꯂꯥꯌꯟꯁꯅ ꯄꯨꯊꯣꯛꯆꯔꯤꯕ ꯁ꯭ꯔꯤ ꯃꯣꯏꯔꯥꯡꯊꯦꯝ ꯍꯦꯃꯟꯇꯒꯤ ꯏꯂꯦꯛꯁꯟꯒ ꯃꯔꯤ ꯂꯩꯅꯅ ꯃꯤꯌꯥꯝꯒꯤ ꯃꯤꯇꯤꯟ ꯑꯃ ꯂꯥꯛꯂꯤꯕ ꯐꯦꯕ꯭ꯔꯨꯋꯥꯔꯤꯒꯤ ꯇꯥꯡ 19, ꯏꯪ 2022, ꯐꯥꯏꯔꯦꯟꯒꯤ 18ꯅꯤ ꯄꯥꯟꯕ ꯊꯥꯡꯖ ꯅꯨꯃꯤꯠꯀꯤ ꯅꯨꯡꯊꯤꯜ ꯄꯨꯡ 1 ꯇꯥꯕ ꯃꯇꯝꯗ ꯇꯦꯛꯆꯝ ꯍꯥꯏ ꯁ꯭ꯀꯨꯜ ꯒ꯭ꯔꯥꯎꯟꯗ ꯄꯥꯡꯊꯣꯛꯆꯒꯗꯧꯔꯤ꯫ ꯊꯧꯔꯝ ꯑꯁꯤꯗ ꯄ꯭ꯔꯁꯤꯗꯤꯌꯝ ꯃꯦꯝꯕꯔ ꯑꯣꯏꯕꯤꯒꯗꯧꯔꯤꯕ ꯏꯀꯥꯏ ꯈꯨꯝꯅꯖꯔꯤꯕꯁꯤꯡ ꯑꯗꯨꯗꯤ doctor M Narsingh, national executive member CPI, KH ꯗꯦꯕ꯭ꯔꯇ ꯁꯤꯡ, VP and ꯁ꯭ꯄꯣꯛꯁꯄꯔꯁꯟ MPCC, Shri Khetrimayum Santa, secretary CPIM Manipur state committee, Shri ꯁꯔꯠ ꯁꯂꯥꯝ, ꯁꯦꯀ꯭ꯔꯦꯇꯔꯤꯌꯦꯠ ꯃꯦꯝꯕꯔ CPM, Shri ꯒ꯭ꯌꯥꯅꯦꯁꯣꯔ, ꯁꯦꯀ꯭ꯔꯦꯇꯔꯤ ꯃꯅꯤꯄꯨꯔ ꯁ꯭ꯇꯦꯠ ꯀꯃꯤꯇꯤ,